ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟꯠ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ, ꯏꯜ ꯇꯤꯚꯤꯒꯤ ꯅ꯭ꯌꯨꯁ 8 ꯑꯣ'ꯀ꯭ꯂꯣꯛ ꯃꯤꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯗꯨ ꯈꯪꯃꯤꯟꯅꯁꯤ꯫ ꯑꯍꯥꯟꯕ ꯂꯩꯔꯤꯕꯁꯤ ꯄꯣꯛꯅꯐꯝ, ꯄꯣꯛꯅꯐꯝꯗ ꯆꯤꯐ ꯁꯦꯀ꯭ꯔꯦꯇꯔꯤꯅ ꯒꯚꯔꯟꯃꯦꯟꯠ ꯗꯤꯄꯥꯔꯠꯃꯦꯟꯠꯁꯤꯡ ꯁ꯭ꯇ꯭ꯔꯤꯝꯂꯥꯏꯟ ꯇꯧꯅꯕ ꯃꯤꯐꯝ ꯄꯥꯡꯊꯣꯛꯈ꯭ꯔꯦ꯫ ꯃꯅꯤꯄꯨꯔꯒꯤ ꯒꯚꯔꯅꯔ ꯑꯅꯨꯁꯨꯏꯌꯥ ꯎꯏꯀꯦꯅ GOC 3 ꯀꯣꯔꯒ ꯃꯤꯐꯝ ꯄꯥꯡꯊꯣꯛꯈ꯭ꯔꯦ꯫ ꯂꯥꯟꯖꯦꯟꯅꯔꯤꯕꯁꯤꯡꯒꯤꯗꯃꯛꯇ ꯁꯦꯟꯇꯔꯅ ꯂꯨꯄꯥ ꯀꯣꯇꯤ 101ꯒꯤ ꯄꯦꯀꯦꯖ ꯄꯤꯕꯗ ꯌꯥꯔꯦ, ꯁꯦꯀ꯭ꯌꯨꯔꯤꯇꯤ ꯑꯦꯗꯚꯥꯏꯖꯔ꯫ MP ꯂꯩꯁꯦꯝꯕꯅ ꯑꯃꯤꯠ ꯁꯥꯍꯗꯁꯨ ꯍꯟꯗꯣꯛꯅꯕ ꯇꯛꯁꯤꯟꯈ꯭ꯔꯦ꯫ ꯃꯐꯝ ꯇꯔꯦꯠꯇ ꯑꯃꯨꯀꯣꯒ ꯈꯟꯅ ꯅꯩꯅꯈ꯭ꯔꯦ꯫ ꯖꯨꯟ 10ꯗ ꯏꯔꯝꯗꯝ ꯀꯟꯅꯅꯕ ꯈꯣꯜꯂꯥꯎ ꯂꯥꯎꯃꯤꯟꯅꯁꯤ, ꯌꯦꯜꯍꯧꯃꯤ ꯀꯟꯕ ꯂꯨꯞ꯫ KBꯒꯤ ꯌꯨꯝꯒꯤ ꯒꯦꯠꯇ ꯕꯣꯝ ꯄꯣꯈꯥꯏꯈ꯭ꯔꯦ꯫ ꯁꯛꯈꯪꯗꯕꯁꯤꯡꯅ ꯀꯥꯞꯄꯗ ꯑꯃ ꯁꯤꯔꯦ, ꯆꯥꯟꯗꯦꯜꯒꯤ ꯆꯦꯡ ꯊꯥꯈ꯭ꯔꯦ ꯍꯥꯏꯕꯁꯤꯅ ꯄꯣꯛꯅꯐꯝꯒꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯁꯅꯥ ꯂꯩꯕꯥꯛ꯫ ꯁꯅꯥ ꯂꯩꯕꯥꯛꯇ ꯃꯅꯤꯄꯨꯔ ꯀꯥꯏꯍꯜꯂꯣꯏ ꯍꯥꯏꯅ ꯅꯥꯒꯥ MLAꯁꯤꯡꯅ ꯑꯃꯤꯠ ꯁꯥꯍꯅ ꯈꯪꯍꯜꯂꯛꯈ꯭ꯔꯦ꯫ ꯅꯥꯒꯥ MLA Churachandpur ꯅꯠꯇꯕ ꯃꯐꯝ ꯑꯃꯠꯇꯗ ꯇꯣꯈꯥꯏꯕ ꯂꯩꯉꯥꯛ ꯇꯥꯟꯕ ꯌꯥꯔꯣꯏ꯫ ꯍꯧꯈꯤꯕ ꯄꯨꯡ 48ꯗ ꯄꯥꯝꯗꯕ ꯊꯧꯗꯣꯛ ꯑꯃꯠꯇ ꯊꯣꯛꯈꯤꯗꯦ꯫ ꯃꯅꯤꯄꯨꯔꯒꯤ ꯀ꯭ꯔꯣꯔ 101.75ꯒꯤ ꯔꯤꯂꯤꯐ ꯄꯦꯀꯦꯖ ꯄꯤꯕ ꯌꯥꯈ꯭ꯔꯦ, ꯀꯨꯜꯗꯤꯞ ꯁꯤꯡ꯫ ꯀꯝꯕꯥꯏꯟ ꯐꯣꯔꯁꯅ ꯀꯩꯊꯦꯜꯃꯥꯟꯕꯤ ꯑꯦꯔꯤꯌꯥꯗ ꯀꯣꯝꯕꯤꯡ ꯑꯣꯄꯔꯦꯁꯟ ꯆꯠꯊꯈ꯭ꯔꯦ꯫ ꯕꯖꯥꯔ ꯀꯝꯃꯨꯅꯤꯇꯤꯅ ꯋꯥꯀꯠ ꯃꯤꯐꯝ ꯐꯝꯈ꯭ꯔꯦ꯫ JAC ꯁꯦꯝꯈ꯭ꯔꯦ꯫ ꯇꯝꯄꯥꯛꯀꯤ ꯈꯨꯜꯁꯤꯡ ꯉꯥꯛꯅꯕ ꯚꯣꯂꯟꯇꯤꯌꯥꯔ ꯋꯥꯠꯄꯗ ꯇꯛꯗꯣꯅ ꯃꯇꯦꯡ ꯄꯥꯡꯅꯕ ꯁꯦꯝ ꯁꯥꯔꯤ, ꯖꯣꯏꯀꯤꯁꯟ꯫ UNO prime ꯃꯤꯅꯤꯁꯇꯔꯗ ꯃꯦꯃꯣꯔꯦꯟꯗꯝ ꯄꯤꯁꯤꯟꯅꯕ ꯋꯥꯔꯦꯞꯅꯈ꯭ꯔꯦ ꯍꯥꯏꯕꯁꯤꯅ ꯁꯅꯥ ꯂꯩꯕꯥꯛꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯇ ꯂꯨꯄꯥ ꯀ꯭ꯔꯣꯔ 101ꯒꯤ ꯔꯤꯂꯤꯐ ꯄꯦꯀꯦꯖ ꯌꯥꯔꯦ꯫ ꯑꯥꯔꯃꯤ, ꯑꯁꯥꯝ ꯔꯥꯏꯐꯜꯒꯤ ꯃꯀꯣꯛ ꯊꯣꯡꯕꯁꯤꯡꯅ ꯒꯕꯔꯅꯔꯒ ꯋꯥ ꯇꯥꯟꯅꯈ꯭ꯔꯦ꯫ ꯁꯕꯀ ꯁꯥꯊ, ꯁꯕꯀ ꯕꯤꯀꯥꯁ, ꯁꯕꯀ ꯁꯥꯊ, ꯁꯕꯀ ꯁꯔꯕꯅꯥꯁ ꯑꯣꯏꯔꯦ ꯀꯪꯒ꯭ꯔꯦꯁ꯫ ꯁꯁꯄꯦꯟꯁꯟ ꯑꯣꯐ ꯑꯣꯄꯔꯦꯁꯟ ꯂꯧꯊꯣꯛꯇ꯭ꯔꯤ ꯐꯥꯎ ꯏꯔꯥꯡ ꯅꯦꯝꯊꯍꯟꯕ ꯉꯝꯂꯣꯏ, JDU꯫ ꯀꯨꯀꯤꯒꯤ ꯌꯨꯝꯗ ꯊꯝꯂꯝꯕ ꯃꯤꯑꯣꯏ ꯑꯅꯤ ꯀꯟꯈ꯭ꯔꯦ꯫ ꯀꯥꯞꯁꯤꯜꯂꯛꯄꯗ ꯑꯃ ꯁꯤꯔꯦ, ꯑꯃꯅ ꯁꯣꯛꯈ꯭ꯔꯦ ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤꯅ ꯑꯩꯈꯣꯏ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯇ MSAꯅ ꯂꯨꯄꯥ ꯀ꯭ꯔꯣꯔ 101.75ꯒꯤ ꯑꯣꯏꯕ ꯔꯤꯂꯤꯐ ꯄꯦꯀꯦꯖ ꯄꯤꯔꯛꯂꯒꯅꯤ꯫ ꯃꯐꯝ ꯀꯌꯥꯗ ꯀꯣꯝꯕꯤꯡ ꯑꯣꯄꯔꯦꯁꯟ ꯆꯠꯊꯔꯤ꯫ ꯌꯥꯝꯂꯕ ꯈꯨꯠꯂꯥꯏꯁꯤꯡ ꯐꯥꯒꯠꯄ ꯉꯝꯂꯦ꯫ ꯀꯨꯀꯤ ꯃꯤꯂꯤꯇꯦꯟꯠꯁꯤꯡꯅ ꯅꯦꯁꯅꯦꯜ ꯍꯥꯏꯋꯦ ꯑꯅꯤꯗ ꯕꯪꯀꯔ ꯁꯥꯖꯤꯟꯗꯨꯅ ꯊꯝꯂꯤ꯫ ꯁꯦꯀ꯭ꯌꯨꯔꯤꯇꯤ ꯄꯥꯔꯁꯣꯅꯦꯜꯁꯤꯡꯅ ꯇꯨꯃꯤꯟꯅ ꯌꯦꯡꯗꯨꯅ ꯂꯩꯔꯤ꯫ ꯍꯩꯔꯣꯛꯇ ꯁꯛꯈꯪꯗꯕꯁꯤꯡꯅ ꯅꯣꯡꯃꯩ ꯀꯥꯞꯁꯤꯜꯂꯛꯄꯗ ꯑꯃ ꯁꯤꯔꯦ, ꯑꯃ ꯁꯣꯛꯂꯦ꯫ Joint Coordinating Committee for Peace ꯈ꯭ꯋꯥꯏꯔꯝꯕ ꯀꯩꯊꯦꯜ ꯁꯦꯝꯈ꯭ꯔꯦ, ꯋꯥꯔꯦꯞ ꯀꯌꯥ ꯂꯧꯈ꯭ꯔꯦ꯫ MLA KBꯒꯤ ꯊꯣꯡꯒꯥꯜꯗ ꯕꯣꯝ ꯄꯣꯈꯥꯏꯈ꯭ꯔꯦ ꯍꯥꯏꯕꯁꯤꯅ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤ ꯏꯔꯩꯕꯥꯛ꯫ ꯏꯔꯩꯕꯥꯛꯇ ꯍꯥꯎꯁꯀꯤ ꯑꯄꯨꯟꯕ ꯋꯥꯔꯦꯞ ꯂꯧꯗꯨꯅ ꯊꯕꯛ ꯄꯥꯏꯈꯠꯂꯨ, ꯗꯦꯜꯂꯤꯒꯤ ꯄꯨꯡꯂꯣꯟꯗ ꯖꯒꯣꯏ ꯁꯥꯕ ꯇꯣꯛꯄꯤꯔꯣ, ꯃꯍꯩꯔꯣꯏ ꯂꯨꯞꯁꯤꯡ꯫ ꯃꯤꯌꯥꯝꯅ ꯊꯥꯖꯕ ꯊꯝꯂꯝꯕꯒ ꯇꯧꯊꯣꯔꯛꯄ ꯊꯕꯛꯀ ꯌꯥꯝꯅ ꯈꯦꯠꯅꯔꯦ꯫ ꯀꯨꯀꯤ ꯈꯨꯠꯂꯥꯏ ꯄꯥꯏꯕꯁꯤꯡ ꯍꯤꯡꯁꯥ ꯆꯠꯊꯗꯅꯕ ꯍꯥꯏꯔꯝꯂꯕꯁꯨ ꯍꯟꯗ꯭ꯔꯤ꯫ ꯁꯕꯀ ꯁꯥꯊ, ꯁꯕꯀ ꯕꯤꯀꯥꯁ ꯍꯥꯏꯕꯗꯨ ꯁꯕꯀ ꯁꯔꯕꯅꯥꯁ ꯑꯣꯏꯔꯦ ꯀꯪꯒ꯭ꯔꯦꯁ꯫ ꯃꯅꯤꯄꯨꯔ ꯊꯨꯒꯥꯏꯕ ꯌꯥꯔꯣꯏ, ꯀꯨꯀꯤꯁꯤꯡꯅ ꯃꯈꯣꯏꯒꯤ ꯇꯦꯔꯤꯇꯣꯔꯤ ꯇꯥꯟꯕ ꯌꯥꯔꯣꯏ, ꯒꯕꯔꯅꯔ ꯎꯅꯗꯨꯅ ꯏꯪ ꯇꯞꯄ ꯄꯨꯔꯛꯅꯕ ꯈꯟꯅꯈ꯭ꯔꯦ ꯍꯥꯏꯕꯁꯤꯅ ꯑꯩꯈꯣꯏ ꯏꯔꯩꯕꯥꯛꯀꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯍꯨꯌꯦꯟ ꯂꯥꯟꯄꯥꯎ꯫ ꯍꯨꯌꯦꯟ ꯂꯥꯟꯄꯥꯎꯗ ꯅꯥꯒꯥ MLA 10ꯅ ꯑꯃꯤꯠ ꯁꯥꯍꯗ ꯍꯥꯏꯈꯤꯕ ꯋꯥꯐꯝ, ꯀꯨꯀꯤ ꯇꯥꯕ ꯑꯦꯔꯤꯌꯥꯗꯤ ꯆꯨꯔꯥꯆꯥꯟꯄꯨꯔ ꯈꯛꯇꯅꯤ, ꯇꯣꯉꯥꯟꯕ ꯑꯦꯗꯃꯤꯅꯤꯁꯇ꯭ꯔꯦꯁꯟ ꯇꯥꯜꯂꯤꯕ ꯀꯨꯀꯤꯁꯤꯡꯒꯤ ꯗꯤꯃꯥꯟ ꯐꯤꯕꯝ ꯑꯃꯠꯇꯗ ꯃꯅꯤꯄꯨꯔ ꯒꯚꯔꯟꯃꯦꯟꯠ ꯑꯃꯁꯨꯡ ꯁ꯭ꯇꯦꯛꯍꯣꯜꯗꯔꯁꯤꯡꯅ ꯇꯥꯟꯅꯗꯅ ꯄꯤꯊꯣꯛꯄ ꯌꯥꯔꯣꯏ꯫ ꯉꯁꯤ ꯅꯥꯒꯥ MLA 10ꯅ ꯗꯤꯃꯥꯄꯨꯔꯗ ꯄꯥꯎꯃꯤꯁꯤꯡ ꯎꯅꯒꯗꯧꯔꯤ꯫ ꯑꯃꯤꯠ ꯁꯥꯍꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯣꯏ ꯍꯥꯏꯕꯒꯤ ꯊꯥꯖꯕ ꯑꯃꯨꯛꯀꯁꯨ ꯄꯤꯔꯛꯈ꯭ꯔꯦ꯫ ꯀꯨꯀꯤ ꯃꯤꯂꯤꯇꯦꯟꯠꯁꯤꯡꯅ ꯃꯤꯑꯣꯏ ꯑꯅꯤ ꯐꯥꯔꯒ ꯃꯃꯤꯠ ꯑꯃꯁꯨꯡ ꯃꯈꯨꯠ ꯄꯨꯟꯁꯤꯜꯂꯒ ꯊꯝꯂꯨꯔꯦ꯫ ꯅꯨꯃꯤꯠ 12ꯒꯤ ꯃꯃꯥꯡꯗ ꯁꯨꯒꯅꯨ ꯑꯦꯔꯤꯌꯥꯗ ꯃꯥꯡꯈꯤꯕ ꯅꯍꯥ ꯑꯃ ꯃꯐꯝ ꯈꯪꯗ꯭ꯔꯦ꯫ ꯏꯔꯥꯡ ꯂꯣꯏꯁꯤꯟꯒꯦ ꯍꯥꯏꯔꯕꯗꯤ ꯃꯤꯌꯥꯝꯒꯤ ꯈꯜꯂꯒ ꯕꯤꯔꯦꯟ ꯐꯝ ꯊꯥꯗꯣꯛꯎ, ꯑꯅꯧꯕ ꯅ꯭ꯌꯨꯇ꯭ꯔꯦꯜ ꯂꯤꯗꯔ ꯑꯃ ꯈꯜꯂꯨ, JDU꯫ MLA KBꯒꯤ ꯊꯣꯡꯒꯥꯜꯗ ꯕꯣꯝ ꯄꯣꯈꯥꯏꯍꯜꯂꯝꯂꯦ ꯍꯥꯏꯕꯁꯤꯅ ꯋꯥꯌꯦꯜꯂꯝ ꯄꯥꯎꯒꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯅꯤ꯫ ꯁꯤꯗ ꯌꯥꯎꯔꯤꯕꯁꯤ, MHA approves rupees 101.75 crore relief package. Governor brief on security measures, relief works. Advocate sue MS Rajya Sabha MP in letter to Amit Shah. No peace unless SoO is abrogated. JDU. One killed, another hurt. Rapid Action Force accused of harassing civilians. Outlaw COCOMI Kim demands CS inspects ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤꯅ ꯑꯩꯈꯣꯏ ꯄꯤꯄꯜꯁ ꯀ꯭ꯔꯣꯅꯤꯀꯜ꯫ ꯄꯤꯄꯜꯁ ꯀ꯭ꯔꯣꯅꯤꯀꯜꯗ ꯌꯥꯎꯔꯤꯕꯁꯤ, "Solution should be for entire region, Naga MLAs to Shah, will help civil administration restore peace, army officers to governor. Jeevan Hospital providing free treatment. Centre okays rupees 101 crore package, Kuldeep. Declare COCOMI outlaw organization, Kim to Amit Shah. Amit Shah urged to get rid of narco terrorists. MLA Joykishan helps free treatment offer. MHRC seeks status report on NET shutdown. Student bodies demand special assembly session" ꯍꯥꯏꯕꯁꯤꯅ ꯑꯩꯈꯣꯏ ꯄꯤꯄꯜꯁ ꯀ꯭ꯔꯣꯅꯤꯀꯜꯒꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤꯅ ꯑꯩꯈꯣꯏ ꯏꯝꯐꯥꯜ ꯐ꯭ꯔꯤ ꯄ꯭ꯔꯦꯁ꯫ ꯏꯝꯐꯥꯜ ꯐ꯭ꯔꯤ ꯄ꯭ꯔꯦꯁ ꯌꯥꯎꯔꯤꯕꯁꯤ, "MHA approves rupees 101.75 crore relief package. No incidents of violence last 48 hours. Security advisor. Indian Army rescue two villages, search operation conducted. Bomb attack at MLA S KB's residence. Sandbag bunkers block NH2 despite Amit Shah's appeal. 300 more BSF personnel arrive. Officers brief governor on security situation" ꯍꯥꯏꯕꯁꯤꯅ ꯑꯩꯈꯣꯏ ꯏꯝꯐꯥꯜ ꯐ꯭ꯔꯤ ꯄ꯭ꯔꯦꯁꯀꯤ ꯃꯔꯨꯑꯣꯏꯕ ꯄꯥꯎ ꯑꯣꯏꯔꯦ꯫ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯑꯃꯗꯤ ꯑꯇꯩ ꯏꯁꯨꯁꯤꯡꯒꯤ ꯃꯇꯥꯡꯗ ꯅꯩꯅꯅꯕ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯛꯏꯕꯁꯤ ꯑꯩꯈꯣꯏ ꯃꯅꯤꯄꯨꯔꯒꯤ ꯁꯛꯅꯥꯏꯔꯕ ꯄꯣꯂꯤꯇꯤꯀꯦꯜ ꯑꯦꯅꯥꯂꯤꯁ ꯂꯥꯏꯍꯧꯇꯥꯕꯝ ꯁꯔꯠꯆꯟꯗ꯭ꯔꯅꯤ꯫ ꯑꯍꯥꯟꯕꯗ ꯑꯩꯒꯥ ꯁꯔꯠꯄꯨ ꯇꯔꯥꯝꯅ ꯑꯣꯛꯆꯔꯤ꯫ ꯊꯥꯒꯠꯆꯔꯤ꯫ ꯑꯩꯒꯥ, ꯉꯁꯤꯒꯤ ꯄꯥꯎꯆꯦꯁꯤꯡꯗ ꯌꯥꯎꯔꯤꯕꯁꯤ ꯑꯩꯈꯣꯏ ꯃꯔꯨꯑꯣꯏꯅ ꯍꯧꯖꯤꯛ ꯂꯩꯔꯤꯕ ꯁꯤꯆꯨꯋꯦꯁꯟꯁꯤꯒꯤ ꯃꯇꯥꯡꯗ ꯂꯥꯟꯖꯦꯟꯅꯔꯛꯄꯁꯤꯡꯒꯤꯗꯃꯛꯇ MHAꯅ 101.75 ꯑꯩꯈꯣꯏ ꯀ꯭ꯔꯣꯔ ꯔꯤꯂꯤꯐ ꯄꯦꯀꯦꯖ ꯑꯣꯏꯅ ꯄꯤꯔꯦ ꯍꯥꯏꯕ ꯋꯥꯐꯝꯁꯨ ꯌꯥꯎꯔꯤ꯫ ꯑꯗꯨꯒ ꯑꯩꯈꯣꯏ ꯅꯥꯒꯥ MLAꯅ ꯑꯩꯈꯣꯏ ꯑꯃꯤꯠ ꯁꯥꯍ ꯎꯅꯕꯒꯤ ꯋꯥꯐꯝꯁꯤꯡꯁꯨ ꯌꯥꯝ ꯆꯥꯎꯅ ꯌꯥꯎꯔꯦ꯫ ꯑꯍꯥꯟꯕꯗ ꯂꯥꯛꯆꯅꯤꯡꯉꯤꯁꯤ ꯑꯩꯈꯣꯏ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤ ꯀꯃꯥꯏꯅ ꯍꯧꯔꯛꯈꯤ, ꯀꯃꯥꯏꯅ ꯇꯧꯈꯤ, ꯁꯤ ꯑꯩꯈꯣꯏ ꯃꯌꯥꯝ ꯃꯃꯥꯡꯗꯁꯨ ꯌꯥꯝ ꯐꯖꯅ ꯈꯟꯅꯔꯒꯁꯨ ꯂꯥꯛꯈ꯭ꯔꯦ꯫ ꯍꯧꯖꯤꯛꯁꯤ ꯑꯆꯧꯕ ꯔꯣꯜ ꯑꯃ ꯂꯧꯒꯗꯧꯔꯤꯕꯁꯤ ꯅꯥꯒꯥꯁꯤꯡꯒꯤꯁꯨ ꯑꯆꯧꯕ ꯔꯣꯜ ꯑꯃ ꯂꯧꯒꯗꯧꯔꯤ꯫ ꯑꯗꯨꯅ ꯇꯣꯉꯥꯟ ꯇꯣꯉꯥꯟꯕ ꯑꯩꯈꯣꯏ ꯄꯥꯎꯆꯦꯁꯤꯡꯒꯤ ꯍꯦꯗꯂꯥꯏꯟꯁꯇ ꯂꯩꯔꯤꯕꯁꯤꯡꯒꯤꯗꯃꯛꯇ ꯑꯩꯈꯣꯏ ꯁꯅꯥ ꯂꯩꯕꯥꯛꯇꯅ ꯑꯃ, ꯑꯗꯨꯒ ꯑꯩꯈꯣꯏ ꯇꯣꯉꯥꯟ ꯇꯣꯉꯥꯟ ꯃꯥꯒꯤ ꯄꯤꯔꯤ꯫ ꯁꯅꯥ ꯂꯩꯕꯥꯛꯇ ꯄꯤꯔꯤꯁꯤꯅ ꯑꯩꯈꯣꯏ ꯃꯅꯤꯄꯨꯔ ꯀꯥꯏꯍꯜꯂꯣꯏ ꯍꯥꯏꯅ ꯅꯥꯒꯥ MLAꯁꯤꯡꯗ ꯑꯃꯤꯠ ꯁꯥꯍꯅ ꯈꯪꯍꯜꯂꯛꯈ꯭ꯔꯦ ꯍꯥꯏꯕ ꯋꯥꯐꯝ꯫ ꯅꯥꯒꯥ MLA Churachandpur ꯅꯠꯇꯕ ꯃꯐꯝ ꯑꯃꯠꯇꯗ ꯇꯣꯈꯥꯏꯕ ꯂꯩꯉꯥꯛ ꯇꯥꯟꯕ ꯌꯥꯔꯣꯏ ꯍꯥꯏꯕ ꯋꯥꯐꯝ ꯊꯝꯃꯤ꯫ ꯑꯃꯔꯣꯝꯗ ꯑꯩꯈꯣꯏ ꯍꯨꯌꯦꯟ ꯂꯥꯟꯄꯥꯎꯗ ꯀꯣꯠ ꯇꯧꯕꯁꯤꯅ ꯀꯨꯀꯤ ꯇꯥꯕ ꯑꯦꯔꯤꯌꯥꯗꯤ ꯆꯨꯔꯥꯆꯥꯟꯄꯨꯔ ꯈꯛꯇꯅꯤ꯫ ꯇꯣꯉꯥꯟꯕ ꯑꯦꯗꯃꯤꯅꯤꯁꯇ꯭ꯔꯦꯁꯟ ꯇꯥꯜꯂꯤꯕ ꯀꯨꯀꯤꯁꯤꯡꯒꯤ ꯗꯤꯃꯥꯟ ꯐꯤꯕꯝ ꯑꯃꯠꯇꯗ ꯃꯅꯤꯄꯨꯔ ꯒꯚꯔꯟꯃꯦꯟꯠ ꯑꯃꯁꯨꯡ ꯁ꯭ꯇꯦꯛꯍꯣꯜꯗꯔꯁꯤꯡꯅ ꯇꯥꯟꯅꯗꯅ ꯄꯤꯊꯣꯛꯄ ꯌꯥꯔꯣꯏ ꯍꯥꯏꯕ ꯋꯥꯐꯝꯁꯤ ꯑꯩꯈꯣꯏꯒꯤ ꯀꯣꯠ ꯇꯧꯔꯒ ꯐꯣꯡꯉꯦ꯫ ꯍꯧꯖꯤꯛ ꯑꯣꯏꯔꯤꯕ ꯐꯤꯕꯝꯁꯤꯗ ꯅꯥꯒꯥꯒꯤ ꯔꯣꯜꯁꯤ ꯑꯩꯒꯥꯒꯤ ꯃꯤꯠꯌꯦꯡꯗ ꯀꯃꯥꯏꯅ ꯌꯦꯡꯕꯤꯕ ꯊꯝꯕꯤꯌꯨ? ꯑꯩꯈꯣꯏꯒꯤ ꯃꯅꯤꯄꯨꯔꯗ ꯑꯩꯈꯣꯏꯒꯤ ꯀꯥꯡꯂꯨꯞꯁꯤ ꯃꯌꯥꯝꯅ 34ꯅꯤ ꯍꯥꯏꯕꯁꯤ ꯌꯥꯝ ꯍꯦꯜꯂꯤ꯫ ꯑꯩꯈꯣꯏꯒꯤ ꯁꯦꯗꯨꯜ ꯇ꯭ꯔꯥꯏꯕ ꯂꯤꯁꯇ ꯌꯥꯎꯔꯤꯕ ꯑꯩꯈꯣꯏꯒꯤ ꯂꯤꯁ ꯑꯁꯤ ꯀ꯭ꯂꯕ ꯇꯧꯔ ꯇꯧꯔꯒ ꯍꯥꯞꯆꯤꯟꯕ, ꯍꯥꯏꯗꯤ ꯅꯝꯕꯔꯗꯤ ꯑꯃꯗ ꯂꯩꯔꯒ ꯀ꯭ꯂꯕ ꯇꯧꯔꯒ ꯑꯍꯨꯝ ꯍꯥꯞꯆꯤꯟꯕ, ꯑꯅꯤ ꯍꯥꯞꯆꯤꯟꯕꯁꯤ ꯌꯥꯎꯕꯁꯤ ꯄꯨꯜꯂꯀꯥꯟꯗ ꯑꯩꯈꯣꯏꯒꯤ ꯄꯨꯟꯅ ꯑꯩꯈꯣꯏꯒꯤ ꯂꯥꯎꯊꯣꯛꯏꯕ ꯃꯁꯤꯡꯗꯤ 34 ꯂꯩꯕꯁꯤꯗꯩꯁꯤꯗ ꯀ꯭ꯂꯕ ꯇꯧꯔꯤꯕ, ꯁꯝꯅ ꯍꯥꯏꯔꯕꯗ ꯀꯕꯨꯏ, ꯏꯟꯄꯨꯏ, ꯑꯗꯒꯤ ꯔꯣꯡꯃꯩ ꯀꯥꯏꯅ ꯁꯨꯃꯥꯏꯅ ꯇꯧꯕ, ꯑꯗꯒꯤ ꯖꯦꯃꯩ, ꯂꯦꯡꯃꯩ ꯀꯥꯏꯅ ꯑꯩꯈꯣꯏ ꯄꯨꯟ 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 ꯂꯥꯛꯄꯁꯦ, ꯁꯤ ꯀ꯭ꯂꯕ ꯇꯧꯕ ꯈꯔ ꯌꯥꯎꯔꯤꯑꯕ꯫ ꯑꯗꯨꯅ ꯄꯨꯟꯅ 39 ꯇ꯭ꯔꯥꯏꯕꯁ ꯑꯁꯦ ꯁꯦꯗꯨꯜ ꯇ꯭ꯔꯥꯏꯕꯇ ꯌꯥꯎꯏ꯫ ꯑꯗꯨꯒ ꯑꯁꯤꯗ ꯌꯥꯎꯗꯕ, ꯁꯦꯗꯨꯜ ꯇ꯭ꯔꯥꯏꯕꯇ ꯌꯥꯎꯗꯕ ꯑꯩꯈꯣꯏꯒꯤ ꯃꯩꯇꯩ ꯅꯠꯇ꯭ꯔꯒ ꯃꯤꯇꯩ, ꯁꯤ ꯑꯩꯈꯣꯏ ꯁꯦꯗꯨꯜ ꯇ꯭ꯔꯥꯏꯕꯇ ꯍꯧꯖꯤꯛꯁꯨ ꯗꯤꯃꯥꯟꯁꯨ ꯇꯧꯔꯤꯀꯣ, ꯁꯦꯗꯨꯜ ꯇ꯭ꯔꯥꯏꯕꯇ ꯌꯥꯎꯕꯤꯌꯨ ꯍꯥꯏꯗꯅ ꯌꯥꯎꯅꯕꯒꯤ꯫ ꯑꯗꯨ ꯃꯁꯤꯃ ꯃꯩꯇꯩꯁꯤꯃ ꯍꯥꯞꯆꯤꯜꯂꯒꯗꯤ ꯑꯃꯨꯛ 39ꯗꯨꯗꯒꯤ 40 ꯑꯣꯏꯅꯦꯕꯀꯣ꯫ ꯑꯗꯒꯤ ꯃꯩꯇꯩ ꯄꯥꯉꯜꯁꯤꯡ, ꯑꯩꯈꯣꯏꯒꯤ ꯃꯅꯤꯄꯨꯔꯤ ꯃꯨꯁꯂꯤꯝꯁꯤꯡꯁꯦ, ꯁꯤꯒ ꯑꯣꯏꯔꯒꯗꯤ 41 ꯑꯣꯏꯗꯧꯔꯤꯅꯦꯕꯀꯣ꯫ ꯑꯗꯨꯅ ꯑꯩꯈꯣꯏꯁꯤ 40, ꯑꯗꯒꯤ ꯑꯇꯩ ꯑꯇꯩ ꯑꯩꯈꯣꯏꯒꯤ ꯅꯟ ꯃꯅꯤꯄꯨꯔꯤꯁꯤꯡ ꯃꯄꯥꯟꯗꯒꯤ ꯂꯥꯛꯄ ꯈꯣꯠꯄꯗꯨꯗꯤ ꯃꯇꯝ ꯃꯇꯝꯒꯤ ꯂꯥꯛꯆꯕꯅꯤ, ꯃꯣꯏꯗꯨꯗꯤ ꯑꯩꯈꯣꯏꯒꯤ ꯃꯅꯤꯄꯨꯔꯤꯅꯦꯅ ꯂꯧꯕ ꯌꯥꯗꯦꯕ꯫ ꯃꯅꯤꯄꯨꯔꯗ ꯃꯇꯝ ꯁꯥꯡꯅ ꯆꯍꯤ 100 ꯂꯩꯔꯛꯑꯦ ꯍꯥꯏꯔꯤꯕ ꯃꯔꯋꯥꯔꯤ ꯅꯠꯇ꯭ꯔꯒ ꯑꯦꯅꯤ ꯕꯪꯒꯥꯂꯤ ꯑꯣꯔ ꯑꯦꯅꯤ ꯀꯝꯃꯨꯅꯤꯇꯤ ꯃꯄꯥꯟꯒꯤ ꯑꯩꯈꯣꯏꯅ ꯃꯅꯤꯄꯨꯔꯤ ꯀꯧꯕ ꯌꯥꯗꯦꯕ꯫ ꯃꯅꯤꯄꯨꯔ ꯄꯤꯄꯜ, ꯃꯅꯤꯄꯨꯔꯗ ꯂꯩꯕ ꯃꯤꯅꯤ ꯍꯥꯏꯕꯗꯤ ꯌꯥꯏꯀꯣ꯫ ꯃꯩꯇꯩ ꯑꯃꯅ ꯅꯠꯇ꯭ꯔꯒ ꯑꯩꯈꯣꯏ ꯃꯅꯤꯄꯨꯔꯤ ꯑꯃꯅ ꯄꯟꯖꯥꯕꯇ ꯂꯩꯔꯨꯕ ꯃꯇꯝꯗ ꯑꯩꯈꯣꯏ ꯄꯟꯖꯥꯕꯤ ꯀꯧꯗꯦꯕ꯫ ꯍꯥꯏꯗꯤ ꯃꯅꯤꯄꯨꯔꯤ ꯑꯗꯨꯝ ꯑꯣꯏꯌꯦꯕꯀꯣ꯫ ꯁꯨꯃꯥꯏꯅ ꯇꯧꯅ ꯃꯣꯏ ꯃꯣꯏꯒꯤ ꯑꯥꯏꯗꯦꯟꯇꯤꯇꯤ ꯑꯗꯨꯝ ꯂꯩꯖꯕ ꯄꯣꯠꯅꯤ꯫ ꯑꯗꯨꯅ ꯑꯩꯈꯣꯏꯒꯤꯗꯤ ꯍꯥꯏꯔꯤꯕꯁꯤ ꯄꯨꯟꯅ ꯂꯩꯃꯤꯟꯅꯔꯛꯄꯁꯦ ꯁꯤꯗꯩꯁꯤꯗ ꯃꯤꯇꯣꯞ ꯍꯥꯏꯕꯗꯤ ꯑꯩꯈꯣꯏ ꯃꯩꯇꯩ ꯑꯣꯏꯔꯁꯨ ꯕꯪꯒ꯭ꯂꯥꯗꯦꯁꯇꯒꯤ ꯆꯪꯉꯛꯄꯗꯨꯗꯤ ꯐꯣꯔꯦꯅꯔꯅꯦꯅ ꯐꯣꯔꯦꯅꯔꯒꯤ ꯃꯥꯒꯤ ꯂꯣꯒꯤ ꯃꯈꯥꯗ ꯆꯠꯊꯩ꯫ ꯑꯗꯒꯤ ꯃꯄꯥꯟꯗ ꯂꯩꯕ, ꯚꯥꯔꯠꯀꯤ ꯃꯅꯨꯡꯗ ꯂꯩꯕ, ꯑꯩꯈꯣꯏ ꯃꯅꯤꯄꯨꯔꯒꯤ ꯃꯄꯥꯟꯗꯗꯤ ꯂꯩꯕ ꯑꯣꯏꯔꯒꯗꯤ ꯏꯟꯗꯤꯌꯥꯟ ꯁꯤꯇꯤꯖꯟ ꯑꯣꯏꯕꯅꯤꯅ ꯃꯗꯨꯒꯤ ꯇꯣꯉꯥꯟꯕ ꯑꯩꯈꯣꯏꯒꯤ ꯃꯅꯨꯡꯒꯤ ꯑꯣꯏꯖꯕ ꯄꯣꯠ ꯑꯃ ꯂꯩꯕꯅꯤꯅ ꯃꯅꯤꯄꯨꯔꯗ ꯆꯪꯕꯗ ꯄꯥꯁ ꯂꯧꯕ ꯂꯧꯗꯕ, ꯍꯧꯖꯤꯛ ꯑꯩꯈꯣꯏꯒꯤ ILPꯒꯤ ꯀꯔꯤꯒꯤ ꯇꯧꯔꯤꯕꯁꯦ, ꯃꯁꯤꯗ ꯑꯩꯈꯣꯏꯒꯤ ꯃꯅꯤꯄꯨꯔꯤꯁꯤꯡꯗꯤ ꯂꯧꯗꯅꯕꯒꯤ ꯈꯣꯠꯄꯒꯤ ꯑꯗꯨꯒꯨꯝꯕꯒꯤ ꯑꯗꯨꯝ ꯑꯌꯥꯕꯁꯨ ꯑꯗꯨꯝ ꯂꯩꯅꯔꯤꯀꯣ꯫ ꯑꯗꯨꯅ ꯑꯩꯈꯣꯏꯅ ꯌꯦꯡꯗꯧꯔꯤꯗꯤ ꯅꯥꯒꯥ ꯑꯣꯔ ꯃꯩꯇꯩ ꯑꯣꯔ ꯀꯨꯀꯤ ꯍꯥꯏꯅ ꯂꯩꯕꯁꯤꯗ ꯑꯩꯈꯣꯏꯅ ꯅꯥꯒꯥ ꯍꯥꯏꯕ ꯃꯃꯤꯡꯁꯤꯁꯨ ꯁꯥꯍꯦꯕꯁꯤꯡꯒꯤ ꯃꯇꯝꯗꯒꯤ ꯀꯔꯤꯗꯒꯤ ꯃꯃꯤꯡ ꯑꯃ ꯀ꯭ꯂꯕ ꯇꯧꯔꯒ ꯃꯃꯤꯡ ꯑꯃꯈꯛ ꯍꯥꯞꯄꯅꯤ꯫ ꯑꯗꯒꯤ ꯀꯨꯀꯤ ꯍꯥꯏꯕꯁꯤꯁꯨ ꯑꯗꯨꯃꯥꯏꯅ ꯍꯥꯞꯄꯅꯤ꯫ ꯀꯨꯀꯤꯁꯤꯗ ꯍꯧꯖꯤꯛꯇꯤ ꯀꯨꯀꯤꯅ ꯌꯥꯔꯛꯇꯗꯅ ꯆꯤꯟ ꯀꯨꯀꯤ, ꯃꯤꯖꯣ, ꯖꯧ, ꯑꯗꯒꯤ ꯑꯩꯈꯣꯏꯒꯤ ꯀꯩꯅꯣ, ꯄꯥꯏꯇꯦ, ꯃꯥꯔ, ꯁꯤ ꯃꯌꯥꯝꯁꯦ ꯍꯥꯞꯆꯤꯜꯂꯀꯥꯟꯗ ꯑꯝꯕ꯭ꯔꯦꯂꯥ ꯑꯃ ꯆꯥꯎꯅ ꯁꯦꯝꯃꯛꯄꯁꯤꯗꯩꯗ ꯑꯩꯈꯣꯏꯒꯤ ꯅꯥꯒꯥꯒꯤꯁꯨ ꯑꯝꯕ꯭ꯔꯦꯂꯥ ꯑꯃ ꯆꯥꯎꯅ ꯇꯥꯡꯈꯨꯜꯁꯤ ꯌꯥꯝꯅ ꯑꯩꯈꯣꯏꯒꯤ ꯅꯥꯒꯥ ꯒ꯭ꯔꯨꯞ ꯃꯌꯥꯝ ꯑꯝꯕ꯭ꯔꯦꯂꯥꯁꯤ ꯃꯅꯨꯡꯗ ꯌꯥꯝꯅ ꯃꯄꯨꯡ ꯐꯥꯕ ꯌꯥꯝ ꯆꯥꯎꯕ ꯀꯥꯡꯂꯨꯞ ꯑꯃꯅꯤ꯫ ꯁꯨꯃꯥꯏꯅ ꯇꯧꯗꯅ ꯑꯩꯈꯣꯏꯅ ꯅꯥꯒꯥꯒꯤ ꯂꯩꯔꯤꯕ ꯀꯥꯡꯂꯨꯞ ꯃꯌꯥꯝꯁꯤ ꯃꯅꯨꯡꯗ, ꯑꯗꯨꯒ ꯇꯝꯄꯥꯛꯇ ꯌꯥꯝꯅ ꯆꯥꯔꯣꯟ ꯁꯨꯔꯣꯟ ꯑꯗꯨꯝ ꯂꯩꯔꯛꯑꯕ, ꯑꯗꯒꯤ ꯑꯩꯈꯣꯏꯒꯤ ꯂꯥꯏ ꯍꯥꯛꯇꯛꯇꯒꯤ ꯍꯥꯏꯕ ꯇꯥꯔꯦ, ꯂꯩꯃꯤꯟꯅꯔꯛꯑꯕ ꯃꯌꯥꯝ ꯑꯃ ꯂꯩꯔꯤ꯫ ꯑꯗꯒꯤ ꯃꯩꯇꯩꯁꯤꯡꯁꯦ ꯃꯔꯨꯑꯣꯏꯅ ꯆꯤꯡꯗꯒꯤ ꯑꯩꯈꯣꯏꯒꯤ ꯂꯥꯛꯄ, ꯑꯗꯨꯒ ꯆꯤꯡꯗ ꯄꯨꯟꯅ ꯂꯩꯃꯤꯟꯅꯔꯝꯕ ꯑꯗꯨꯒꯨꯝꯕꯅꯦ ꯍꯥꯏꯕꯅꯤꯅ, ꯑꯩꯈꯣꯏ ꯁꯤꯗ ꯃꯃꯤꯡꯁꯦ ꯇꯣꯉꯥꯟ ꯇꯣꯉꯥꯟꯅ ꯏꯆꯤꯟ ꯏꯅꯥꯎ ꯑꯃꯒꯤ ꯒ꯭ꯔꯨꯞꯇꯨꯗꯩꯗ ꯃꯃꯤꯡ ꯇꯣꯉꯥꯟ ꯇꯣꯉꯥꯟꯅ ꯊꯣꯜꯂꯒꯁꯨ ꯃꯁꯥꯗꯤ ꯑꯃꯠꯇꯅꯤ, ꯃꯄꯥ ꯃꯃꯥ ꯑꯃꯠꯇꯅꯤ ꯍꯥꯏꯕ ꯁꯨꯃꯥꯏꯅ ꯇꯧꯅ ꯅꯥꯒꯥ ꯍꯥꯏꯕꯁꯦ ꯃꯁꯤ ꯑꯩꯈꯣꯏ ꯑꯃꯠꯇꯅꯤ ꯍꯥꯏꯕꯁꯤꯃꯗꯤ ꯑꯩꯈꯣꯏ ꯀ꯭ꯂꯤꯌꯥꯔꯂꯤ ꯈꯪꯕ ꯑꯃ ꯆꯪꯉꯤ꯫ ꯑꯗꯨꯅ ꯀꯨꯀꯤꯁꯤꯡꯒꯤ ꯃꯅꯨꯡꯁꯤꯗ ꯑꯩꯈꯣꯏꯅ ꯍꯧꯖꯤꯛ ꯄꯦꯟꯅꯗ꯭ꯔꯤꯕꯁꯤ ꯀꯔꯤꯅꯣ ꯍꯥꯏꯕꯗ, ꯃꯄꯥꯟꯗꯒꯤ ꯂꯥꯛꯄ ꯐꯣꯔꯦꯅꯔꯁꯤꯡꯅ ꯀꯨꯀꯤꯒꯤ ꯃꯤꯡꯗ ꯑꯩꯈꯣꯏꯒꯤ, ꯃꯣꯏꯁꯨ ꯃꯅꯤꯄꯨꯔꯒꯤ ꯀꯨꯀꯤꯅꯤ, ꯏꯟꯗꯤꯌꯥꯟ ꯁꯤꯇꯤꯖꯟꯅꯤ ꯍꯥꯏꯔꯛꯄꯁꯤꯗꯒꯤ ꯄ꯭ꯔꯣꯕ꯭ꯂꯦꯝ ꯑꯃ ꯂꯥꯛꯑꯦ꯫ ꯃꯗꯨꯅ ꯉꯁꯥꯏꯒꯤ ꯅꯥꯔꯀꯣ ꯇꯦꯔꯣꯔꯤꯖꯝꯒꯤ ꯄꯣꯠ ꯑꯁꯦ ꯂꯥꯛꯇꯅ ꯃꯁꯤꯒꯤ ꯑꯩꯈꯣꯏꯒꯤ ꯁꯦꯟꯗꯥꯟ ꯂꯝꯕꯤ, ꯃꯁꯤꯗꯩꯗ ꯑꯆꯧꯕ ꯀ꯭ꯔꯣꯔ ꯀ꯭ꯔꯣꯔꯒꯤ ꯑꯗꯨꯒꯨꯝꯕ ꯃꯄꯨ ꯑꯣꯏꯔꯀꯥꯟꯗ ꯃꯅꯤꯄꯨꯔꯗ ꯃꯣꯏꯒꯤ ꯈꯨꯟꯗꯥ ꯂꯩꯔꯀꯥꯟꯗ ꯃꯣꯏꯒꯤ ꯍꯣꯝꯂꯦꯟ ꯑꯃ ꯇꯣꯉꯥꯟꯅ ꯁꯦꯄꯔꯦꯠ ꯃꯅꯤꯄꯨꯔꯒꯤ ꯇꯣꯉꯥꯟꯕꯗꯤ ꯇꯣꯛꯑꯣ, ꯚꯥꯔꯠꯇꯒꯤ ꯇꯣꯈꯥꯏꯅ ꯇꯥꯅꯅꯕ ꯐꯥꯎꯒꯤ ꯃꯪ ꯑꯃ ꯃꯪꯉꯛꯄ ꯁꯤꯗꯩꯗ ꯍꯧꯖꯤꯛ ꯍꯥꯐ ꯋꯦꯗ ꯃꯈꯣꯏꯅ ꯒ꯭ꯔꯦꯇꯔ ꯃꯤꯖꯣꯔꯥꯝ ꯍꯥꯏꯅ ꯇꯥꯜꯂꯛꯏꯁꯦ ꯑꯗꯨꯅꯤ꯫ ꯃꯁꯤꯗ ꯑꯩꯈꯣꯏꯒꯤ ꯌꯥꯝ ꯆꯥꯎꯈ꯭ꯔꯕ ꯐꯨꯔꯨꯞ ꯑꯃ ꯑꯣꯏꯔꯤꯕ ꯅꯥꯒꯥꯒꯤ ꯀꯥꯡꯂꯨꯞꯄꯨꯅ ꯍꯧꯖꯤꯛ ꯃꯣꯏꯁꯦ ꯃꯌꯥꯏꯗ ꯂꯦꯞꯄꯅꯤ ꯍꯥꯏꯔꯒꯁꯨ ꯃꯣꯏꯗ ꯃꯣꯏꯒꯤ ꯑꯣꯏꯕ ꯋꯥꯈꯜꯂꯣꯟꯗ ꯀꯨꯀꯤꯁꯤꯡꯅ ꯃꯣꯏꯅ ꯀ꯭ꯂꯦꯝ ꯇꯧꯔꯤꯕ ꯖꯒꯥꯁꯦ ꯃꯪꯒꯨꯝꯕꯗꯤ ꯃꯪꯅꯦ ꯍꯥꯏꯅ ꯂꯧꯕ ꯌꯥꯏ꯫ ꯑꯗꯨ ꯑꯣꯏꯔꯁꯨ ꯀ꯭ꯂꯦꯝ ꯇꯧꯕ ꯍꯥꯏꯁꯦ ꯑꯩꯒꯤ ꯐꯨꯔꯤꯈꯥꯎꯗ ꯌꯥꯎꯕ ꯄꯩꯁꯥꯁꯦ ꯀꯅꯥꯒꯨꯝꯕꯅ ꯃꯥꯒꯤꯅꯤ, ꯃꯥꯒꯤꯅꯤ ꯁꯨꯝ ꯍꯥꯏꯔꯗꯤ ꯅꯨꯡꯉꯥꯏꯇꯦꯗꯅ꯫ ꯁꯨꯃꯥꯏꯅ ꯇꯧꯗꯅ ꯅꯥꯒꯥꯒꯤ ꯂꯝ, ꯀꯨꯀꯤꯒꯤ ꯂꯝ, ꯃꯩꯇꯩꯒꯤ ꯂꯝ ꯍꯥꯏꯕ ꯂꯩꯇ꯭ꯔꯒꯁꯨ ꯅꯥꯒꯥꯅ ꯍꯦꯟꯅ ꯈꯨꯟꯗꯥꯔꯤꯕ ꯖꯒꯥꯁꯤꯡꯁꯤꯗ ꯀꯨꯀꯤꯁꯤꯡꯅ ꯃꯈꯣꯏꯒꯤ ꯃꯦꯞ ꯌꯦꯛꯁꯤꯟꯕ ꯌꯥꯎꯁꯤꯜꯂꯛꯄꯁꯦ, ꯃꯁꯤꯗꯤ ꯅꯥꯒꯥꯁꯤꯡꯒꯤ ꯄꯨꯛꯅꯤꯡꯗ ꯅꯨꯡꯉꯥꯏꯇꯕꯒꯤ ꯑꯗꯨ ꯈꯛꯇ ꯅꯠꯇꯅ ꯇꯝꯗ ꯂꯩꯔꯤꯕ ꯃꯩꯇꯩꯁꯤꯡꯅꯁꯨ ꯃꯁꯤ ꯑꯗꯨꯝ ꯅꯨꯡꯉꯥꯏꯇꯦ ꯍꯥꯏꯖꯔꯤꯕ꯫ ꯑꯗꯨꯅ ꯍꯟꯗꯛ ꯅꯥꯒꯥ MLA 10ꯅ ꯍꯣꯝ ꯃꯤꯅꯤꯁꯇꯔ ꯑꯃꯤꯠ ꯁꯥꯍ ꯏꯝꯐꯥꯜꯗ ꯂꯥꯛꯄꯗ ꯎꯅꯅꯕ ꯍꯣꯠꯅꯕ ꯃꯇꯝꯗ ꯃꯇꯝ ꯅꯪꯗꯕꯗꯒꯤ ꯁ꯭ꯔꯤ ꯑꯃꯤꯠ ꯁꯥꯍꯅ ꯃꯣꯏꯕꯨ ꯗꯤꯜꯂꯤꯗ ꯀꯧꯗꯨꯅ ꯎꯅꯈꯤꯕꯁꯦ, ꯃꯁꯤ ꯉꯔꯥꯡ ꯃꯊꯪ ꯅꯍꯥꯟꯅꯤ ꯎꯅꯈ꯭ꯔꯤꯁꯦ꯫ ꯑꯗꯨ ꯉꯔꯥꯡꯁꯤ ꯎꯅꯕ ꯃꯇꯨꯡꯁꯤꯗꯩꯁꯤꯗ ꯃꯣꯏ ꯗꯤꯃꯥꯄꯨꯔꯗ ꯍꯥꯏꯖꯤꯟꯗꯅ ꯗꯤꯃꯥꯄꯨꯔꯗ ꯑꯃꯨꯛ ꯄ꯭ꯔꯦꯁ ꯃꯤꯠꯀꯨꯝꯕ ꯑꯃ ꯇꯧꯒꯅꯤ ꯍꯥꯏꯕꯒꯤ ꯄ꯭ꯔꯣꯒ꯭ꯔꯥꯝ ꯑꯃ ꯂꯩꯖꯔꯦ꯫ ꯑꯗꯨꯅ ꯑꯩꯅ ꯈꯤꯇꯪ ꯁꯝꯂꯞꯅ ꯍꯥꯏꯖꯔꯕꯗ, ꯁ꯭ꯔꯤ ꯑꯃꯤꯠ ꯁꯥꯍꯅ ꯍꯥꯏꯔꯛꯄꯁꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯁꯨꯡꯀꯥꯏ ꯀꯥꯏꯔꯣꯏ, ꯑꯗꯨꯒ ꯅꯥꯒꯥ MLAꯁꯤꯡꯁꯤꯅ ꯍꯧꯖꯤꯛ ꯂꯩꯔꯤꯕ ꯃꯅꯤꯄꯨꯔꯒꯤ ꯋꯥꯊꯣꯛꯁꯦ ꯁꯤꯗꯩꯁꯤꯗ ꯁꯥꯟꯇꯥꯏꯅꯕ, ꯄꯤꯁ ꯐꯪꯅꯅꯕꯒꯤ ꯂꯝꯕꯤꯁꯤ ꯌꯥꯠꯄꯤꯌꯨ, ꯑꯗꯨꯒ ꯍꯥꯏꯕ ꯋꯥꯐꯝꯁꯦ ꯃꯁꯤ ꯃꯥꯅ ꯐꯣꯡꯗꯣꯛꯏ꯫ ꯑꯗꯨꯒ ꯅꯥꯒꯥ MLAꯁꯤꯡꯅ ꯑꯃꯤꯠ ꯁꯥꯍꯗ ꯍꯥꯏꯔꯝꯃꯤꯕ ꯄꯣꯠꯇꯨꯗꯤ ꯅꯥꯒꯥꯒꯤ ꯂꯩꯔꯤꯕ ꯂꯝꯁꯤꯡꯁꯤꯗꯩꯁꯤꯗ ꯀꯨꯀꯤꯁꯤꯡꯅ ꯃꯈꯣꯏꯒꯤ ꯂꯝꯅꯦꯅ ꯍꯥꯏꯖꯤꯜꯂꯛꯄꯒꯤ ꯄꯦꯟꯗꯕ ꯃꯌꯥꯝꯗꯣ ꯇꯧꯔꯀꯥꯟꯗ ꯀꯨꯀꯤꯅ ꯇꯥꯔꯤꯁꯦ ꯀꯗꯥꯏꯗꯅꯣ? ꯑꯣꯟꯂꯤ ꯃꯦꯖꯣꯔꯤꯇꯤ ꯑꯣꯏꯅ ꯃꯣꯏꯅ ꯄꯨꯟꯅ ꯂꯩꯔꯤꯕꯁꯤꯗꯤ ꯆꯨꯔꯥꯆꯥꯟꯄꯨꯔ ꯈꯛꯇꯅꯤ, ꯑꯇꯩꯗꯤ ꯀꯩꯁꯨ ꯂꯩꯇꯦ꯫ ꯑꯩꯈꯣꯏ ꯏꯝꯐꯥꯜꯗꯁꯨ ꯀꯨꯀꯤ ꯀꯣꯇꯣ ꯑꯃ ꯂꯩꯗꯅ, ꯑꯗꯨ ꯁꯤ ꯐꯥꯎꯕ ꯗꯤꯃꯥꯟ ꯇꯧꯁꯤꯜꯂꯛꯄꯒꯤ ꯐꯤꯕꯝꯗ ꯆꯤꯡꯗꯒꯤ ꯂꯝꯗꯗꯤ ꯎꯈ꯭ꯔꯨꯜꯗ ꯈꯪꯗꯦ, ꯇꯦꯡꯅꯧꯄꯜꯗ ꯈꯪꯗꯦ, ꯑꯃ ꯈꯪꯗꯦ, ꯂꯣꯏꯅꯃꯛ ꯆꯥꯟꯗꯦꯜꯗ ꯈꯪꯗꯦ, ꯂꯣꯏꯅ ꯀ꯭ꯂꯦꯝꯁꯤ ꯇꯧꯁꯤ, ꯁꯦꯅꯥꯄꯇꯤꯗ ꯂꯣꯏ ꯇꯧꯔꯤꯑꯕꯀꯣ꯫ ꯑꯗꯨꯅ ꯍꯥꯏꯔꯤꯕꯁꯤꯗꯤ ꯀꯥꯡꯄꯣꯛꯄꯤ, ꯑꯗꯒꯤ ꯆꯨꯔꯥꯆꯥꯟꯄꯨꯔ, ꯑꯗꯒꯤ ꯀꯩꯅꯣ ꯍꯥꯏꯔꯤꯕ ꯁꯤꯗꯩꯁꯤꯗ ꯑꯩꯈꯣꯏ ꯁꯝꯅ ꯂꯩꯔꯤꯁꯤꯗ ꯑꯩꯈꯣꯏꯒꯤ ꯃꯣꯔꯦꯁꯤꯗ ꯂꯩꯔꯤꯁꯤ, ꯃꯣꯔꯦꯗ ꯀꯨꯀꯤꯅ ꯈꯔ ꯃꯦꯖꯣꯔꯤꯇꯤ ꯑꯣꯏ, ꯑꯗꯨꯕꯨ ꯇꯦꯡꯅꯧꯄꯜ ꯗꯤꯁꯇ꯭ꯔꯤꯛꯇꯗꯤ ꯀꯨꯀꯤꯅ ꯍꯦꯟꯅ ꯃꯦꯖꯣꯔꯤꯇꯤ ꯑꯣꯏꯅꯤ ꯍꯥꯏꯗꯅ ꯃꯗꯩꯗ ꯀꯨꯀꯤꯒꯤ ꯂꯝꯅꯤ ꯍꯥꯏꯕ ꯌꯥꯔꯣꯏꯕ꯫ ꯑꯗꯒꯤ ꯆꯥꯟꯗꯦꯜꯗ ꯀꯨꯀꯤ ꯇꯥꯏ, ꯅꯥꯒꯥ ꯇꯥꯏ, ꯀꯨꯀꯤꯁꯤꯡꯅ ꯑꯃꯨꯛ ꯚꯣꯠ ꯀꯥꯕꯁꯨ ꯌꯥꯎꯏ, ꯑꯗꯒꯤ ꯅꯥꯒꯥꯅ ꯀꯥꯕꯁꯨ ꯌꯥꯎꯏ ꯆꯥꯟꯗꯦꯜꯗ꯫ ꯑꯗꯨ ꯆꯥꯟꯗꯦꯜꯁꯤꯁꯨ ꯀꯨꯀꯤꯅ ꯀ꯭ꯂꯦꯝ ꯇꯧꯕ ꯌꯥꯔꯣꯏꯕ꯫ ꯁꯦꯅꯥꯄꯇꯤꯗꯁꯨ ꯑꯗꯨꯝ ꯂꯩꯔꯤ, ꯎꯈ꯭ꯔꯨꯜꯗꯁꯨ ꯂꯩꯔꯤ, ꯂꯣꯏ ꯂꯩꯔꯤ꯫ ꯑꯗꯨꯅ ꯀ꯭ꯂꯦꯝ ꯇꯧꯁꯤꯟꯕꯗ ꯁ꯭ꯇꯦꯛ ꯍꯣꯜꯗꯔ ꯑꯣꯏꯔꯤꯕ ꯀꯥꯡꯕꯨꯁꯤꯡ ꯌꯥꯎꯗꯅ ꯒ꯭ꯔꯨꯞ ꯑꯃꯈꯛꯇꯪꯗ ꯚꯥꯔꯠ ꯁꯔꯀꯥꯔꯅ ꯈꯟꯅꯕ ꯆꯨꯝꯗꯦ꯫ ꯃꯇꯝ ꯆꯨꯞꯄꯗ ꯂꯩꯔꯤꯕ ꯀꯥꯡꯂꯨꯞ ꯄꯨꯝꯅꯃꯛꯁꯦ ꯃꯁꯤ ꯈꯟꯅꯔꯒ ꯄꯥꯡꯊꯣꯛꯀꯗꯕꯅꯤ ꯍꯥꯏꯕꯁꯤ ꯍꯧꯖꯤꯛ ꯐꯥꯎꯒꯤ ꯑꯣꯏꯅꯗꯤ ꯅꯥꯒꯥ MLAꯁꯤꯡꯒꯤ ꯁ꯭ꯇꯦꯟꯅꯤ꯫ ꯕꯠ ꯁꯤꯗꯩꯗ ꯂꯥꯛꯏꯕꯗꯤ ꯅꯥꯒꯥ MLAꯁꯤꯡꯁꯤꯗ ꯑꯩꯈꯣꯏꯒꯤ BJPꯒꯤ ꯍꯧꯖꯤꯛ ꯁꯥꯁꯣꯟ ꯄꯥꯏꯔꯤꯕ BJPꯒꯤ ꯑꯅꯤ ꯌꯥꯎꯔꯤ, NPPꯒꯤ ꯑꯅꯤ ꯌꯥꯎꯔꯤ, ꯑꯗꯨꯒ ꯍꯧꯖꯤꯛ ꯃꯟꯇ꯭ꯔꯤ ꯐꯥꯎꯕ ꯑꯣꯏꯔꯤꯕ NPFꯀꯤ ꯃꯉꯥ ꯌꯥꯎꯔꯤꯀꯣ, ꯑꯗꯨ ꯏꯟꯗꯤꯄꯦꯟꯗꯦꯟ ꯑꯃꯒ ꯌꯥꯎꯔꯤ꯫ ꯑꯗꯨ ꯃꯣꯏ 10ꯁꯦ ꯃꯁꯤ ꯁ꯭ꯇꯦꯟꯁꯦ ꯑꯩꯈꯣꯏꯒꯤ ꯑꯃꯠꯇ ꯑꯣꯏꯅ ꯑꯗꯨꯝ ꯆꯠꯂꯝꯒꯗꯧ ꯃꯥꯜꯂꯤ꯫ ꯑꯅꯤꯁꯨꯕꯗ ꯑꯩꯅ ꯍꯥꯏꯅꯤꯡꯕꯗꯤ, ꯏꯁꯨꯁꯤꯗꯩꯗ ꯅꯥꯒꯥꯒꯤ ꯐ꯭ꯔꯦꯝꯋꯥꯔꯛ ꯑꯦꯒ꯭ꯔꯤꯃꯦꯟꯒꯤ ꯋꯥꯐꯝꯁꯦ ꯁꯤꯃꯗꯤ ꯅ꯭ꯌꯨꯁꯄꯦꯄꯔꯗ ꯍꯥꯏꯂꯥꯏꯠ ꯇꯧꯔꯛꯄ ꯂꯩꯇ꯭ꯔꯤ꯫ ꯑꯩꯈꯣꯏꯒꯤ ꯗꯤꯃꯥꯄꯨꯔꯗ ꯄ꯭ꯔꯦꯁ ꯀꯟꯐꯔꯦꯟꯁꯁꯤ ꯇꯧꯕ ꯇꯥꯔꯒꯗꯤ ꯅꯥꯒꯥꯒꯤ ꯑꯣꯏꯔꯤꯕ ꯐ꯭ꯔꯦꯝꯋꯥꯔꯛꯀꯤ ꯋꯥꯐꯝꯁꯤꯁꯨ ꯃꯣꯏ ꯈꯟꯅꯔꯝꯒꯗ꯭ꯔꯥ ꯍꯥꯏꯕꯁꯤꯃꯗꯤ ꯑꯩ ꯌꯥꯝꯅ ꯊꯥꯖꯕ ꯊꯝꯖꯩ꯫ ꯑꯗꯨ ꯈꯟꯅꯔꯝꯗꯕꯗꯤ ꯌꯥꯏꯀꯣ, ꯃꯣꯏꯅ ꯍꯌꯦꯡ, ꯑꯗꯣ ꯍꯧꯖꯤꯛ ꯐꯥꯎꯗꯤ ꯆꯞ ꯆꯥꯅ ꯃꯣꯏꯅ ꯁꯤꯁꯤ ꯈꯟꯅꯈꯤ ꯍꯥꯏꯕꯁꯦ ꯃꯐꯝ ꯃꯇꯝꯒꯤ ꯃꯇꯨꯡ ꯏꯟꯅ ꯃꯣꯏ ꯍꯥꯏꯗꯣꯔꯛꯀꯅꯤ꯫ ꯑꯗꯨꯒ ꯐ꯭ꯔꯦꯝꯋꯥꯔꯛ ꯑꯦꯒ꯭ꯔꯤꯃꯦꯟꯒꯤ ꯋꯥꯁꯤꯃꯁꯨ ꯄꯦꯟꯗꯤꯡ ꯂꯩꯔꯤꯕꯅꯤꯅ ꯃꯁꯤꯃꯁꯨ ꯁꯣꯏꯗꯅ, ꯍꯥꯏꯗꯤ ꯗꯤꯃꯥꯄꯨꯔꯗ ꯄ꯭ꯔꯦꯁ ꯀꯟꯐꯔꯦꯟꯁ ꯇꯧ ꯇꯥꯔꯗꯤ ꯃꯗꯨꯃꯁꯨ ꯄꯥꯎꯃꯤꯅꯕꯨ ꯍꯪꯉꯒꯁꯨ ꯃꯣꯏꯅꯕꯨ ꯈꯟꯅꯔꯝꯕ ꯑꯣꯏꯔꯁꯨ ꯁꯣꯏꯗꯅ ꯃꯗꯨꯃꯁꯨ ꯈꯔ ꯁꯥꯏꯠ ꯂꯥꯏꯟꯗ ꯈꯔ ꯋꯥꯔꯤ ꯁꯥꯟꯅꯔꯝꯒꯗ꯭ꯔꯥ ꯍꯥꯏꯁꯦ ꯑꯩ ꯊꯥꯖꯕ ꯂꯩꯖꯩ꯫ ꯌꯥꯝ ꯆꯨꯝꯃꯦ ꯑꯩꯉꯥꯟ ꯇꯥꯛꯄꯤꯔꯤꯗꯣ꯫ ꯑꯩꯈꯣꯏ ꯃꯃꯥꯡꯗ ꯊꯣꯛꯈꯤꯕ ꯀꯨꯀꯤ ꯅꯥꯒꯥꯒꯤ ꯏꯁꯨ ꯊꯣꯛꯈꯤꯕ ꯃꯇꯝꯗ ꯑꯩꯈꯣꯏ ꯃꯩꯇꯩꯁꯤꯡꯅ ꯑꯆꯧꯕ ꯔꯣꯜ ꯂꯧꯈꯤꯕꯅꯤ꯫ ꯏꯚꯟ ꯂꯥꯛꯈꯤꯕꯁꯤꯡꯁꯤ ꯁꯟ ꯇꯥꯏꯅꯅꯕ ꯄꯨꯔꯛꯄꯗ ꯀꯥꯡꯖꯩꯕꯨꯡꯗ ꯂꯥꯛꯈꯤꯕ ꯃꯌꯥꯝ ꯑꯃ ꯆꯠꯇꯅ ꯑꯩꯈꯣꯏꯒꯤ ꯄꯤꯁ ꯃꯦꯀꯔ ꯍꯥꯏꯕ ꯇꯥꯔꯦ, ꯑꯗꯨꯃꯥꯏꯅ ꯆꯠꯇꯅ ꯄꯤꯁ ꯀꯤꯄꯤꯡꯒꯤ ꯇꯥꯏꯞꯇ ꯆꯠꯇꯅ ꯍꯣꯠꯅꯈꯤꯕꯅꯤ꯫ ꯑꯗꯨꯅ ꯁ꯭ꯋꯥꯏꯁꯤꯗꯁꯨꯅꯤ, ꯅꯥꯒꯥꯒꯤ ꯑꯆꯧꯕ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯟꯗꯅꯕ ꯍꯣꯠꯅꯕꯗ ꯅꯥꯒꯥꯁꯤꯡꯒꯤꯁꯨ ꯑꯆꯧꯕ ꯔꯣꯜ ꯂꯩ ꯍꯥꯏꯕꯗꯨ ꯑꯩꯉꯥꯟꯁꯨ ꯇꯥꯛꯄꯤꯔꯤ, ꯌꯥꯝ ꯃꯔꯨ ꯑꯣꯏ ꯍꯥꯏꯗꯅ꯫ ꯃꯈꯥ ꯇꯥꯅ ꯂꯥꯛꯆꯅꯤꯡꯉꯤꯁꯤꯅ ꯑꯩꯈꯣꯏ ꯍꯧꯖꯤꯛ ꯂꯩꯔꯤꯕꯁꯤ ꯍꯧꯖꯤꯛ ꯐꯥꯎꯕꯗ ꯖꯨꯟꯒꯤ ꯇꯥꯡ 1ꯗꯅꯤ ꯑꯩꯒ ꯑꯩꯈꯣꯏꯒꯤ ꯌꯨꯅꯤꯌꯟ ꯍꯣꯝ ꯃꯤꯅꯤꯁꯇꯔ ꯆꯠꯈꯤꯕꯁꯤ ꯑꯩꯈꯣꯏꯒꯤ, ꯑꯗꯨꯒ ꯄꯤꯁ ꯀꯃꯤꯇꯤ ꯁꯦꯝꯃꯨ ꯍꯥꯏꯗꯅ ꯑꯩꯈꯣꯏ ꯒꯚꯔꯅꯔꯅ ꯂꯤꯗ ꯇꯧꯔꯒ ꯑꯃ ꯁꯦꯝꯃꯨ ꯍꯥꯏꯗꯅ ꯇꯥꯛꯑꯝꯕꯅꯤ꯫ ꯍꯧꯖꯤꯛ ꯐꯥꯎꯕꯗ ꯑꯩꯈꯣꯏꯒꯤ ꯍꯥꯏꯔꯤꯕ ꯃꯅꯤꯄꯨꯔꯗ ꯁꯥꯟꯇꯤ ꯄꯨꯔꯛꯅꯕ ꯑꯗꯨꯒꯤ ꯄꯤꯁ ꯀꯃꯤꯇꯤ ꯉꯁꯤ ꯇꯥꯡ 9 ꯁꯨꯔꯦ, ꯇꯥꯡ 1ꯗ ꯆꯠꯈꯤꯕꯅꯤ꯫ ꯍꯧꯖꯤꯛ ꯐꯥꯎꯕꯗ ꯃꯗꯨꯒꯤ ꯃꯅꯤꯄꯨꯔꯒꯤ ꯁꯛꯅꯥꯏꯔꯕꯁꯤꯡ, ꯑꯗꯒꯤ ꯏꯟꯇꯦꯂꯦꯛꯆꯨꯋꯦꯜꯁꯤꯡ, ꯁ꯭ꯄꯣꯔꯠꯁ ꯄꯥꯔꯁꯟꯁꯤꯡ ꯂꯩꯔꯤꯕ ꯃꯌꯥꯝꯁꯦ ꯄꯨꯜꯂꯒ ꯑꯩꯈꯣꯏ ꯀꯃꯤꯇꯤ ꯑꯃ ꯁꯦꯝꯃꯨ ꯍꯥꯏꯗꯅ ꯑꯩꯈꯣꯏ ꯑꯃꯤꯠ ꯁꯥꯍꯅ ꯇꯥꯛꯄꯤꯔꯝꯕꯅꯤ꯫ ꯑꯗꯣ ꯍꯧꯖꯤꯛ ꯐꯥꯎꯕꯗ ꯃꯗꯨꯒꯤ ꯀꯃꯤꯇꯤꯁꯤ ꯁꯦꯝꯕ ꯎꯗꯕ꯭ꯔꯥ ꯈꯜꯂꯤ꯫ ꯆꯠꯂꯤꯕ ꯍꯧꯖꯤꯛꯀꯤ ꯁꯤꯆꯨꯋꯦꯁꯟꯁꯤꯗ ꯁꯥꯟꯇꯤ ꯄꯨꯔꯛꯅꯕ ꯂꯩꯉꯥꯛꯅ ꯑꯣꯔ ꯅꯠꯇ꯭ꯔꯒ ꯒꯚꯔꯅꯔꯅ ꯀꯌꯥ ꯆꯪꯁꯤꯟꯕꯁꯤ ꯎꯗꯕꯒꯤ ꯃꯑꯣꯡꯁꯨ ꯎꯏ꯫ ꯁ꯭ꯋꯥꯏꯗꯗꯤ ꯀꯔꯤ ꯍꯥꯏꯕꯤꯅꯤꯡꯕ ꯂꯩꯒꯦ? ꯁꯥꯟꯇꯤ ꯊꯝꯅꯅꯕꯒꯤꯗꯃꯛꯇ ꯄꯤꯁ ꯀꯃꯤꯇꯤ ꯑꯃ ꯁꯦꯝꯁꯤ ꯍꯥꯏꯕꯁꯦ, ꯃꯁꯤꯗꯤ ꯌꯥꯝꯅ ꯃꯔꯨ ꯑꯣꯏꯕ ꯄꯣꯠ ꯑꯃꯅꯦꯕ꯫ ꯑꯗꯨꯕꯨ ꯄꯤꯁ ꯀꯃꯤꯇꯤ ꯁꯦꯝꯕ ꯉꯝꯗ꯭ꯔꯤꯕꯁꯦ, ꯃꯥꯒꯤ ꯀꯩꯒꯨꯝꯕ ꯃꯔꯝ ꯈꯔ ꯂꯩꯐꯝ ꯊꯣꯛꯑꯦꯕ꯫ ꯄꯤꯁ ꯀꯃꯤꯇꯤꯗ ꯁꯦꯝꯕ ꯃꯇꯝꯗ ꯄꯤꯁ ꯀꯃꯤꯇꯤꯗ ꯂꯩꯔꯤꯕ ꯃꯤꯁꯤꯡꯁꯦ ꯃꯁꯤ ꯁꯥꯏꯠ ꯂꯧꯗꯕ ꯀꯥꯡꯂꯨꯞ ꯑꯃ ꯑꯣꯏꯒꯗꯕꯅꯤ꯫ ꯁꯣꯝꯗ ꯁꯥꯟꯇꯤꯒꯤ ꯈꯣꯜꯂꯥꯎ ꯂꯥꯎꯔꯦ ꯍꯥꯏꯔꯀꯥꯟꯗ ꯃꯥꯒꯤ ꯃꯥꯒꯤ ꯅꯥꯛ ꯆꯥꯗꯅ ꯁꯨꯝ ꯇꯧꯕ ꯑꯗꯨꯒꯨꯝꯕꯅ ꯄꯤꯁ ꯇꯧꯕ ꯌꯥꯔꯣꯏ ꯍꯥꯏꯕ꯫ ꯑꯃꯅ ꯑꯃꯨꯛ ꯅꯟ ꯃꯅꯤꯄꯨꯔꯤꯁꯤꯡ, ꯃꯄꯥꯟꯗꯒꯤ ꯂꯥꯛꯄ ꯑꯩꯈꯣꯏꯒꯤ ꯃꯌꯥꯡ ꯑꯣꯐꯤꯁꯥꯔꯁꯤꯡ ꯀꯔꯤ ꯀꯔꯤ, ꯑꯗꯒꯤ ꯂꯥꯟꯃꯤꯒꯤ ꯀꯔꯤꯒꯤ ꯁꯤꯒꯨꯝꯕ ꯃꯌꯥꯝꯁꯤꯗꯤ ꯃꯈꯣꯏꯅ ꯑꯩꯈꯣꯏꯕꯨ ꯑꯃꯨꯛ ꯉꯥꯛꯄꯤꯕ ꯅꯠꯇ꯭ꯔꯒ ꯃꯈꯣꯏꯅ, ꯑꯩꯈꯣꯏ ꯃꯁꯦꯟ ꯌꯥꯅꯗꯕꯗ ꯃꯣꯏꯗꯒꯤ ꯑꯥꯗꯒꯤ ꯂꯥꯛꯑꯒ, ꯀꯩꯅꯣꯗꯒꯤ, ꯗꯤꯜꯂꯤꯗꯒꯤ ꯂꯥꯎꯔꯦ ꯍꯥꯏꯔꯒ ꯅꯠꯇ꯭ꯔꯒ ꯑꯃꯗꯒꯤ ꯂꯥꯎꯔꯒ ꯄꯤꯁ ꯊꯝꯃꯣꯏꯁꯦ, ꯑꯩꯈꯣꯏ ꯁ꯭ꯋꯥꯏꯗ ꯊꯝꯃꯣꯏꯗ ꯌꯥꯅꯤꯡꯒꯗꯧꯕ ꯄꯣꯠ ꯅꯠꯇꯦꯕ꯫ ꯑꯩꯈꯣꯏ ꯈꯠꯅꯔꯒ ꯑꯥꯗꯒꯤ ꯑꯃꯅ ꯍꯦꯛꯇ ꯋꯥꯌꯦꯟꯕ ꯍꯥꯏꯁꯦ ꯃꯋꯥꯁꯨ ꯂꯧꯔꯣꯏꯕ꯫ ꯑꯗꯒꯤ ꯂꯩꯔꯤꯕ ꯏꯀꯥꯏ ꯈꯨꯝꯅꯖꯔꯕ ꯃꯅꯤꯄꯨꯔꯒꯤ ꯒꯣꯚꯔꯅꯔꯁꯦ ꯃꯍꯥꯛꯅ ꯆꯤꯌꯥꯔꯃꯦꯟ ꯑꯣꯏꯗꯣꯔꯤꯅꯦꯕ ꯀꯃꯤꯇꯤꯁꯤꯒꯤ꯫ ꯑꯗ ꯃꯉꯣꯟꯗ ꯃꯇꯦꯡ ꯄꯥꯡꯒꯗꯧꯔꯤꯕ ꯀꯃꯤꯇꯤꯗ ꯌꯥꯎꯗꯧꯔꯤꯁꯦ ꯃꯥꯒꯤ ꯀ꯭ꯔꯥꯏꯇꯦꯔꯤꯌꯥ, ꯑꯗꯨꯒ ꯃꯥꯒꯤ ꯁꯤꯒꯨꯝꯕ ꯃꯤꯁꯛꯁꯦ ꯁꯤꯒꯨꯝꯕꯁꯤ ꯑꯣꯏꯒꯗꯕꯅꯤ ꯍꯥꯏꯕꯒꯤ ꯃꯥꯒꯤ ꯄꯦꯔꯥꯃꯤꯇꯔ ꯀꯔꯝ ꯀꯔꯝꯕ ꯑꯩꯈꯣꯏꯒꯤ ꯄꯤꯁ ꯀꯃꯤꯇꯤꯗ ꯌꯥꯎꯕ ꯌꯥꯕꯒꯦ ꯑꯗꯨꯒꯨꯝꯕꯁꯦ ꯈꯟꯕ ꯃꯇꯝꯗ ꯃꯅꯤꯄꯨꯔꯗ ꯌꯥꯝꯅ ꯂꯨꯅ ꯊꯣꯛꯀꯅꯤ꯫ ꯄ꯭ꯂꯁ ꯄꯤꯁ ꯍꯥꯏꯕꯁꯦ ꯀꯗꯥꯏꯗ ꯂꯥꯛꯀꯗꯒꯦꯗ, ꯃꯤꯒꯤ ꯂꯥꯟ ꯀꯟꯅ ꯀꯥꯞꯅꯔꯤꯉꯩ, ꯌꯥꯝ ꯀꯟꯅ ꯑꯩꯈꯣꯏꯒꯤ ꯆꯔꯥ ꯍꯦꯟꯈꯩ, ꯆꯥꯅꯤꯡꯉꯥꯏ ꯂꯩꯇ꯭ꯔꯕ, ꯑꯗ ꯑꯃꯒ ꯑꯃꯒꯒꯤ ꯍꯤꯡꯅꯅꯕꯒꯤ ꯆꯦꯟꯅꯔꯤꯉꯩ ꯃꯔꯛꯁꯤꯗꯩꯁꯤꯗ, ꯃꯩ ꯆꯥꯛꯏꯉꯩ ꯃꯔꯛꯁꯤꯗ ꯃꯩꯗꯨ ꯈꯨꯗꯛꯇ ꯃꯨꯊꯠꯂꯗꯧꯅꯦ ꯍꯥꯏꯕꯁꯤ ꯑꯣꯏꯊꯣꯛꯑꯣꯏꯕ꯫ ꯃꯩꯁꯦ ꯇꯞꯅ ꯃꯨꯊꯠꯀꯅꯦꯕ꯫ ꯑꯗꯨꯒ ꯑꯣꯇꯣꯃꯦꯇꯤꯀꯦꯂꯤ ꯆꯥꯛꯏꯕ ꯃꯩꯁꯦ ꯃꯇꯝ ꯃꯇꯨꯡ ꯏꯟꯅ ꯑꯗꯨꯝ ꯃꯨꯠꯀꯅꯤ꯫ ꯂꯥꯟ ꯍꯥꯏꯕꯁꯦ ꯄꯤꯁꯀꯤꯗꯃꯛꯇꯁꯨ ꯃꯔꯝ ꯑꯃ ꯑꯣꯏ꯫ ꯍꯥꯏꯗꯤ ꯌꯥꯝꯅ ꯅꯨꯡꯉꯥꯏꯅꯗ꯭ꯔꯀꯥꯟꯗ ꯂꯥꯟꯁꯦ ꯊꯣꯛꯑꯀꯥꯟꯗ ꯁꯥꯟꯇꯤꯁꯦ ꯐꯪꯉꯦꯕ꯫ ꯂꯥꯟꯗꯨ ꯊꯣꯛꯇ꯭ꯔꯒꯗꯤ ꯁꯥꯟꯇꯤꯗꯨ ꯐꯪꯗꯦꯕ, ꯁꯨꯝ ꯑꯣꯝꯃꯒ ꯂꯩꯌꯦꯕꯀꯣ꯫ ꯑꯗꯨꯅ ꯑꯣꯝꯃꯒ ꯆꯥꯛꯄ ꯃꯩꯁꯤ ꯃꯩꯈꯨ ꯀꯨꯏꯅ ꯀꯥꯏ, ꯑꯗꯨꯒ ꯕ꯭ꯔꯨꯡ ꯂꯥꯎ ꯆꯥꯛꯊꯣꯛꯈ꯭ꯔꯒꯗꯤ ꯊꯨꯅ ꯃꯨꯠꯂꯤꯀꯣ ꯃꯩꯁꯦ꯫ ꯑꯗꯨꯃꯥꯏꯅ ꯇꯧꯗꯅ ꯍꯧꯖꯤꯛ ꯂꯩꯔꯤꯕꯁꯤꯗꯤ ꯍꯥꯟꯅ ꯕ꯭ꯔꯪ ꯂꯥꯎ ꯆꯥꯛꯑꯝꯕꯗꯒꯤ ꯍꯧꯖꯤꯛ ꯑꯃꯨꯛ ꯆꯥꯛꯏꯕ ꯄꯣꯠꯁꯦ ꯑꯣꯝꯃꯒ ꯂꯩꯔꯒ ꯑꯃꯨꯛ ꯁꯨꯝ ꯂꯩꯕꯅꯤꯅ ꯑꯃꯨꯛꯁꯨ ꯍꯧꯔꯛꯄ ꯌꯥꯕ, ꯉꯥꯏꯍꯥꯛꯁꯨ ꯑꯃꯨꯛ ꯍꯧꯔꯛꯄ ꯌꯥꯕ, ꯅꯨꯡꯁꯤꯠ ꯈꯔ ꯁꯤꯠꯂ ꯑꯃꯨꯛ ꯍꯧꯔꯛꯄ ꯌꯥꯕ꯫ ꯑꯗꯨꯒꯨꯝꯕ ꯐꯤꯕꯝꯁꯤꯗꯩꯗ ꯀꯅꯥꯅ ꯄꯤꯁꯀꯤꯗꯃꯛꯇ ꯈꯣꯡꯖꯦꯜꯁꯦ ꯆꯦꯟꯒꯗꯧꯔꯤ? ꯒꯚꯔꯟꯃꯦꯟꯠꯀꯤ ꯃꯦꯁꯤꯅꯔꯤ ꯄꯨꯝꯅꯃꯛ ꯐꯦꯜ, ꯗꯤꯐꯪ ꯑꯣꯏꯔꯦ꯫ ꯑꯣꯐꯤꯁꯇ ꯀꯔꯝ ꯀꯔꯝꯕ ꯀꯥꯡꯂꯨꯞꯅ ꯀꯥꯔꯤ? ꯀꯩꯁꯨ ꯇꯧꯗꯕ ꯀꯥꯡꯕꯨꯁꯨ ꯍꯥꯏꯔꯤꯕ ꯑꯩꯈꯣꯏ ꯏꯔꯥꯡꯁꯤꯒꯤ ꯃꯤꯡꯗ ꯑꯣꯐꯤꯁ ꯀꯥꯅꯤꯡꯗꯕ ꯈꯣꯠꯇꯕ ꯃꯌꯥꯝ ꯑꯃꯁꯨ ꯖꯒꯥ ꯖꯒꯥꯗ, ꯗꯤꯁꯇ꯭ꯔꯤꯛ ꯗꯤꯁꯇ꯭ꯔꯤꯛꯇ ꯑꯗꯨꯝ ꯊꯦꯡꯅꯔꯕꯅꯤꯅ ꯃꯌꯥꯝ ꯍꯥꯏꯅꯔꯤꯁꯤꯅꯦꯕ꯫ ꯑꯗꯒꯤ ꯗꯥꯛꯇꯔ ꯂꯩꯔꯛꯇ꯭ꯔꯦ, ꯑꯗꯒꯤ ꯊꯕꯛ ꯁꯨꯅꯅꯕ, ꯑꯗꯒꯤ ꯂꯦꯕꯔ ꯂꯩꯔꯛꯇ꯭ꯔꯦ꯫ ꯄꯨꯝꯅꯃꯛꯁꯤꯒꯤ ꯃꯊꯛꯇ ꯑꯃꯨꯛ ꯆꯥꯅ ꯊꯛ, ꯑꯩ ꯌꯥꯝ ꯅꯣꯛꯏꯕꯗꯤ, ꯑꯩ ꯅꯣꯛꯅꯤꯡꯉꯤꯕꯗꯤ, ꯑꯩꯈꯣꯏ ꯅꯦꯁꯅꯦꯜ ꯍꯥꯏꯋꯦ ꯗꯤꯃꯥꯄꯨꯔ ꯏꯝꯐꯥꯜꯒꯤ ꯁꯤꯗꯩꯁꯤꯗ ꯀꯥꯡꯄꯣꯛꯄꯤꯁꯤꯗ ꯊꯤꯡꯉꯛꯏꯕꯁꯤ ꯀꯌꯥꯝ ꯀꯨꯏꯔꯦ? ꯑꯗꯨ ꯃꯁꯤ ꯃꯇꯝ ꯈꯔ ꯍꯥꯡꯗꯣꯛꯄꯤꯁꯤ ꯀꯥꯏꯅ ꯍꯥꯏꯕ, ꯑꯩꯈꯣꯏꯕꯨ ꯃꯤꯅꯨꯡꯁꯤꯒꯤ ꯃꯑꯣꯡꯗ꯫ ꯑꯩꯅ ꯈꯟꯕꯗ ꯃꯣꯏ ꯍꯥꯡꯗꯣꯛꯅꯤꯡꯕ ꯃꯤ ꯌꯥꯎꯒꯅꯤꯌꯦ꯫ ꯀꯩꯅꯣ ꯍꯥꯏꯗ ꯆꯥꯅꯤꯡꯉꯥꯏ ꯂꯩꯔꯛꯇ꯭ꯔꯗꯤ ꯏꯝꯐꯥꯜ ꯇꯥꯟꯅ ꯄꯨꯔꯛꯏꯕ ꯒꯥꯔꯤꯗ, ꯇ꯭ꯔꯛꯇ ꯀꯩꯗ ꯄꯨꯔꯛꯏꯕ ꯆꯤꯟꯖꯥꯛ ꯃꯌꯥꯝꯁꯦ ꯈꯔ ꯈꯔ ꯁꯨꯝ, ꯈꯔ ꯈꯔ ꯁꯨꯝ ꯈꯣꯊꯍꯧꯕꯗꯀꯣ, ꯃꯣꯏ ꯆꯤꯟꯖꯥꯛꯇꯨ ꯗꯔꯀꯥꯔ ꯂꯩꯌꯦꯕ꯫ ꯑꯗꯨꯒꯤꯗꯃꯛꯇ ꯑꯩꯈꯣꯏꯒꯤ ꯄꯣꯠꯇꯣ ꯈꯔ ꯈꯔ ꯁꯨꯝ, ꯈꯔ ꯈꯔ ꯁꯨꯝ ꯈꯠꯊꯍꯧꯔꯀꯥꯟꯗ ꯃꯣꯏꯒꯤ ꯐꯪꯅꯅꯕꯒꯤ ꯑꯗꯨꯒꯨꯝꯕ ꯄꯥꯝꯕꯁꯨ ꯑꯗꯨꯝ ꯌꯥꯎꯔꯝꯒꯅꯤ꯫ ꯑꯗꯨꯒ ꯄꯨꯕꯨ ꯄꯨꯔꯗꯤ ꯕꯤꯂꯥꯃꯥꯇꯤ ꯄꯨꯔꯁꯨ ꯕꯦꯒ ꯑꯃꯅꯤ ꯍꯦꯛ ꯂꯧꯊꯍꯧꯕ, ꯃꯥꯒꯤ ꯖꯒꯥ ꯖꯒꯥꯗ꯫ ꯑꯗꯒꯤ ꯆꯥꯅꯅꯕ ꯄꯨꯔꯁꯨ ꯈꯔ ꯍꯦꯛ ꯂꯧꯊꯍꯧꯕ, ꯑꯆꯥꯊꯥꯎ ꯄꯨꯔꯁꯨ ꯍꯦꯛ ꯈꯔ ꯂꯧꯊꯍꯧꯕ, ꯑꯇꯥꯕ ꯁꯨꯝ ꯂꯧꯊꯍꯧꯔꯒ ꯑꯩꯈꯣꯏꯒꯤ ꯁꯨꯡꯁꯨ ꯁꯨꯗꯅ ꯁꯨꯝ ꯃꯨꯜꯂ ꯃꯨꯜꯂꯒ ꯆꯥꯕꯗ ꯏꯅꯥꯛ ꯈꯨꯟꯕ ꯀꯥꯡꯕꯨ ꯌꯥꯎꯗꯕ ꯅꯠꯇꯦꯕ ꯑꯩꯈꯣꯏꯒꯤ ꯅꯦꯁꯅꯦꯜ ꯍꯥꯏꯋꯦꯁꯤꯗ꯫ ꯑꯗꯨꯒꯨꯝꯕ ꯀꯥꯡꯕꯨ ꯊꯣꯔꯛꯀꯅꯤ꯫ ꯑꯗꯣ ꯑꯗꯨꯒꯨꯝꯕ ꯀꯥꯡꯕꯨꯗꯣ in the name of this ꯏꯔꯥꯡꯁꯤꯗꯀꯣ, ꯏꯔꯥꯡꯁꯤꯗꯩꯗ ꯑꯩꯈꯣꯏ ꯌꯨꯝ ꯃꯩ ꯆꯥꯛꯄ ꯈꯣꯠꯄ ꯑꯗꯒꯤ ꯇꯧꯕꯁꯤꯗ ꯏꯔꯥꯡ ꯃꯔꯛꯁꯤꯗꯩꯗ ꯍꯨꯔꯥꯟꯕ ꯃꯌꯥꯝ ꯑꯃ ꯌꯥꯎꯔꯤꯀꯣ꯫ ꯍꯨꯔꯥꯟꯕꯒꯤꯗꯤ ꯁꯥꯒꯩ ꯂꯩꯇꯦ, ꯑꯃ ꯂꯩꯇꯦ, ꯀꯥꯡꯂꯨꯞ ꯂꯩꯇꯦ, ꯀꯔꯤꯝ ꯂꯩꯇꯦ, ꯃꯣꯏꯗꯤ ꯍꯨꯔꯥꯜꯂꯒ ꯂꯣꯏꯔꯦꯕ꯫ ꯁꯨꯃꯥꯏꯅ ꯇꯧꯗꯅ in the name of this ꯑꯩꯈꯣꯏ ꯃꯨꯚꯃꯦꯟ, ꯃꯣꯏꯒꯤ ꯏꯔꯥꯡꯁꯤꯗꯩꯁꯤꯗ ꯑꯩꯈꯣꯏꯒꯤ ꯆꯤꯟꯖꯥꯛꯇꯒꯤ ꯍꯧꯖꯤꯛ ꯄꯦꯇ꯭ꯔꯣꯜ ꯐꯪꯗ꯭ꯔꯤꯁꯤ ꯀꯔꯤꯒꯤꯅꯣ? ꯄꯦꯇ꯭ꯔꯣꯜꯁꯤꯕꯨ ꯂꯣꯏꯅꯃꯛꯁꯤ ꯒꯥꯔꯤ ꯊꯧꯔꯤ ꯈꯣꯠꯂꯤ, ꯄꯦꯇ꯭ꯔꯣꯜ ꯅꯤꯜ ꯍꯦꯛꯇ ꯍꯥꯏꯔꯝꯃꯦꯕ꯫ ꯑꯣꯏꯜ ꯄꯝꯁꯤꯡꯁꯤꯗ ꯁꯨꯝ ꯆꯠꯂ ꯄꯦꯇ꯭ꯔꯣꯜ ꯅꯤꯜ ꯍꯦꯛꯇ ꯍꯥꯏꯔꯝꯃꯦꯕ꯫ ꯄꯦꯇ꯭ꯔꯣꯜꯁꯦ ꯐꯪꯗꯕꯗꯤ ꯂꯩꯇꯦ, ꯐꯪꯉꯦꯕ꯫ ꯑꯗꯣ ꯁꯤ ꯐꯥꯎꯕꯗ ꯃꯅꯤꯄꯨꯔꯒꯤ ꯑꯩꯈꯣꯏꯒꯤ PDSꯅ ꯄꯦꯇ꯭ꯔꯣꯜ ꯃꯔꯥꯡ ꯀꯥꯏꯅ ꯐꯪꯍꯟꯗ꯭ꯔꯤꯁꯦ ꯀꯔꯤꯒꯤꯅꯣ? ꯑꯗꯨ ꯗꯔꯀꯥꯔ ꯌꯥꯝ ꯂꯩ꯫ ꯍꯧꯖꯤꯛ ꯑꯩꯈꯣꯏꯒꯤ ꯀꯩꯅꯣ ꯇꯧꯔꯦ, ꯔꯤꯂꯤꯐꯀꯤ ꯀꯔꯤꯒꯤ ꯇꯧꯔꯤ ꯄꯨꯝꯅꯃꯛꯁꯦ, ꯒꯥꯔꯤ ꯆꯠꯄ ꯈꯣꯠꯄ ꯀꯩꯗꯧꯕ ꯄꯨꯝꯅꯃꯛꯁꯤ ꯍꯥꯟꯅꯗꯤ ꯍꯦꯟꯅ ꯗꯔꯀꯥꯔ ꯂꯩꯌꯦꯕ꯫ ꯑꯗꯣ ꯗꯔꯀꯥꯔ ꯂꯩꯌꯦꯅ ꯃꯗꯨ ꯃꯆꯥꯛꯇꯣ ꯁꯨꯅ ꯊꯝꯗꯕꯁꯦ ꯂꯥꯜꯂꯤ꯫ ꯑꯗꯨꯅ ꯑꯩꯅ ꯈꯟꯖꯕ ꯃꯇꯝꯗ ꯍꯧꯖꯤꯛꯀꯤ ꯂꯩꯔꯤꯕ ꯄꯤꯁ ꯍꯥꯏꯕꯁꯦ ꯇꯧꯒꯦ ꯍꯥꯏꯔꯒꯗꯤ ꯍꯥꯏꯔꯤꯕ ꯃꯌꯥꯝꯁꯤ, ꯏꯟꯐ꯭ꯔꯥꯁ꯭ꯇ꯭ꯔꯛꯆꯔ ꯃꯌꯥꯝꯁꯦ ꯐꯔꯀꯥꯟꯗ ꯄꯤꯁꯇꯨ ꯂꯥꯛꯀꯗꯕꯅꯦꯕ꯫ ꯆꯥꯅꯤꯡꯉꯥꯏꯁꯨ ꯂꯩꯇꯕ, ꯊꯛꯅꯤꯡꯉꯥꯏꯁꯨ ꯂꯩꯇꯕ, ꯈꯨꯠꯁꯨ ꯄꯨꯟꯁꯤꯜꯂꯕ, ꯈꯣꯡꯁꯨ ꯄꯨꯟꯁꯤꯜꯂꯕ, ꯃꯤꯠꯁꯨ ꯈꯨꯝꯖꯤꯜꯂꯕ, ꯅꯥꯁꯨ ꯃꯦꯟꯁꯤꯜꯂꯕ, ꯀꯔꯤꯒꯨꯝꯕ ꯑꯝꯇ ꯑꯩꯈꯣꯏꯁꯦ ꯈꯪꯍꯟꯗ꯭ꯔꯀꯥꯟꯗ, ꯑꯩꯁꯤ ꯑꯃꯝꯕ ꯀꯥ ꯑꯃꯗ ꯊꯝꯃꯀꯥꯟꯗ ꯃꯤꯑꯣꯏꯕꯁꯦ ꯄꯤꯁ ꯐꯪꯉꯤ ꯍꯥꯏꯕꯁꯦ ꯁꯨꯡꯑꯣꯏ ꯑꯣꯏꯊꯣꯛꯑꯣꯏꯕ꯫ ꯃꯔꯝ ꯑꯗꯨꯅꯅꯤ ꯑꯩꯅ ꯈꯟꯕ ꯃꯇꯝꯗ ꯃꯅꯤꯄꯨꯔꯒꯤ ꯒꯣꯚꯔꯅꯔꯅ ꯀꯃꯤꯇꯤ ꯑꯃ ꯁꯦꯝꯃꯒꯁꯨ ꯀꯃꯤꯇꯤꯁꯦ ꯍꯧꯖꯤꯛ ꯐꯥꯎꯕ ꯃꯊꯧ ꯇꯧꯕ ꯉꯝꯗꯕ, ꯁꯦꯝꯕꯁꯨ ꯉꯝꯃꯦꯅ ꯇꯥꯗꯦ, ꯀꯅꯥ ꯀꯅꯥ ꯁꯦꯝꯈ꯭ꯔꯦꯁꯨ ꯇꯥꯗꯦ꯫ ꯑꯗꯨꯅ ꯃꯗꯨꯒꯤ ꯗꯤꯂꯤꯀꯦꯠ ꯑꯣꯏꯕ ꯄꯣꯠ ꯈꯔ ꯂꯩꯕꯗꯒꯤ ꯁꯦꯝꯗꯕ ꯑꯣꯏꯔꯝꯒꯅꯤ ꯈꯜꯂꯤ꯫ ꯑꯗꯨꯅ ꯇꯁꯦꯡꯅꯃꯛ ꯃꯁꯤꯒꯤ ꯄꯣꯠꯁꯦ ꯂꯥꯎꯗꯤ ꯂꯥꯎꯊꯣꯛꯑꯒꯁꯨ ꯑꯩꯈꯣꯏꯒꯤ ꯏꯝꯄ꯭ꯂꯤꯃꯦꯟ ꯇꯧꯕꯗ ꯌꯥꯝ ꯋꯥꯕ ꯄꯣꯠ ꯑꯃ ꯑꯣꯏꯕ꯭ꯔꯥ ꯍꯥꯏꯕꯁꯦ ꯑꯩ ꯑꯗꯨꯃꯥꯏꯅ ꯊꯝꯖꯒꯦ꯫ ꯂꯩꯈꯥꯏꯁꯤꯡ ꯁꯄ꯭ꯂꯤꯃꯦꯟ ꯇꯧꯕꯅ ꯍꯧꯖꯤꯛ ꯑꯣꯏꯔꯤꯕ ꯐꯤꯕꯝꯁꯦ ꯍꯥꯏꯇꯥꯔꯦ, ꯑꯩꯈꯣꯏ ꯃꯌꯥꯝꯅ ꯄꯥꯝꯅꯔꯤꯁꯤ ꯃꯇꯝ ꯀꯨꯏꯅ ꯂꯩꯃꯤꯟꯅꯔꯛꯂꯕ ꯏꯆꯤꯟ ꯏꯅꯥꯎꯁꯤꯡꯒꯤ ꯃꯔꯛꯇꯗꯤ ꯉꯥꯏꯍꯥꯛꯇꯪꯒꯤ ꯑꯣꯏꯅ ꯁꯥꯎꯅꯕ ꯂꯩꯔꯁꯨ ꯃꯄꯥꯟꯗꯒꯤ ꯑꯦꯛꯁꯇꯔꯅꯦꯜ ꯐꯣꯔꯁ ꯑꯃ ꯌꯥꯎꯕ, ꯑꯗꯨꯒ ꯁꯁꯄꯦꯟꯁꯟ ꯑꯣꯐ ꯑꯣꯄꯔꯦꯁꯟꯗ ꯂꯩꯕ ꯀꯥꯡꯕꯨꯁꯤꯡꯁꯤꯅ ꯁꯣꯐꯤꯁꯇꯤꯀꯦꯇꯦꯠ ꯋꯦꯄꯟ ꯄꯥꯏꯔꯒ ꯆꯠꯊꯕ ꯃꯗꯨꯒꯤ ꯊꯧꯑꯣꯡꯅꯤ ꯍꯥꯏꯗꯅ ꯑꯩꯈꯣꯏꯒꯤ ꯍꯣꯝ ꯃꯤꯅꯤꯁꯇꯔꯗ ꯃꯅꯤꯄꯨꯔꯒꯤ MP, ꯔꯥꯖ꯭ꯌ ꯁꯚꯥꯒꯤ MP Leishemba ꯁꯅꯥꯖꯥꯎꯕꯅ ꯆꯦꯔꯣꯜ ꯑꯃ ꯏꯔꯒꯁꯨ ꯉꯔꯥꯡꯁꯤ ꯑꯩꯈꯣꯏ ꯄꯤ꯫ ꯃꯔꯨꯑꯣꯏꯅ ꯁꯨ ꯇꯣꯛꯊꯣꯛꯇꯨꯅ ꯑꯩꯈꯣꯏ ꯅꯥꯔꯀꯣ ꯇꯦꯔꯣꯔꯤꯁ ꯃꯨꯊꯠꯄꯗ ꯑꯩꯈꯣꯏ ꯂꯥꯟ ꯂꯣꯏꯁꯤꯟꯅꯕꯒꯤ ꯄꯥꯝꯕꯩ ꯑꯣꯏꯒꯅꯤ ꯍꯥꯏꯅ ꯑꯩꯈꯣꯏꯒꯤ ꯂꯩꯁꯦꯝꯕ ꯁꯅꯥꯖꯥꯎꯕꯅ ꯐꯣꯡꯗꯣꯛꯈ꯭ꯔꯦ ꯍꯥꯏꯕꯁꯤ ꯉꯁꯤꯒꯤ ꯄꯥꯎꯆꯦ ꯑꯃꯁꯨ ꯌꯥꯎꯔꯤ꯫ ꯍꯧꯖꯤꯛ ꯂꯩꯔꯤꯕ ꯏꯁꯨꯁꯤ, ꯍꯣꯏ, ꯇꯥꯡ 3ꯗꯒꯤ ꯍꯧꯔꯛꯈꯤꯕ ꯏꯁꯨꯁꯤ, ꯍꯣꯏ, ꯅꯥꯀꯜ ꯑꯅꯤꯃꯛ ꯑꯗꯨꯝ ꯑꯃꯥꯡ ꯑꯇꯥ ꯂꯣꯏ ꯊꯣꯛꯑꯦ꯫ ꯑꯁꯣꯝꯅꯁꯨ ꯊꯥꯕ ꯌꯥꯎꯔꯦ, ꯁꯣꯝꯅꯁꯨ ꯗꯤꯐꯦꯟꯁ ꯇꯧꯅꯕꯗ ꯊꯥꯕ ꯌꯥꯎꯔꯦ꯫ ꯁꯤꯆꯨꯋꯦꯁꯟꯁꯤ ꯀꯟꯇ꯭ꯔꯣꯜ ꯇꯧꯅꯕ ꯍꯣꯠꯅꯕꯗ ꯑꯩꯈꯣꯏꯒꯤ ꯔꯥꯖ꯭ꯌ ꯁꯚꯥꯒꯤ MPꯅ ꯍꯥꯏꯔꯤꯕ ꯋꯥꯐꯝ ꯍꯥꯏꯇꯥꯔꯦ, ꯁꯨ ꯇꯣꯛꯊꯣꯛꯄ ꯑꯗꯨꯒ ꯅꯥꯔꯀꯣ ꯇꯦꯔꯣꯔꯤꯁꯁꯤꯡ ꯑꯁꯤ ꯃꯨꯊꯠꯄꯅ ꯂꯥꯟ ꯂꯣꯏꯁꯤꯟꯅꯕꯒꯤ ꯄꯥꯝꯕꯩ ꯑꯣꯏꯒꯅꯤ ꯍꯥꯏꯕ ꯋꯥꯐꯝ ꯊꯝꯃꯤ꯫ ꯁ꯭ꯋꯥꯏꯗꯗꯤ ꯑꯩꯍꯥꯛꯀꯤ ꯑꯣꯏꯕ ꯀꯔꯤ ꯃꯣꯠ ꯂꯩ? ꯃꯁꯤ ꯑꯩꯈꯣꯏꯒꯤ ꯍꯥꯟꯅꯗꯒꯤ ꯍꯥꯟꯅ ꯑꯗꯨꯝ ꯍꯥꯏꯅꯔꯕ ꯑꯔꯤꯕ ꯔꯦꯀꯣꯔꯠꯅꯦ ꯍꯥꯏꯕ ꯇꯥꯏ꯫ ꯑꯔꯤꯕ ꯔꯦꯀꯣꯔꯠꯇꯣ ꯍꯧꯖꯤꯛ ꯑꯗꯨꯝ ꯆꯠꯅꯗꯅ ꯑꯗꯨꯝ ꯈꯣꯡꯕ ꯄꯣꯠ ꯑꯣꯏꯕ ꯇꯥꯏ꯫ ꯃꯔꯝꯗꯤ ꯃꯣꯏꯅ ꯀꯥꯅꯤ ꯊꯥꯕ, ꯄꯣꯄꯤꯒꯤ ꯊꯥꯗꯅ ꯈꯣꯠꯇꯅ ꯃꯅꯤꯄꯨꯔꯁꯤ ꯒꯣꯜꯗꯟ ꯇ꯭ꯔꯥꯏꯡꯒꯜ ꯑꯃ ꯑꯣꯏꯕꯒꯤ ꯑꯗꯨꯒꯨꯝꯕ ꯂꯥꯂꯣꯡ ꯑꯃ ꯇꯧꯔꯒ ꯍꯥꯏꯔꯤꯕ ꯃꯤꯁꯤꯡꯁꯤꯅ ꯃꯅꯤꯄꯨꯔꯗ ꯁꯦꯇꯜ ꯇꯧꯔꯀꯥꯟꯗ ꯃꯣꯏꯅ ꯑꯁꯣꯝꯗ ꯕꯔꯃꯥꯗꯒꯤ, ꯍꯥꯏꯗꯤ ꯃ꯭ꯌꯥꯟꯃꯥꯔꯗꯒꯤ ꯇꯥꯟꯊꯣꯔꯛꯇꯅ ꯈꯣꯠꯇꯣꯛꯇꯅ ꯃꯣꯏꯁꯤ ꯁꯣꯝꯗ ꯆꯦꯜꯂꯛꯑꯀꯥꯟꯗ ꯃꯣꯏꯒꯤ ꯆꯪꯖꯐꯝ, ꯍꯥꯏꯗꯤ ꯆꯪꯖꯐꯝꯗꯨꯗ ꯀꯃꯥꯏꯅ ꯇꯧꯒꯦꯗ, ꯃꯈꯣꯏꯅ ꯑꯩꯈꯣꯏꯒꯤ ꯎꯇꯥꯡꯕꯤ ꯍꯥꯏꯇꯥꯔꯦꯅꯦꯀꯣ, ꯄꯦꯔꯥꯁꯥꯏꯠꯅ ꯑꯩꯈꯣꯏ ꯎ ꯃꯄꯨꯝ ꯍꯥꯠꯄ ꯑꯗꯨꯃꯥꯏꯅ ꯆꯨꯔꯥꯆꯥꯟꯄꯨꯔꯗ ꯀꯔꯤꯗ ꯑꯃꯗ ꯑꯃꯗ ꯆꯪꯁꯤꯜꯂꯛꯑꯀꯥꯟꯗ ꯃꯣꯏꯅ ꯃꯁꯤ ꯇꯧꯔꯀꯥꯟꯗ ꯂꯣꯏꯅꯃꯛ ꯑꯩꯈꯣꯏꯒꯤ ꯃꯌꯥꯝ ꯎꯔꯦꯗꯅ, ꯑꯩꯈꯣꯏ ꯆꯤꯡ ꯂꯣꯏ ꯀꯣꯛꯏꯁꯤ ꯃꯣꯏ ꯀꯥꯅꯤ ꯊꯥꯕꯩꯅꯦ ꯁꯤꯅ ꯑꯌꯥꯝꯕ ꯂꯣꯏꯅ ꯈꯪꯅꯔꯦꯕꯀꯣ꯫ ꯈꯪꯅꯕꯁꯤꯗꯩꯗ ꯃꯁꯤꯒꯤ ꯕꯤꯖꯤꯅꯦꯁ ꯑꯁꯤ ꯇꯧꯗꯅ ꯃꯣꯏꯁꯤ ꯂꯩꯕꯗꯨꯅꯦꯕ꯫ ꯑꯗꯨꯅ ꯃꯈꯣꯏꯅ ꯃꯁꯤ ꯂꯩꯔꯀꯥꯟꯗ ꯍꯥꯏꯔꯤꯕ ꯃꯌꯥꯝꯁꯦ ꯑꯩꯈꯣꯏꯅ ꯀꯔꯝꯍꯥꯏꯅ ꯇꯧꯅ ꯊꯤꯡꯒꯗꯒꯦ ꯍꯥꯏꯕ ꯃꯇꯝꯗ, ꯍꯧꯖꯤꯛꯇꯤ ꯑꯩꯈꯣꯏ ꯆꯨꯔꯥꯆꯥꯟꯄꯨꯔꯗ ꯆꯠꯂꯒ, ꯀꯥꯡꯄꯣꯛꯄꯤꯗ ꯆꯠꯂꯒ, ꯑꯣꯔ ꯑꯦꯅꯤ ꯎꯈ꯭ꯔꯨꯜꯗ ꯆꯠꯂꯒ, ꯇꯃꯦꯡꯂꯣꯡ ꯑꯃ ꯑꯃ ꯑꯦꯅꯤ ꯖꯒꯥꯗ ꯆꯠꯂꯀꯥꯟꯗ ꯑꯩꯈꯣꯏꯅ ꯊꯤꯡꯕꯗ ꯑꯋꯥꯕ, ꯅꯥꯒꯥ ꯇꯥꯕ ꯃꯐꯝꯗꯗꯤ ꯑꯩꯈꯣꯏ ꯈꯔ ꯀꯣꯝꯕ ꯌꯥꯏ, ꯑꯩꯈꯣꯏ ꯆꯠꯊꯣꯛ ꯆꯠꯁꯤꯟ ꯄ꯭ꯔꯣꯕ꯭ꯂꯦꯝ ꯂꯩꯇꯕꯅꯤꯅ꯫ ꯑꯗꯨꯒ ꯀꯨꯀꯤꯁꯤꯡꯅ ꯊꯤꯡꯗꯅ ꯃꯣꯏꯒꯤ ꯅꯣꯡꯃꯩ ꯄꯥꯏꯕ ꯀꯥꯡꯕꯨ, ꯑꯩꯈꯣꯏꯒꯤ ꯃꯤꯂꯤꯇꯦꯟ ꯍꯥꯏꯒꯗ꯭ꯔꯥ, ꯑꯦꯛꯁꯇ꯭ꯔꯤꯃꯤꯁ ꯍꯥꯏꯒꯗ꯭ꯔꯥ, ꯀꯥꯡꯕꯨꯁꯤꯅ ꯊꯤꯡꯗꯅ ꯂꯩꯔꯤꯁꯦ, ꯃꯁꯤꯗ ꯆꯪꯕ ꯉꯝꯗ꯭ꯔꯕꯅꯤꯅ ꯃꯣꯏꯗ ꯍꯧꯖꯤꯛ ꯐ꯭ꯔꯤ ꯍꯦꯟꯗ ꯊꯥꯔꯛꯀꯗꯧꯔꯤꯕ꯫ ꯃꯁꯤ ꯊꯥꯕ ꯃꯇꯝꯗ ꯏꯟꯗꯤꯌꯥꯟ ꯑꯥꯔꯃꯤ, ꯑꯇꯩ ꯑꯇꯩ ꯁꯦꯀ꯭ꯌꯨꯔꯤꯇꯤ ꯀꯥꯡꯕꯨ, ꯑꯁꯥꯝ ꯔꯥꯏꯐꯜꯅꯆꯤꯡꯕ ꯀꯥꯡꯕꯨꯅ ꯐꯨꯜꯂꯤ ꯃꯁꯤ ꯉꯥꯛ ꯁꯦꯟꯗꯅ ꯃꯁꯤ ꯇꯧꯍꯟꯗꯕ ꯇꯥꯔꯒꯗꯤ ꯃꯈꯣꯏ ꯑꯋꯥꯕ ꯑꯣꯏꯒꯅꯤ ꯍꯥꯏꯔꯤꯕ ꯃꯣꯏ ꯕꯤꯖꯤꯅꯦꯁꯁꯤꯗꯩꯗ꯫ ꯑꯗꯨ ꯅꯠꯇꯗꯅ ꯐ꯭ꯔꯤ ꯍꯦꯟ ꯊꯥꯗꯣꯛꯑꯒꯗꯤ ꯑꯩꯈꯣꯏꯅ ꯆꯪꯅꯁꯨ ꯇꯧꯕꯁꯨ ꯉꯝꯗꯕ, ꯁ꯭ꯇꯦꯠ ꯒꯚꯔꯟꯃꯦꯟꯠꯀꯤ ꯀꯩꯅꯣꯁꯨ ꯈꯨꯠꯁꯨ ꯊꯤꯡꯖꯤꯟꯕ ꯉꯝꯗ꯭ꯔꯒꯗꯤ ꯍꯟꯗꯛꯇꯤ ꯌꯥꯝꯅ ꯐ꯭ꯔꯤ ꯑꯣꯏꯅ ꯊꯥꯔꯛꯄ ꯌꯥꯏꯌꯦꯅ ꯑꯩꯗꯤ ꯈꯟꯖꯩꯌꯦꯕꯀꯣ꯫ ꯑꯗꯨꯅ ꯃꯁꯦ ꯃꯇꯝꯁꯨ ꯍꯧꯖꯤꯛꯇꯤ ꯑꯗꯨꯒꯤ ꯃꯇꯝ ꯑꯣꯏꯔꯦꯅ ꯍꯥꯏꯅꯩ ꯃꯌꯥꯝꯅꯀꯣ, ꯍꯧꯖꯤꯛꯀꯤ ꯀꯣꯕꯤ ꯊꯥꯕ ꯈꯣꯠꯄꯒꯤꯁꯦ꯫ ꯑꯗꯨꯅ ꯁꯤꯃ ꯑꯩꯈꯣꯏ ꯊꯤꯡꯅꯅꯕꯁꯤ ꯅꯝꯕꯔ 1 ꯍꯣꯠꯅꯕ꯫ ꯃꯣꯏꯒꯤ ꯕꯤꯖꯤꯅꯦꯁ ꯇꯧꯔꯤꯕ, ꯃꯣꯏꯅ ꯃꯅꯤꯄꯨꯔꯒꯤ ꯆꯤꯡ ꯀꯣꯛꯊꯣꯛꯇꯅ ꯈꯣꯠꯇꯣꯛꯇꯅ, ꯎ ꯌꯥꯟꯊꯠꯇꯅ ꯈꯣꯠꯇꯅ ꯇꯧꯔꯤ ꯄꯨꯝꯅꯃꯛꯁꯦ, ꯃꯁꯤ ꯊꯤꯡꯕꯁꯦ ꯍꯧꯖꯤꯛꯇꯤ ꯁꯦꯀ꯭ꯌꯨꯔꯤꯇꯤ ꯂꯥꯛꯇꯕꯨ ꯌꯧꯔꯝꯃꯅꯤꯅ ꯍꯧꯖꯤꯛ ꯂꯥꯛꯏꯁꯦꯀꯣ꯫ ꯅꯨꯃꯤꯠ ꯈꯨꯗꯤꯡ ꯍꯣꯡꯅ ꯈꯣꯠꯇꯅ ꯇꯧꯔꯤ꯫ ꯑꯗꯨꯗꯤ ꯃꯣꯏꯁꯦ ꯇꯨꯝꯗꯅ ꯁꯤꯗꯩꯁꯤꯗ ꯊꯥꯎ ꯇꯤꯡꯅꯅꯕꯒꯤ, ꯑꯗꯨ ꯆꯤꯟꯖꯥꯛ ꯇꯤꯡꯅꯅꯕꯒꯤ ꯅꯠꯇꯦꯕ, ꯃꯣꯏ ꯃꯊꯧ ꯇꯧꯕ ꯂꯥꯛꯏꯕꯅꯦꯕ꯫ ꯑꯗꯨꯗꯤ ꯃꯁꯤꯃ ꯃꯈꯣꯏ ꯆꯤꯡꯗ ꯃꯁꯤꯃ ꯃꯣꯏꯒꯤ ꯅꯝꯕꯔ 1 ꯃꯁꯦ ꯇꯧꯕ ꯇꯥꯏ꯫ ꯑꯗꯨꯒ ꯑꯩꯈꯣꯏꯒꯤ ꯒꯣꯔꯃꯦꯟꯁꯤꯅ ꯃꯁꯤꯒꯤ ꯑꯦꯗꯚꯥꯏꯁ ꯄꯤꯕ ꯉꯝꯕ꯭ꯔꯥ ꯉꯝꯗꯕ꯭ꯔꯥ, ꯑꯗꯨꯒ ꯑꯁꯣꯝꯗꯒꯤ ꯂꯥꯛꯏꯕ ꯖꯦꯟꯇꯜꯃꯦꯟ ꯑꯃ ꯂꯥꯛꯏꯕꯁꯦ ꯌꯥꯝꯅ ꯍꯩꯁꯤꯡꯕꯗꯤ ꯃꯥꯜꯂꯦ, ꯇꯧꯋꯦꯅ ꯊꯥꯔꯛꯄꯅꯤ꯫ ꯑꯗꯨ ꯃꯉꯣꯟꯗ ꯄꯤꯔꯤꯕ ꯄꯥꯎ ꯑꯁꯤ ꯏꯔꯥꯟ ꯂꯥꯟꯕ, ꯀꯔꯤꯝꯇ ꯑꯩꯈꯣꯏ ꯁꯥꯟꯇꯤ ꯑꯣꯏꯔꯦ, ꯄꯨꯡ 48ꯅꯤ ꯑꯗꯨ ꯍꯥꯏꯔꯒ ꯑꯗꯨꯝ ꯃꯥ ꯍꯥꯏꯔꯤꯁꯤꯗꯤ ꯃꯤ ꯑꯗꯨꯝ ꯁꯤꯕ ꯌꯥꯕ ꯀꯩꯗꯧꯕ ꯄꯤꯛꯊꯟꯅ ꯌꯥꯎꯋꯦꯕꯀꯣ꯫ ꯑꯗꯨꯅ ꯃꯥꯁꯨ ꯇꯥꯏꯕꯪ ꯃꯤꯅꯤ꯫ ꯃꯉꯣꯟꯗ ꯄꯤꯔꯤꯕ ꯑꯦꯗꯚꯥꯏꯁ ꯇꯧꯔꯤꯕ ꯅꯠꯇ꯭ꯔꯒ ꯃꯉꯣꯟꯗ ꯄꯥꯎ ꯄꯤꯔꯤꯁꯦ ꯁꯦꯔꯥꯟ ꯇꯨꯔꯥꯟ ꯄꯤꯔꯒꯀꯣ, ꯌꯥꯝ ꯐꯔꯤ, ꯁꯥꯟꯇꯤ ꯑꯣꯏꯔꯦ ꯀꯥꯏꯅ ꯄꯉꯥꯡ ꯉꯥꯡꯕꯁꯦ, ꯃꯁꯤ ꯃꯉꯣꯟꯗ ꯄꯥꯎ ꯄꯤꯔꯤꯁꯦ ꯑꯔꯥꯟꯕ ꯑꯣꯏꯔꯗꯤ ꯑꯦꯛꯁꯟ ꯂꯧꯔꯒꯅꯦ ꯊꯕꯛ ꯊꯥꯗꯠꯀꯗꯕꯅꯤ꯫ CID ꯑꯣꯏꯔꯁꯨ, ꯑꯦꯅꯤ ꯀꯩꯅꯣ, ꯕ꯭ꯌꯨꯔꯣꯀ꯭ꯔꯦꯠ ꯑꯣꯏꯔꯁꯨ, ꯑꯃ ꯑꯣꯏꯔꯁꯨ, ꯂꯣꯏꯅꯃꯛ ꯑꯣꯏꯗꯕ ꯄꯥꯎ ꯇꯧꯔꯤꯁꯤꯡꯁꯦ, ꯑꯗꯨ ꯃꯥꯅ ꯈꯪ ꯈꯪꯅ ꯇꯧꯁꯤꯟꯅꯕ ꯑꯣꯏꯔꯒꯗꯤ ꯈꯪꯗ꯭ꯔꯦꯀꯣ꯫ ꯑꯗꯨꯅ ꯃꯁꯤ ꯍꯥꯟꯅ ꯊꯥꯗꯠꯄ ꯃꯣꯏꯒꯤ ꯂꯝꯕꯤꯁꯦ꯫ ꯑꯅꯤꯁꯨꯕꯗ, ꯍꯥꯏꯔꯤꯕ ꯀꯨꯀꯤꯒꯤ ꯑꯦꯛꯁꯇ꯭ꯔꯤꯃꯤꯁ ꯈꯨꯠꯂꯥꯏ ꯄꯥꯏꯕ ꯀꯥꯡꯕꯨꯁꯤꯡꯁꯦ ꯀꯔꯝꯍꯥꯏꯅ ꯇꯧꯅ ꯃꯤꯂꯤꯇꯦꯟꯗꯤ ꯈꯔ ꯐꯩ, ꯑꯦꯛꯁꯇ꯭ꯔꯤꯃꯤꯁ ꯌꯥꯝꯅ ꯀꯩꯅꯣ ꯑꯣꯏꯔꯛꯑꯕꯅꯦꯕ ꯇꯧꯔꯤꯁꯦ꯫ ꯃꯤꯒꯤ ꯁꯨꯝ ꯐꯝꯗꯅ ꯃꯌꯨꯝꯗ ꯂꯩꯕꯕꯨ ꯅꯣꯡꯃꯩ ꯀꯥꯞꯁꯤꯜꯂꯛꯑꯦ, ꯁꯤꯕꯨ ꯁꯤꯔꯦ, ꯁꯤꯕꯨ ꯀꯔꯝꯕ ꯃꯁꯤꯗꯩꯁꯤꯗ ꯁꯤ ꯍꯣꯕꯤ ꯑꯣꯏꯅꯒ ꯁꯨꯝ ꯅꯣꯡꯃꯩ ꯀꯥꯞ ꯁꯥꯟꯅꯔꯕ ꯖꯥꯠꯂ ꯀꯩꯅꯣ, ꯒ꯭ꯌꯥꯟ ꯇꯥꯗ꯭ꯔꯦꯕ꯫ ꯑꯗꯨꯅ ꯍꯧꯖꯤꯛ ꯅꯣꯡꯃꯩ ꯂꯧꯈꯠꯀꯅꯤ ꯈꯣꯠꯀꯗꯧꯅꯤ ꯍꯥꯏꯔꯤꯕꯁꯦ, ꯃꯁꯤ ꯇꯧꯁꯅꯨ ꯁꯤ, ꯃꯗꯨꯗꯤ ꯑꯩꯈꯣꯏꯅ ꯀꯥꯆꯤꯟ ꯀꯣꯌꯥꯗꯨ ꯌꯥꯝ ꯀꯟꯅ ꯍꯥꯏꯅꯤꯡꯗ꯭ꯔꯦ꯫ ꯃꯁꯤ ꯍꯥꯟꯅ ꯃꯣꯏꯁꯤ ꯊꯤꯡꯉꯀꯥꯟꯗ, ꯃꯔꯝꯗꯤ ꯑꯦꯇꯦꯛ ꯇꯧꯔꯤꯁꯦ ꯃꯣꯏꯅꯦꯕ꯫ ꯑꯦꯇꯦꯛ ꯇꯧꯔꯤꯕ ꯀꯥꯡꯕꯨꯗꯣ ꯃꯗꯨ ꯍꯥꯟꯅ ꯊꯤꯡꯉꯒ ꯗꯤꯐꯦꯟ ꯇꯧꯔꯤꯕ ꯀꯥꯡꯕꯨꯗꯤ ꯑꯣꯇꯣꯃꯦꯇꯤꯀꯦꯂꯤ ꯑꯗꯨꯝ ꯇꯞꯅ ꯑꯩꯈꯣꯏꯒꯤ ꯀꯩꯅꯣ ꯇꯧꯕ ꯌꯥꯏ ꯍꯥꯏꯖꯔꯤꯕ꯫ ꯑꯗꯨꯅ ꯑꯅꯤꯁꯦ ꯃꯁꯤ ꯈ꯭ꯋꯥꯏꯗꯒꯤ ꯃꯔꯨ ꯑꯣꯏ꯫ ꯑꯗꯨꯒ ꯃꯁꯤꯗꯩꯁꯤꯗ ꯆꯤꯡꯒꯤ ꯀꯩꯅꯣꯁꯤꯗꯤ ꯍꯧꯖꯤꯛ ꯁꯥꯟꯇꯤ ꯍꯟꯖꯤꯟꯕ ꯍꯥꯏꯗꯤ ꯃꯣꯏꯗꯒꯤ ꯍꯥꯟꯅ ꯂꯥꯛꯀꯗꯕꯅꯦꯕ꯫ ꯇꯝꯄꯥꯛꯇꯗꯤ ꯍꯥꯏꯔꯤꯕ ꯑꯋꯥ ꯑꯅꯥ ꯇꯥꯔꯕ ꯚꯤꯛꯇꯤꯝꯁꯤꯡꯁꯦ ꯃꯁꯤꯅ ꯃꯥꯏꯀꯩ ꯄꯨꯝꯅꯃꯛꯇ ꯂꯩꯔꯦ꯫ ꯆꯤꯡꯗꯁꯨ ꯃꯣꯏꯒꯤ ꯑꯣꯏꯕ ꯚꯤꯛꯇꯤꯝ ꯑꯣꯏꯕ ꯀꯨꯀꯤꯁꯤꯡꯒꯤ ꯑꯗꯨꯒꯨꯝꯕ ꯂꯩꯔꯝꯒꯅꯤ꯫ ꯃꯗꯨꯗꯗꯤ ꯑꯩꯈꯣꯏꯅ ꯃꯇꯦꯡ ꯄꯥꯡꯕ ꯆꯪꯉꯨꯕ ꯌꯥꯕꯒꯤ ꯈꯨꯗꯣꯡꯆꯥꯕꯁꯦ ꯃꯣꯏꯅ ꯄꯤꯗ꯭ꯔꯦꯕ꯫ ꯍꯥꯏꯕꯗꯤ ꯆꯨꯔꯆꯥꯟꯄꯨꯔꯗ ꯆꯪꯗꯅ ꯅꯠꯇ꯭ꯔꯒ ꯑꯦꯅꯤ ꯆꯪꯕ, ꯑꯗꯩ ꯑꯩꯅ ꯑꯃꯈꯛꯀ ꯍꯥꯏꯅꯤꯡꯉꯤ, ꯑꯩꯅ ꯑꯃꯈꯛꯇꯪ ꯁꯤꯃ ꯍꯥꯏꯅꯤꯡꯉꯤ꯫ ꯑꯩꯈꯣꯏꯒꯤ ꯃ꯭ꯌꯥꯟꯃꯥꯔꯗꯒꯤ ꯆꯦꯜꯂꯛꯄ ꯔꯤꯐ꯭ꯌꯨꯖꯤ ꯍꯥꯏꯅ ꯑꯩꯈꯣꯏ ꯃꯅꯤꯄꯨꯔ, ꯑꯩꯈꯣꯏꯒꯤ ꯀꯩꯅꯣꯗ ꯃꯌꯥꯝꯅ ꯍꯥꯏꯔꯦ, ꯚꯥꯔꯠꯇꯤ ꯔꯤꯐ꯭ꯌꯨꯖꯤꯒꯤ ꯁꯣꯏ ꯇꯧꯕꯗꯗꯤ ꯌꯥꯎꯗꯕꯅꯤ ꯏꯟꯇꯔꯅꯦꯁꯅꯦꯜꯗ꯫ ꯍꯥꯏꯔꯤꯕꯁꯤꯡꯗ ꯃꯤ ꯂꯤꯁꯤꯡ ꯀꯌꯥꯅꯣ ꯃꯣꯔꯦꯗ ꯊꯝꯈꯤꯕꯒꯤ ꯄꯥꯎ ꯑꯃ ꯇꯥꯏꯀꯣ꯫ ꯃꯗꯨ ꯖꯤꯠ ꯇꯥꯕꯤꯕ ꯅꯠꯇ꯭ꯔꯥ ꯍꯥꯟꯅꯒꯤꯗꯣ? ꯑꯗꯨꯒꯤ ꯑꯇꯩ ꯑꯇꯣꯞꯄꯗ ꯑꯩꯈꯣꯏꯒꯤ ꯕꯣꯔꯗꯔ ꯃꯅꯥꯛꯇ ꯍꯥꯏꯔꯤꯕ ꯑꯩꯈꯣꯏꯒꯤ ꯃ꯭ꯌꯥꯟꯃꯥꯔꯗꯒꯤ ꯆꯦꯜꯂꯛꯄ ꯃꯌꯥꯝꯁꯦ ꯂꯩꯔꯤꯕ ꯃꯤꯁꯤꯡꯗꯣ ꯍꯧꯖꯤꯛꯄꯨ ꯂꯩꯌꯦꯅ ꯇꯥꯕꯤꯕ꯭ꯔꯥ, ꯀꯃꯥꯏꯅ ꯇꯧꯒꯦ? ꯃꯗꯨ ꯂꯩꯔꯝꯗꯕ ꯇꯥꯔꯒꯗꯤ ꯃꯗꯨꯁꯨ ꯄꯨꯂꯞ ꯀꯨꯀꯤꯒꯤ ꯈꯨꯠꯂꯥꯏ ꯄꯥꯏꯕ ꯀꯥꯡꯕꯨꯁꯤꯡꯗ ꯌꯥꯎꯗꯅ ꯃꯣꯏꯁꯤꯡꯁꯦ ꯍꯥꯟꯅ ꯄꯨꯂꯞ ꯆꯦꯟꯊꯣꯛꯑꯒ ꯑꯦꯖ ꯑꯦ ꯃꯣꯏ ꯄꯣꯂꯤꯁꯤ ꯑꯃ ꯑꯣꯏꯅ ꯃꯌꯥꯝꯅ ꯍꯥꯏꯅꯈꯤ ꯃꯇꯝꯗ ꯀꯔꯤꯒꯤꯗꯃꯛꯇ ꯕꯣꯔꯗꯔ ꯅꯛꯅ ꯊꯝꯃꯤꯅꯣ, ꯊꯥꯞꯅ ꯃꯐꯝ ꯑꯃꯗ ꯄꯨꯊꯣꯛꯑꯒ ꯊꯝꯒꯗꯕꯅꯤ ꯍꯥꯏ ꯃꯇꯝꯗ ꯃꯅꯤꯄꯨꯔ ꯒꯚꯔꯟꯃꯦꯟꯠꯀꯤ ꯄꯣꯂꯤꯁꯤꯗ ꯀꯔꯤꯒꯤꯅꯣ ꯃꯣꯔꯦꯗ ꯊꯝꯃꯨꯔꯤꯕ, ꯍꯥꯏꯗꯤ ꯕꯣꯔꯗꯔ ꯃꯅꯥꯛꯇ ꯌꯥꯝ ꯅꯛꯅ ꯊꯝꯃꯨꯔꯤꯁꯦ, ꯃꯗꯨ ꯃꯣꯏꯕꯨ ꯃꯣꯏꯒꯤ ꯈꯨꯗꯣꯡꯆꯥꯕ ꯄꯤꯕ ꯃꯥꯜꯂꯤ꯫ ꯑꯗꯨ ꯍꯧꯖꯤꯛ ꯃꯗꯨ ꯀꯗꯥꯏꯗ ꯆꯠꯈ꯭ꯔꯒꯦ? ꯃ꯭ꯌꯥꯟꯃꯥꯔꯗ ꯊꯥꯈ꯭ꯔꯕ꯭ꯔꯥ? ꯀꯗꯥꯏꯗ ꯊꯝꯃꯤ? ꯀꯔꯝꯕ ꯁ꯭ꯇꯦꯠ, ꯀꯩꯅꯣꯗ, ꯗꯤꯁꯇ꯭ꯔꯤꯛꯇ ꯊꯝꯃꯤ ꯍꯥꯏꯁꯦ, ꯃꯁꯤ ꯑꯩ ꯃꯌꯥꯝꯅ ꯍꯥꯏꯗ꯭ꯔꯁꯨ ꯑꯩ ꯉꯁꯤꯗꯤ ꯑꯣꯄꯟꯂꯤ ꯑꯩ ꯃꯗꯨꯃꯗꯤ ꯑꯩꯈꯣꯏꯒꯤ ꯀꯩꯅꯣ ꯑꯣꯏꯒꯗꯕꯅꯤ, ꯋꯥꯏꯠ ꯄꯦꯄꯔ ꯃꯅꯤꯄꯨꯔ ꯒꯚꯔꯟꯃꯦꯟꯠꯅ ꯄꯨꯊꯣꯛꯐꯝ ꯊꯣꯛꯏ꯫ ꯁ꯭ꯋꯥꯏꯗ ꯇꯧꯁꯤꯟꯅꯗꯅꯕꯀꯣ, ꯏꯔꯩꯕꯥꯛ ꯀꯟꯗꯧꯔꯤꯕꯅꯤ ꯈꯣꯠꯇꯧꯔꯤꯕꯅꯤ, ꯊꯋꯥꯏ ꯊꯥꯔꯁꯨ ꯌꯥ ꯊꯥꯅꯤ, ꯄ꯭ꯔꯖꯥꯒ ꯑꯗꯨ ꯇꯧꯅꯤ, ꯃꯁꯦ ꯆꯤꯟꯅ ꯉꯥꯡꯕꯅꯤ꯫ ꯍꯧꯖꯤꯛꯀꯤ ꯍꯥꯏꯔꯤꯕ ꯀꯩꯅꯣꯁꯤꯡꯗꯣ, ꯃ꯭ꯌꯥꯟꯃꯥꯔꯗꯒꯤ ꯂꯥꯛꯏꯕ ꯀꯨꯀꯤ ꯏꯆꯤꯟ ꯏꯅꯥꯎꯁꯤꯡꯗꯣ, ꯅꯠꯇ꯭ꯔꯒ ꯑꯩꯈꯣꯏꯒꯤ ꯆꯤꯟ ꯀꯨꯀꯤ ꯃꯌꯥꯝꯗꯣ ꯀꯗꯥꯏ ꯂꯩꯈ꯭ꯔꯒꯦ, ꯀꯗꯥꯏ ꯃꯥꯡꯈ꯭ꯔꯒꯦ, ꯁꯤ ꯍꯧꯖꯤꯛ ꯔꯤꯄꯣꯔꯠ ꯐꯪꯗꯦꯕ ꯑꯩꯈꯣꯏ ꯀꯣ꯫ ꯁꯤꯃ ꯑꯩ ꯖꯤꯠꯀꯤ ꯊ꯭ꯔꯨꯗ, ꯑꯗꯨꯒ ꯉꯁꯤꯒꯤ ꯏꯂꯤꯠ ꯇꯤꯚꯤꯒꯤ ꯊ꯭ꯔꯨꯗ ꯑꯩ ꯃꯁꯤꯃꯗꯤ ꯃꯅꯤꯄꯨꯔ ꯒꯚꯔꯟꯃꯦꯟꯠꯅ ꯑꯃꯁꯨꯡ ꯍꯧꯖꯤꯛ ꯂꯩꯔꯤꯕ ꯑꯩꯈꯣꯏꯒꯤ ꯌꯨꯅꯤꯐꯥꯏꯠ ꯀꯃꯥꯟꯒꯤ ꯑꯩꯈꯣꯏ ꯆꯤꯌꯔꯃꯦꯟ ꯑꯣꯏꯔꯤꯕ, ꯑꯗꯨꯒ ꯑꯩꯈꯣꯏ ꯑꯦꯗꯚꯥꯏꯖꯔꯁꯨ ꯑꯣꯏꯅꯁꯨ ꯊꯥꯔꯛꯏꯕ ꯑꯁꯤꯒꯨꯝꯕ ꯑꯩꯈꯣꯏꯒꯤ ꯀꯩꯅꯣꯁꯦ, ꯃꯍꯥꯛꯅꯅꯦ, ꯃꯁꯤ ꯈꯪꯕ, ꯍꯥꯏꯕꯤꯕ ꯆꯨꯝꯃꯤ꯫ ꯑꯗꯨ ꯃꯅꯤꯄꯨꯔꯒꯤ ꯆꯤꯐ ꯃꯤꯅꯤꯁꯇꯔꯁꯨ ꯄꯋꯥꯔ ꯌꯥꯎꯗ꯭ꯔꯦꯗꯤ ꯍꯥꯏ, ꯌꯥꯎꯗꯦ ꯍꯥꯏꯔꯒꯁꯨ ꯆꯤꯟꯅ ꯃꯁꯤꯐꯥꯎꯗꯤ ꯑꯩꯈꯣꯏꯒꯤ ꯃꯌꯥꯝꯗ ꯍꯥꯏꯐꯝ ꯊꯣꯛꯑꯦꯅ ꯑꯩ ꯍꯥꯏꯖꯒꯦ꯫ ꯌꯥꯝ ꯐꯖꯕ ꯋꯥꯐꯝ ꯊꯝꯕꯤ꯫ ꯑꯦꯒꯥꯒꯤ ꯋꯥꯐꯝꯁꯤꯗ ꯊꯝꯕꯤꯔꯛꯄ ꯑꯣꯏꯅ ꯑꯩꯈꯣꯏ ꯉꯔꯥꯡꯁꯤ ꯑꯩꯈꯣꯏ ꯀꯨꯜꯗꯤꯞ ꯁꯤꯡ, ꯑꯦꯗꯚꯥꯏꯖꯔ ꯇꯨ CM, ꯑꯗꯨꯒ ꯑꯩꯈꯣꯏ ꯌꯨꯅꯤꯐꯥꯏꯗ ꯀꯃꯥꯟꯒꯤꯁꯨ ꯂꯨꯛ ꯑꯥꯐꯇꯔ ꯇꯧꯔꯤꯕ ꯀꯨꯜꯗꯤꯞꯅ ꯊꯥꯗꯣꯔꯛꯄ ꯄ꯭ꯔꯦꯁ ꯔꯤꯂꯤꯖꯀꯤ ꯃꯇꯨꯡ ꯏꯟꯅ ꯍꯧꯖꯤꯛ ꯂꯩꯔꯤꯕ ꯂꯥꯟꯖꯦꯟꯅꯔꯕꯁꯤꯡꯒꯤꯗꯃꯛꯇ ꯑꯩꯈꯣꯏ ꯄꯦꯀꯦꯖ ꯑꯣꯏꯅ ꯃꯤꯅꯤꯁꯇ꯭ꯔꯤ ꯑꯣꯐ ꯍꯣꯝ ꯑꯐꯦꯌꯔꯁꯅ ꯂꯨꯄꯥ ꯀ꯭ꯔꯣꯔ 101.75ꯒꯤ ꯑꯣꯏꯕ ꯄꯦꯀꯦꯖ ꯑꯃ ꯂꯥꯎꯊꯣꯛꯑꯦ꯫ ꯑꯗꯨꯒ ꯑꯩꯈꯣꯏ ꯇꯣꯉꯥꯟ ꯇꯣꯉꯥꯟꯕ ꯀꯣꯝꯕꯤꯡ ꯑꯣꯄꯔꯦꯁꯟ ꯆꯠꯊꯕꯗ ꯑꯩꯈꯣꯏ ꯈꯨꯠꯂꯥꯏꯁꯤꯡ ꯐꯥꯒꯠꯄ ꯂꯩꯔꯦ ꯍꯥꯏꯗꯅ ꯑꯩꯈꯣꯏ ꯉꯁꯤ ꯄꯥꯎꯆꯦꯁꯤꯡꯁꯨ ꯌꯥꯎꯔꯦꯅ꯫ ꯁ꯭ꯋꯥꯏꯁꯤꯗꯅꯤ ꯍꯧꯖꯤꯛ ꯍꯟꯗꯛꯀꯤ ꯑꯃꯤꯠ ꯁꯥꯍꯒꯤ ꯈꯣꯡꯆꯠꯁꯤꯗ ꯃꯌꯥꯝꯅ ꯍꯥꯏꯅꯔꯤꯁꯤ ꯑꯩꯈꯣꯏꯒꯤ ꯂꯩꯔꯤꯕ ꯀꯥꯡꯂꯨꯞ ꯑꯅꯤꯁꯤꯒꯤ ꯃꯔꯛꯇ ꯑꯩꯈꯣꯏꯒꯤ ꯌꯣꯡꯅ ꯇꯜ ꯌꯦꯟꯕꯒꯤ ꯃꯑꯣꯡ ꯇꯧꯔꯕ꯭ꯔꯥ ꯍꯥꯏꯕ ꯋꯥꯍꯪ ꯃꯌꯥꯝꯁꯨ ꯂꯥꯛꯏ꯫ ꯈꯟꯅꯔꯤꯕꯁꯨ ꯅꯕꯥꯅꯤꯃꯛ ꯇꯧꯕ ꯌꯥꯔꯣꯏ ꯍꯥꯏꯗꯅ ꯆꯩꯔꯝꯕꯒꯤ ꯃꯍꯨꯠꯇ, "ꯑꯦ, ꯐꯔꯦ, ꯐꯔꯦ, ꯅꯪꯒꯤꯗꯃꯛꯇ ꯍꯤꯗꯥꯛ ꯊꯥꯔꯛꯑꯒꯦ, ꯅꯪꯒꯤꯗꯃꯛꯇ ꯗꯥꯛꯇꯔ ꯊꯥꯔꯛꯑꯒꯦ, ꯅꯪꯒꯤꯗꯃꯛꯇ ꯆꯠꯅꯕ ꯍꯦꯂꯤꯀꯣꯞꯇꯔ ꯄꯤꯔꯒꯦ, ꯅꯪꯒꯤꯗꯃꯛꯇ ꯆꯦꯡ ꯄꯤꯔꯒꯦ" ꯍꯥꯏꯔꯒꯗꯤ ꯑꯗꯨꯝꯕꯒꯤ ꯋꯥꯐꯝꯗ ꯅꯥꯎ ꯆꯥꯎꯕ ꯑꯣꯏꯅ ꯊꯣꯛꯅꯕꯒꯤ ꯃꯔꯝ ꯑꯃꯁꯨ ꯑꯣꯏꯔꯦ ꯀꯥꯏꯕ ꯇꯣꯉꯥꯟ ꯇꯣꯉꯥꯟꯕ ꯑꯦꯛꯁꯄꯥꯔꯠꯁꯤꯡꯅ ꯄꯤꯕꯁꯨ ꯂꯩ꯫ ꯑꯗ ꯍꯧꯖꯤꯛꯁꯤ ꯑꯣꯏꯔꯤꯕ ꯐꯤꯕꯝꯁꯤꯗ ꯂꯨꯄꯥ ꯀ꯭ꯔꯣꯔ 101.75ꯒꯤ ꯑꯣꯏꯕ ꯔꯤꯂꯤꯐ ꯄꯦꯀꯦꯖ ꯄꯤꯔꯛꯂꯒꯅꯤ ꯍꯥꯏꯕ ꯋꯥꯐꯝꯒ ꯊꯝꯃꯛꯏꯁꯦ, ꯁ꯭ꯋꯥꯏꯗꯗꯤ ꯑꯩꯒ ꯀꯩ ꯍꯥꯏꯕꯤꯅꯤꯡꯕ ꯂꯩ? ꯔꯤꯂꯤꯐ ꯄꯤꯔꯛꯀꯅꯤ ꯍꯥꯏꯁꯤꯗ ꯀꯅꯥꯁꯨ ꯃꯁꯤꯗ ꯅꯣ ꯍꯥꯏꯕ ꯌꯥꯔꯣꯏ, ꯐꯠꯇꯦ ꯍꯥꯏꯕ ꯌꯥꯔꯣꯏ꯫ ꯐꯩ, ꯔꯤꯂꯤꯐ ꯄꯤꯕ ꯄꯤꯗꯕꯗꯣ ꯄꯤꯐꯝ ꯊꯣꯛꯄꯅꯤꯅꯦ꯫ ꯍꯥꯏꯗꯤ ꯗ꯭ꯌꯨꯇꯤ ꯐꯣꯔ ꯗ꯭ꯌꯨꯇꯤ ꯁꯦꯛ, ꯃꯥꯒꯤ ꯀꯔꯃ ꯌꯣꯒ ꯁꯤ ꯇꯧ ꯇꯥꯔꯗꯤ ꯄꯤꯕ ꯇꯥꯏꯌꯦꯕ꯫ ꯔꯤꯂꯤꯐ ꯄꯤꯕꯗ ꯅꯠꯇꯦꯅꯦ, ꯃꯤꯁꯤꯡꯗꯨꯒꯤ ꯃꯌꯨꯝ ꯃꯀꯩ ꯁꯥꯅꯅꯕ ꯈꯨꯗꯛꯇ ꯁꯤꯟꯒꯗꯕꯅꯤ꯫ ꯑꯗꯒꯤ ꯃꯤꯁꯤꯡꯗꯨꯒꯤ ꯍꯧꯖꯤꯛ ꯂꯩꯔꯤꯕ ꯀꯌꯥꯅꯣ ꯃꯁꯤꯡꯕꯨ ꯈꯪꯗ꯭ꯔꯦ, ꯑꯃꯅ ꯑꯃ ꯍꯥꯏ, ꯑꯃꯅ ꯑꯃ ꯍꯥꯏ, ꯁꯤꯈꯤꯕ ꯃꯤꯁꯨ ꯀꯌꯥꯅꯣ ꯈꯪꯗ꯭ꯔꯦ, ꯃꯥꯡꯈꯤꯕꯅ ꯀꯌꯥꯅꯣ ꯈꯪꯗ꯭ꯔꯦ꯫ ꯑꯃꯠꯇ ꯍꯥꯏꯔꯤꯕ ꯃꯌꯥꯝꯁꯦ ꯃꯥꯏ ꯃꯥꯏ ꯃꯌꯨꯝꯗꯨꯗꯩꯗ ꯆꯨꯔꯥꯆꯥꯟꯄꯨꯔꯒꯤ ꯍꯧꯖꯤꯛꯀꯤ ꯇꯦꯝꯈꯥꯏꯈ꯭ꯔꯤꯕ ꯖꯒꯥꯗꯨꯗꯕꯨ ꯃꯗꯩꯗ ꯆꯪꯗꯅ ꯃꯤꯁꯤꯡꯗꯨ ꯂꯩꯍꯟꯗ꯭ꯔꯒꯗꯤ ꯔꯤꯍꯦꯕꯤꯂꯤꯇꯦꯁꯟꯁꯤ ꯀꯗꯥꯏ ꯇꯧꯗꯣꯏꯅꯣꯕ? ꯂꯥꯡꯒꯣꯜ ꯃꯊꯛꯇ ꯁꯥꯐꯝꯁꯨ ꯂꯩꯔꯣꯏ, ꯑꯁꯣꯝꯗ ꯑꯃꯨꯛ ꯍꯥꯏꯔꯛꯀꯅꯤ, ꯆꯤꯡꯒꯤ ꯂꯝꯗꯤ ꯑꯩꯈꯣꯏꯒꯤ ꯗꯤꯁꯇ꯭ꯔꯤꯛꯀꯤ ꯀꯩꯅꯣꯅꯤ, ꯑꯗꯨꯅꯦꯅ ꯑꯃꯨꯛ ꯍꯥꯏꯔꯛꯀꯅꯤ꯫ ꯑꯃꯗ ꯈꯤꯇꯪ ꯇꯣꯡꯕ ꯄꯨꯝꯅꯃꯛꯁꯤꯁꯨ ꯇꯝꯄꯥꯛꯀꯤ ꯐꯤꯕꯝ ꯑꯣꯏꯗꯕꯗꯧꯅ ꯇꯧꯔꯦ꯫ ꯀꯗꯥꯏꯗꯅꯣ? ꯑꯗꯒꯤ ꯑꯃꯗ, ꯑꯗꯩ ꯂꯧꯕꯨꯛꯇ ꯂꯝꯐꯦꯟꯒꯨꯝꯕ ꯑꯃꯗ ꯁꯥꯔꯨꯔꯦ, ꯏꯁꯤꯡ ꯊꯨꯝ ꯇꯣꯛꯀꯅꯤ꯫ ꯀꯔꯤꯒꯨꯝꯕ ꯑꯃ ꯇꯧꯕ ꯃꯇꯝꯗ ꯃꯥꯒꯤ ꯔꯤꯍꯦꯕꯤꯂꯤꯇꯦꯁꯟꯒꯤ ꯐꯤꯕꯝꯁꯤ ꯂꯥꯛꯄ ꯃꯇꯝꯗ ꯌꯨꯝ ꯀꯩ ꯄꯥꯟꯗꯅ ꯐꯖꯅ ꯃꯣꯏꯅ ꯁꯦꯝꯒꯦ ꯍꯥꯏꯔꯒꯁꯨ ꯃꯗꯨꯒꯤ ꯃꯐꯝ ꯑꯃ ꯑꯩꯈꯣꯏꯒꯤ ꯄꯣꯏꯟꯠꯇꯨ ꯊꯝꯒꯗꯕꯅꯦꯕ꯫ ꯑꯗꯨꯒ, "ꯑꯣ, ꯅꯣꯏ ꯁꯤꯗꯩꯗ ꯂꯩꯕꯗꯣ ꯄꯥꯝꯕ꯭ꯔꯥ? ꯄꯥꯝꯃꯒꯅ ꯁꯤꯗ ꯂꯩꯕꯤꯔꯣ, ꯉꯝꯗ꯭ꯔꯒꯅ ꯅꯣꯏꯅ ꯀꯗꯥꯏꯗ ꯂꯩꯒꯦ?" ꯍꯥꯟꯅꯒꯤꯗꯨꯗ ꯆꯪꯕꯗꯤ ꯍꯧꯖꯤꯛꯃꯛꯀꯤꯗꯤ ꯈꯨꯗꯣꯡꯊꯤꯕ ꯂꯩ꯫ ꯑꯗꯨꯝ ꯃꯁꯥꯅ ꯈꯨꯗꯣꯡ ꯊꯤꯒꯅꯤ꯫ ꯑꯗꯨꯅ ꯃꯇꯝ ꯈꯔ ꯆꯪꯒꯅꯤ꯫ ꯃꯗꯨꯒꯤ ꯑꯃꯨꯛ ꯍꯟꯖꯤꯟꯗꯅ ꯅꯣꯏꯒꯤ ꯌꯨꯝ ꯀꯩ ꯁꯥꯕꯗꯨ ꯇꯧꯗ꯭ꯔꯤ ꯐꯥꯎꯗꯤ ꯁꯤꯗꯩꯁꯤꯗ ꯂꯩꯔꯣ ꯍꯥꯏꯕꯁꯨ ꯍꯥꯏꯗꯦ, ꯑꯃꯁꯨ ꯇꯧꯗꯦ꯫ ꯔꯤꯂꯤꯐ ꯀꯦꯝꯞꯇ ꯈꯔ ꯂꯩ꯫ ꯑꯗꯨꯅ ꯃꯌꯥꯝꯁꯦ ꯀꯞꯄꯦꯕ ꯍꯧꯖꯤꯛꯁꯦꯀꯣ꯫ ꯑꯩꯈꯣꯏꯕꯨ ꯐꯖꯅ ꯁꯤꯟꯕꯤꯔꯤ, ꯑꯗꯨꯒ ꯊꯝꯕꯤꯔꯤ, ꯑꯃ ꯇꯧꯔꯤ, ꯂꯣꯏꯅꯃꯛ ꯊꯝꯕꯤꯔꯤ꯫ ꯑꯗꯨꯕꯨ ꯑꯩꯈꯣꯏ ꯆꯥꯅꯤꯡꯕ ꯊꯛꯅꯤꯡꯕ ꯄꯨꯝꯅꯃꯛꯁꯦ, ꯑꯩꯈꯣꯏ ꯄꯨꯝꯅꯃꯛꯁꯦ ꯑꯩꯈꯣꯏ ꯉꯝꯃꯛꯇ꯭ꯔꯦ ꯍꯥꯏꯕ꯫ ꯃꯔꯝꯗꯤ ꯑꯩꯈꯣꯏ ꯀꯔꯤ ꯑꯣꯏꯔꯤꯒꯦ ꯍꯧꯖꯤꯛꯁꯦ, ꯅꯠꯇ꯭ꯔꯒ ꯀꯃꯥꯏꯅ ꯇꯧꯗꯣꯔꯤꯒꯦꯁꯦ ꯈꯪꯗ꯭ꯔꯦ꯫ ꯑꯗꯣ ꯔꯤꯂꯤꯐ ꯍꯥꯏꯕꯁꯤ ꯀꯗꯥꯏꯗꯒꯤ, ꯀꯔꯤꯒꯤ ꯔꯤꯂꯤꯐꯅꯣ, ꯀꯃꯥꯏꯅ ꯇꯧꯔꯤꯅꯣꯕ? ꯔꯤꯂꯤꯐ ꯍꯥꯏꯔꯒ ꯂꯣꯏꯅ ꯈꯣꯠꯇꯣꯛꯑꯝꯃꯦ, ꯑꯩꯈꯣꯏ ꯈꯪꯈ꯭ꯔꯦ꯫ ꯆꯥꯎꯔ ꯆꯥꯎꯔꯕ ꯀꯥꯡꯕꯨꯒꯤ ꯐꯨꯔꯤꯠꯈꯥꯎꯗ ꯆꯪꯕ ꯔꯤꯂꯤꯐꯁꯨ ꯌꯥꯝ ꯂꯩꯌꯦꯕꯀꯣ꯫ ꯐꯨꯔꯤꯠꯈꯥꯎ ꯔꯤꯂꯤꯐ ꯑꯣꯏꯕꯗꯤ ꯐꯠꯇꯦꯕ ꯁꯤꯗꯤ꯫ ꯁꯣꯛꯑꯕ ꯑꯩꯈꯣꯏꯒꯤ ꯚꯤꯛꯇꯤꯝ ꯑꯣꯏꯔꯤꯕꯁꯤꯡꯁꯤꯗ ꯔꯤꯂꯤꯐ ꯇꯧꯕꯤꯒꯗꯕꯅꯤ꯫ ꯑꯗꯨꯒ ꯃꯁꯤꯗꯩꯗ ꯆꯦꯜꯂꯤꯕ ꯆꯣꯡꯉꯤꯕ ꯃꯌꯥꯝꯁꯦ, ꯁꯤꯅ ꯋꯥꯅ ꯅꯤꯗꯅ ꯈꯣꯠꯇꯅ ꯃꯗꯩ ꯃꯗꯩ ꯈꯥꯏꯅꯗ ꯀꯌꯥ ꯋꯥꯅ ꯇꯧꯔꯤ꯫ ꯂꯩꯔꯤꯕꯁꯤꯡꯗꯨꯒꯤ ꯆꯥꯅꯅꯕ, ꯁꯦꯠꯅꯅꯕ, ꯂꯩꯅꯅꯕ ꯃꯌꯥꯝꯁꯤ ꯇꯧꯕ ꯃꯇꯝꯗ, ꯔꯤꯂꯤꯐꯀꯤ ꯂꯩꯔꯤꯕ ꯀꯃꯤꯇꯤ, ꯃꯥꯏ ꯃꯥꯒꯤ ꯂꯝꯒꯤ ꯀꯃꯤꯇꯤꯁꯤꯡꯁꯤꯅ ꯀꯌꯥꯝ ꯋꯥꯔꯤꯒꯦꯗꯨꯁꯨ ꯈꯪꯉꯦꯕ꯫ ꯑꯗꯨꯗꯤ ꯀꯔꯝꯕ ꯃꯐꯝꯗ ꯔꯤꯂꯤꯐꯀꯤ ꯄꯩꯁꯥꯅ ꯁ꯭ꯋꯥꯏ ꯄꯤꯒꯗꯧꯕ, ꯁꯤꯗ ꯀꯔꯤ ꯄꯤꯒꯗꯧꯕ ꯈꯣꯠꯀꯗꯧꯕ ꯍꯥꯏꯕꯁꯦ, ꯃꯁꯤꯁꯨ ꯑꯩꯈꯣꯏꯒꯤ ꯂꯩꯔꯤꯕ ꯂꯩꯉꯥꯛ ꯑꯁꯤꯅ ꯁꯤꯟꯒꯗꯧꯔꯤꯕꯅꯤ꯫ ꯑꯗ ꯁꯤꯟꯒꯗꯧꯔꯤꯕꯁꯦ, ꯃꯁꯤꯁꯨ ꯑꯃꯨꯛ ꯑꯥꯗꯒꯤ ꯃꯌꯥꯡ ꯀꯧꯔꯒ ꯁꯤꯟꯒꯗ꯭ꯔꯥ ꯍꯥꯏꯕ? ꯑꯩꯅ ꯃꯌꯥꯡ, ꯃꯌꯥꯡ ꯍꯥꯏꯅ ꯃꯁꯤꯗ ꯋꯥꯔꯧꯒꯅꯨ꯫ ꯃꯄꯥꯟꯗꯒꯤ ꯂꯥꯛꯏꯕꯁꯤꯡꯁꯦ ꯑꯩꯈꯣꯏꯗꯤ ꯂꯣꯏꯅꯃꯛ ꯃꯌꯥꯡ ꯍꯥꯏꯅꯔꯦꯀꯣ ꯍꯧꯖꯤꯛꯇꯤ꯫ ꯑꯗꯨꯅ ꯁꯤꯒꯨꯝꯕꯁꯤꯡꯁꯤꯗ ꯃꯣꯏꯅ ꯑꯃꯨꯛ ꯁꯦꯡꯒꯥꯎꯗꯣ ꯄꯥꯏꯔ ꯁꯤꯟꯗꯧꯔꯤꯕ꯭ꯔꯥ? ꯒꯣꯔꯃꯦꯟꯁꯤꯅ, ꯃꯅꯤꯄꯨꯔ ꯒꯣꯔꯃꯦꯟꯒꯤ ꯂꯩꯔꯤꯕ ꯑꯩꯈꯣꯏꯒꯤ MLA ꯃꯟꯇ꯭ꯔꯤꯁꯤꯡꯁꯤꯅ ꯁꯤꯟꯗꯧꯔꯤꯕ꯭ꯔꯥ? ꯑꯣꯐꯤꯁꯥꯔꯁꯤꯡꯅ ꯁꯤꯟꯗꯧꯔꯤꯕ꯭ꯔꯥ? ꯀꯩꯅꯣꯁꯦ, ꯔꯤꯂꯤꯐꯇꯨ ꯂꯥꯛꯑꯗꯤ ꯊꯨꯅ ꯇꯧꯕꯤꯔꯣ꯫ ꯑꯗꯨꯒ ꯇꯧꯗꯗꯤ ꯆꯨꯝꯅꯒꯤ ꯀꯩꯅꯣ ꯅꯠꯇꯕ, ꯌꯨꯝ ꯀꯩ ꯁꯥꯗꯅ ꯈꯣꯠꯇꯅ ꯃꯣꯏꯒꯤ ꯂꯩꯐꯝ ꯈꯣꯠꯐꯝ ꯇꯝꯄꯥꯛꯇ ꯂꯩꯔꯤꯕ ꯑꯩꯈꯣꯏꯒꯤ ꯀꯨꯀꯤꯁꯤꯡꯅ ꯆꯦꯟꯈꯤꯕ ꯂꯝꯁꯤꯡꯗꯣ ꯃꯣꯏ ꯃꯐꯝꯗꯨꯗ ꯍꯟꯖꯤꯜꯂꯛꯀꯗ꯭ꯔꯥ ꯍꯟꯖꯤꯜꯂꯣꯏꯗ꯭ꯔꯥ? ꯑꯗꯨꯒ ꯑꯁꯣꯝ ꯅꯥꯀꯟꯗꯅ ꯄꯨꯔꯥ ꯑꯥꯏꯁꯣꯂꯦꯠ ꯇꯧꯗꯨꯅ ꯂꯩꯔꯦ꯫ ꯍꯧꯖꯤꯛ ꯁꯨꯃꯥꯏꯅ ꯍꯥꯏꯔꯤꯅꯦ, ꯑꯩꯅ ꯌꯥꯝ ꯉꯛꯄꯗ, ꯅꯍꯥꯟ ꯆꯨꯔꯥꯆꯥꯟꯄꯨꯔꯒꯤ ꯚꯤꯛꯇꯤꯝ ꯑꯃꯅ ꯍꯥꯏꯕꯗ, ꯆꯨꯔꯥꯆꯥꯟꯄꯨꯔꯒꯤ ꯃꯥ ꯇꯧꯕꯗ ꯃꯣꯏ ꯑꯁꯣꯝꯗꯒꯤ ꯇꯦꯂꯤꯐꯣꯟ ꯇꯧꯅꯗꯅ ꯋꯥꯔꯤ ꯁꯥ, ꯌꯥꯝ ꯀꯞꯅꯗꯅ ꯀꯨꯀꯤ ꯑꯃꯒ ꯋꯥꯔꯤ ꯁꯥꯟꯅꯕ ꯃꯇꯝꯗ, ꯑꯩꯈꯣꯏꯒꯤ ꯃꯩꯇꯩꯔꯣꯟ ꯐꯥꯎꯕ ꯉꯥꯡꯕ ꯊꯤꯡꯉꯦ ꯀꯥꯏꯅ ꯍꯥꯏꯌꯦꯕ꯫ ꯌꯥꯝ ꯅꯨꯡꯉꯥꯏꯇꯦꯗꯤ ꯑꯩꯅ ꯈꯜꯂꯦꯕ꯫ ꯑꯣ, ꯃꯁꯤ ꯃꯌꯥꯝꯅ ꯍꯥꯏꯅꯈꯤ ꯊꯥꯏꯅ, ꯆꯨꯔꯥꯆꯥꯟꯄꯨꯔꯗ ꯀꯔꯤꯗ ꯑꯃꯗ ꯑꯃꯗ ꯑꯇꯩ ꯀꯩꯅꯣꯗ ꯑꯩꯈꯣꯏꯒꯤ ꯃꯅꯤꯄꯨꯔꯤ ꯈꯪꯗꯕ ꯌꯥꯝ ꯌꯥꯎꯔꯦ ꯍꯥꯏꯕꯁꯦ꯫ ꯑꯗꯩꯗ ꯑꯩꯈꯣꯏꯒꯤ ꯍꯥꯟꯅꯒꯤ ꯃꯤꯅꯤ, ꯑꯅꯧꯕꯅꯤꯁꯦ ꯂꯣꯟꯗꯨꯅꯁꯨ ꯈꯪꯉꯤꯗꯅ꯫ ꯑꯩꯈꯣꯏ ꯁꯤꯗ ꯂꯩꯕꯗꯤ ꯂꯣꯏ ꯈꯪꯅꯩꯌꯦꯕꯀꯣ꯫ ꯑꯗꯣ ꯑꯅꯧꯕ ꯂꯥꯛꯄꯗꯨꯗꯤ ꯈꯪꯉꯔꯣꯏꯕ꯫ ꯑꯗꯨꯅ ꯃꯗꯨꯒꯤ ꯑꯥꯏꯗꯦꯟꯇꯤꯐꯤꯀꯦꯁꯟꯁꯦ ꯈꯪꯗꯅꯕ ꯃꯅꯤꯄꯨꯔꯤꯗꯨ ꯉꯥꯡꯕ ꯊꯤꯡꯉꯦ ꯍꯥꯏꯔꯒꯗꯤ ꯃꯅꯤꯄꯨꯔꯤ ꯉꯥꯡꯉꯔꯣꯏꯗꯅ꯫ ꯑꯗꯨꯗꯤ ꯍꯣꯔꯦꯟ ꯃꯅꯤꯄꯨꯔꯤ ꯉꯥꯡꯕ ꯍꯩꯇꯕꯗꯨꯁꯨ ꯑꯗꯨꯝ ꯁꯦꯞ ꯇꯧꯔꯅꯦꯕ꯫ ꯑꯗꯨꯒꯨꯝꯕ ꯂꯥꯂꯣꯡꯒ ꯂꯩꯔꯗꯤ ꯌꯥꯝ ꯐꯠꯇꯦꯅ ꯈꯜꯂꯤꯀꯣ꯫ ꯌꯥꯝ ꯐꯠꯇꯦ ꯃꯗꯨꯒꯨꯝꯕꯗꯤꯀꯣ꯫ ꯂꯣꯟ ꯍꯥꯏꯕꯁꯤꯗꯒ ꯑꯗꯨꯃꯥꯏꯅ ꯃꯤꯆꯪ ꯃꯤꯈꯥꯏ ꯅꯥꯏꯐꯝ ꯊꯣꯛꯇꯦ꯫ ꯑꯗꯨꯒ ꯇꯁꯦꯡꯕꯗꯤ it is matter of strategy, Manipuri ꯈꯪꯗꯕ ꯀꯥꯡꯕꯨꯗꯣ ꯀꯟꯅꯅꯕꯒꯤꯗꯃꯛꯇ ꯑꯗꯨꯒꯨꯝꯕ ꯑꯣꯏꯔꯒꯗꯤ ꯌꯥꯝ ꯐꯠꯇꯕ ꯄꯣꯠꯅꯦꯅ ꯑꯩ ꯑꯗꯨꯃꯥꯏꯅ ꯍꯥꯏꯖꯅꯤꯡꯉꯤ꯫ ꯌꯥꯝ ꯐꯖꯕ ꯋꯥꯐꯝ ꯊꯝꯕꯤ꯫ ꯑꯩ ꯃꯔꯛꯁꯤꯗ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯑꯩꯈꯣꯏ ꯇꯣꯉꯥꯟ ꯇꯣꯉꯥꯟꯕ ꯋꯥꯐꯝꯁꯤꯡ, ꯅꯦꯁꯅꯦꯜ ꯍꯥꯏꯋꯦꯗ ꯀꯨꯀꯤ ꯃꯤꯂꯤꯇꯦꯟꯠꯁꯤꯡꯅ ꯑꯩꯈꯣꯏ ꯕꯪꯀꯔ ꯁꯥꯖꯤꯜꯂꯒ ꯂꯩꯕꯗ ꯂꯩꯉꯥꯛꯅ ꯌꯦꯡꯗ꯭ꯔꯦ, ꯑꯁꯥꯝ ꯔꯥꯏꯐꯜꯁꯅ ꯌꯦꯡꯗ꯭ꯔꯦ ꯍꯥꯏꯕꯒꯤ ꯋꯥꯐꯝ, ꯑꯗꯨꯒ ꯉꯔꯥꯡ ꯇꯣꯉꯥꯟ ꯇꯣꯉꯥꯟꯕ ꯖꯒꯥꯁꯤꯡꯗ ꯑꯩꯈꯣꯏ ꯀꯣꯝꯕꯤꯡ ꯑꯣꯄꯔꯦꯁꯟ ꯆꯠꯊꯈꯤꯕ, ꯑꯗꯨꯒ ꯈ꯭ꯋꯥꯏꯔꯝꯕꯟ ꯏꯃꯥ ꯀꯩꯊꯦꯜꯒꯤ ꯄꯨꯜꯂꯀꯥꯟꯗ ꯉꯔꯥꯡ ꯑꯆꯧꯕ ꯃꯤꯐꯝ ꯑꯃ ꯄꯥꯡꯊꯣꯛꯑꯀꯥꯟꯗ ꯑꯩꯈꯣꯏ Joint Coordinating Committee for Peace Khwairamband ꯁꯦꯝꯕ, ꯑꯗꯨꯒ ꯇꯣꯉꯥꯟ ꯇꯣꯉꯥꯟꯕ ꯋꯥꯔꯦꯞ ꯀꯌꯥ ꯂꯧꯈꯤꯕꯒꯤ ꯅꯩꯅꯒꯗꯕ ꯋꯥꯐꯝꯁꯨ ꯂꯩꯔꯤ꯫ ꯁꯣ ꯚꯤꯌꯨꯋꯔꯁ, ꯑꯩꯍꯥꯛ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯑꯃꯨꯛ ꯍꯟꯖꯔꯛꯀꯦ꯫ Admission open, admission open. ꯃꯅꯤꯄꯨꯔꯒꯤ ꯃꯄꯥꯟꯗ ꯆꯠꯇ꯭ꯔꯕꯁꯨ ꯌꯥꯔꯕ ꯕꯦꯁ ꯀ꯭ꯋꯥꯂꯤꯇꯤ ꯑꯦꯖꯨꯀꯦꯁꯟꯒ ꯂꯣꯏꯅꯅ Saraswati Institute of Management and Paramedical Science ꯄꯥꯡꯒꯩ꯫ ꯃꯅꯤꯄꯨꯔ ꯌꯨꯅꯤꯚꯔꯁꯤꯇꯤꯗ ꯑꯦꯐꯤꯂꯤꯌꯦꯇꯦꯗ ꯇꯧꯕ ꯏꯟꯗꯤꯌꯟ ꯅꯔꯁꯤꯡ ꯀꯥꯎꯟꯁꯤꯜ ꯑꯃꯗꯤ ꯐꯥꯔꯃꯥꯁꯤ ꯀꯥꯎꯟꯁꯤꯜ ꯑꯣꯐ ꯏꯟꯗꯤꯌꯥꯅ ꯔꯤꯀꯣꯛꯅꯥꯏꯖ ꯇꯧꯔꯕ ꯀꯣꯂꯦꯖ ꯑꯁꯤꯗ ꯆꯠꯂꯤꯕ ꯑꯦꯀꯥꯗꯃꯤꯛ ꯁꯦꯁꯟ ꯑꯁꯤꯒꯤ ꯑꯀꯛꯅꯕ ꯁꯤꯠ ꯃꯁꯤꯡꯒꯤ ꯑꯦꯗꯃꯤꯁꯟ ꯍꯧꯖꯔꯦ꯫ ꯀꯣꯔꯁꯁꯤꯡ ꯑꯗꯨꯗꯤ BSc Nursing, Diploma in Pharmacy, Bachelor of Pharmacy, BSc Forensic Science, BSc Radiology and Imaging Technology, BSc RIT, BSc Medical Laboratory Technology, BSc MLT ꯑꯃꯗꯤ BSc Operation Theatre Technology Operation, BSc OTT꯫ ꯍꯥꯏꯔꯤꯕ ꯀꯣꯔꯁꯁꯤꯡ ꯑꯁꯤꯒꯤ ꯁ꯭ꯀꯣꯂꯔꯁꯤꯞꯀꯤ ꯈꯨꯗꯣꯡꯆꯥꯕꯁꯨ ꯐꯪꯕꯤꯒꯅꯤ ꯑꯃꯗꯤ ꯃꯦꯔꯤꯇꯣꯔꯤꯌꯁ ꯁ꯭ꯇꯨꯗꯦꯟꯠꯁꯤꯡꯒꯤ ꯑꯣꯏꯕ ꯇꯣꯉꯥꯟ ꯇꯣꯉꯥꯟꯕ ꯈꯨꯗꯣꯡꯆꯥꯕ ꯃꯌꯥꯝ ꯑꯃ ꯂꯩꯒꯅꯤ꯫ ꯑꯀꯨꯞꯄ ꯃꯔꯣꯜꯒꯤꯗꯃꯛ 9856575163꯫ ꯀꯣꯂꯦꯖ ꯑꯦꯗ꯭ꯔꯦꯁ ꯄꯥꯡꯒꯩ, ꯑꯣꯄꯣꯖꯤꯠ MPTCꯗ ꯂꯦꯡꯕꯤꯔꯛꯇꯨꯅ ꯉꯁꯤꯃꯛ ꯈꯨꯗꯣꯡꯆꯥꯕ ꯑꯁꯤ ꯂꯧꯕꯤꯌꯨ꯫ ꯗꯥꯏꯕꯤꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯐꯍꯟꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇ꯭ꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯅ ꯂꯩꯍꯟꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜꯗ ꯂꯩꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯑꯅꯧꯕ ꯍꯤꯗꯥꯛ ꯃꯈꯜꯁꯤꯡꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ, Diabetes Hospital, JNIMS Road, near Punjab National Bank, Porompat. ꯁꯣꯂꯨꯁꯟꯅ ꯆꯍꯤ 10 ꯍꯦꯟꯅ ꯈꯨꯟꯅꯥꯏ ꯑꯁꯤꯗ ꯂꯩꯔꯤꯕ ꯅꯍꯥꯔꯣꯜꯁꯤꯡꯕꯨ ꯑꯆꯨꯝꯕ ꯁꯤꯟꯐꯝ ꯑꯃ ꯈꯪꯖꯅꯕꯒꯤ ꯈꯨꯗꯣꯡꯆꯥꯕ ꯑꯗꯨ ꯃꯄꯨꯡ ꯐꯥꯅ ꯄꯤꯅꯕꯒꯤꯗꯃꯛ ꯁ꯭ꯄꯦꯁꯦꯂꯥꯏꯖ ꯑꯣꯏꯔꯕ ꯇꯤꯝ ꯀꯌꯥ ꯁꯦꯝꯗꯨꯅ ꯑꯉꯥꯡꯁꯤꯡꯕꯨ ꯅꯧꯔꯤꯉꯩꯗꯒꯤ ꯑꯩꯈꯣꯏꯒ ꯆꯥꯟꯅꯕ ꯁꯤꯟꯐꯝꯒꯤ ꯃꯔꯝꯗ ꯁꯦꯡꯅ ꯃꯔꯤ ꯃꯈꯣꯡ ꯇꯥꯛꯇꯨꯅ ꯑꯐꯕ ꯈꯨꯟꯅꯥꯏ ꯑꯃ ꯑꯣꯏꯔꯛꯅꯕ ꯍꯣꯠꯅꯗꯨꯅ ꯉꯁꯤ ꯐꯥꯎꯕ ꯂꯥꯛ꯫ ꯀꯔꯤꯌꯔ ꯁꯣꯂꯨꯁꯟ ꯑꯃꯒꯤ ꯆꯞ ꯆꯥꯅ ꯒꯥꯏꯗꯦꯟꯁ ꯊꯤꯕ ꯍꯥꯏꯕꯁꯤ ꯑꯔꯥꯏꯕꯗꯤ ꯅꯠꯇꯦ, ꯑꯗꯨꯕꯨ ꯃꯅꯤꯄꯨꯔꯒꯤꯗꯤ ꯊꯣꯏꯅ ꯅꯨꯡꯁꯥ ꯊꯤꯅꯤꯡꯉꯥꯏ ꯑꯣꯏꯗ꯭ꯔꯦ꯫ SS career ꯁꯣꯂꯨꯁꯟꯅ ꯑꯀꯛꯅꯕ ꯄ꯭ꯂꯥꯟ ꯑꯃꯗꯤ ꯑꯦꯛꯁꯄꯔꯇꯥꯏꯖꯁꯤꯡꯒ ꯄꯨꯟꯁꯤꯟꯗꯨꯅ ꯁꯥꯇ꯭ꯔꯈꯛ ꯅꯠꯇꯅ ꯀꯝꯃ꯭ꯌꯨꯅꯤꯇꯤ ꯂꯦꯚꯦꯜꯗꯒꯤ ꯍꯧꯔꯒ ꯑꯗꯣꯝ ꯑꯗꯣꯝꯒꯤ ꯈ꯭ꯋꯥꯏꯗꯒꯤ ꯆꯥꯟꯅꯕ ꯁꯤꯟꯐꯝ ꯑꯗꯨ ꯃꯥꯏ ꯄꯥꯛꯅ ꯆꯠꯅꯅꯕ ꯁꯦꯝ ꯁꯥꯒꯅꯤ꯫ ꯑꯩꯈꯣꯏꯒꯤ ꯃꯃꯜ ꯌꯥꯝꯂꯕ ꯅꯍꯥꯁꯤꯡꯕꯨ ꯇꯨꯡꯒꯤ ꯑꯆꯨꯝꯕ ꯂꯝꯕꯦꯜ ꯑꯃꯗ ꯂꯝꯖꯤꯡꯍꯧꯔꯁꯤ꯫ SS career ꯁꯣꯂꯨꯁꯟꯅ ꯄꯤꯔꯤꯕ ꯈꯨꯗꯣꯡꯆꯥꯕꯁꯤꯡ ꯑꯁꯤ ꯀꯨꯞꯅ ꯈꯟꯊꯍꯧꯔꯁꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯩꯒ ꯃꯔꯨꯑꯣꯏꯅ ꯍꯧꯖꯤꯛꯁꯤ ꯇꯣꯉꯥꯟ ꯇꯣꯉꯥꯟꯕ ꯄꯥꯎꯆꯦꯁꯤꯡꯗ ꯌꯥꯎꯔꯤ꯫ ꯑꯩꯈꯣꯏ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤꯁꯤꯗ ꯑꯩꯈꯣꯏ ꯀꯥꯡꯄꯣꯛꯄꯤ, welcome two Kangpokpi ꯊꯥꯕ ꯖꯒꯥꯁꯤꯗ ꯕꯪꯀꯔ ꯁꯦꯝꯃꯒ ꯄ꯭ꯔꯣꯇꯣꯀꯣꯜ ꯀꯣꯟꯅꯅ ꯐꯥꯎꯔꯦ꯫ ꯑꯩꯈꯣꯏ ꯏꯆꯦꯜ ꯑꯦꯛꯁꯄ꯭ꯔꯦꯁꯇꯁꯨ ꯌꯥꯎꯔꯦ꯫ ꯁꯤꯗꯩꯗ ꯕꯪꯀꯔ ꯁꯥꯖꯤꯜꯂꯒ ꯂꯩꯕꯁꯤ, ꯁꯤ ꯐꯥꯎꯁꯤ ꯀꯅꯥꯝꯇꯅ ꯑꯩꯈꯣꯏ ꯌꯦꯡꯁꯤꯟꯕ ꯉꯝꯗ, ꯁꯦꯀ꯭ꯌꯨꯔꯤꯇꯤ ꯄꯥꯔꯁꯣꯅꯦꯜꯁꯤꯡꯁꯨ ꯇꯨꯃꯤꯟꯅ ꯂꯩꯔꯦ ꯍꯥꯏꯕꯒꯤ ꯋꯥꯐꯝ ꯑꯗꯨꯝ ꯁ꯭ꯋꯥꯏꯁꯤꯗ ꯇꯣꯉꯥꯟ ꯇꯣꯉꯥꯟꯕ ꯄꯥꯎꯆꯦꯁꯤꯡꯗ ꯌꯥꯎꯔꯦ꯫ ꯑꯗꯨꯅ ꯁ꯭ꯋꯥꯏꯁꯤꯗ ꯑꯩꯈꯣꯏ ꯃꯅꯤꯄꯨꯔꯗ ꯉꯁꯥꯏ ꯑꯩꯈꯣꯏ ꯅꯩꯅꯈꯤꯕꯗꯨꯅꯤ, ꯑꯩꯈꯣꯏ ꯌꯨꯅꯤꯐꯥꯏꯗ ꯀꯃꯥꯟꯒꯤ ꯍꯥꯟꯅ ꯆꯤꯌꯥꯔꯃꯦꯟꯁꯤ ꯆꯤꯐ ꯃꯤꯅꯤꯁꯇꯔ ꯑꯣꯏꯔꯝꯕꯅꯤ, ꯂꯧꯊꯣꯛꯈ꯭ꯔꯦ ꯍꯥꯏꯕ, ꯑꯗꯨꯒ ꯃꯅꯤꯄꯨꯔꯗ ꯑꯥꯔꯇꯤꯀꯜ 355C ꯆꯠꯅꯩ ꯆꯠꯅꯗꯦ ꯍꯥꯏꯕꯒꯤ ꯑꯃꯤꯠ ꯁꯥꯍꯅ BJPꯒꯤ ꯑꯣꯐꯤꯁꯇ ꯄꯥꯡꯊꯣꯛꯈꯤꯕ ꯄ꯭ꯔꯦꯁ ꯀꯟꯐꯔꯦꯟꯁ ꯑꯃꯗ 355C ꯆꯠꯅꯩ ꯃꯅꯤꯄꯨꯔꯗ ꯍꯥꯏꯅ ꯍꯥꯏꯈꯤꯕ, ꯁꯣꯝ ꯅꯥꯀꯟꯗ ꯑꯃꯨꯛ ꯆꯠꯅꯗꯦ ꯍꯥꯏꯕꯒꯤ ꯆꯞ ꯆꯥꯕ ꯃꯗꯨꯒꯤ ꯑꯣꯔꯗꯔ ꯀꯣꯄꯤ ꯑꯩꯈꯣꯏꯒꯤ ꯑꯣꯐꯤꯁꯤꯌꯦꯜ ꯑꯣꯏꯅ ꯊꯣꯛꯄꯁꯤ ꯍꯧꯖꯤꯛ ꯑꯩꯈꯣꯏꯗ ꯑꯝꯇ ꯐꯪꯗꯦ꯫ ꯖꯁ ꯚꯔꯕꯦꯜꯂꯤ ꯉꯥꯛꯇ ꯉꯥꯡꯅꯕꯒꯤ ꯋꯥꯗꯅꯤ꯫ ꯑꯗꯨꯅ ꯁ꯭ꯋꯥꯏꯁꯤꯗ ꯑꯗꯨꯝ ꯍꯥꯟꯅꯗꯒꯤ ꯍꯧꯅ ꯂꯩꯔꯦ꯫ ꯑꯩꯈꯣꯏꯒꯤ ꯁꯁꯄꯦꯟꯁꯟ ꯑꯣꯐ ꯑꯣꯄꯔꯦꯁꯟ ꯍꯥꯏꯔꯒꯗꯤ ꯑꯩꯈꯣꯏ licence two kill, licence two ꯑꯩꯈꯣꯏꯒꯤ ꯑꯦꯛꯁꯇꯣꯔꯠ ꯍꯥꯏꯕ ꯃꯌꯥꯝ, ꯂꯥꯏꯁꯦꯟꯁ ꯇꯨ ꯇꯣꯔꯆꯔ ꯍꯥꯏꯕ ꯄꯤꯔꯕ꯭ꯔꯥ ꯍꯥꯏꯕꯒꯤ ꯋꯥꯍꯟꯊꯣꯛ ꯂꯩ꯫ ꯁꯁꯄꯦꯟꯁꯟ ꯑꯣꯄꯔꯦꯁꯟꯁꯤꯒꯤ ꯋꯥꯍꯟꯊꯣꯛꯁꯤ ꯀꯔꯤꯅꯣ, ꯀꯔꯤ ꯀꯥꯟꯅꯔꯤꯒꯦ, ꯃꯥꯒꯤ ꯂꯩꯔꯤꯕ ꯑꯩꯈꯣꯏ ꯒꯥꯏꯗꯂꯥꯏꯟꯁꯤꯡ ꯑꯗꯨꯗ ꯁꯣ ꯂꯣꯜꯂꯒ ꯊꯝꯕ, ꯗꯤꯖꯤꯒꯅꯦꯇꯦꯗ ꯀꯦꯝꯗꯒꯤ ꯍꯦꯟꯗꯣꯛꯇꯕ ꯍꯥꯏꯕꯅꯆꯤꯡꯕ ꯃꯌꯥꯝ ꯑꯃ ꯌꯥꯝꯅ ꯁꯥꯡꯅ ꯍꯟꯗꯛ ꯁꯅꯥ ꯂꯩꯕꯥꯛꯅꯁꯨ ꯌꯥꯝ ꯁꯦꯔꯤꯌꯁꯇ ꯐꯣꯡꯗꯔꯛꯄꯁꯨ ꯂꯩꯔꯦ ꯁꯅꯥ ꯂꯩꯕꯥꯛ ꯄꯥꯎꯆꯦꯅ꯫ ꯑꯗꯣ ꯁ꯭ꯋꯥꯏꯁꯤꯗ ꯍꯥꯏꯋꯦꯗ ꯁꯨꯃꯥꯏꯅ ꯇꯧꯅ ꯑꯣꯄꯟꯂꯤ ꯆꯠꯇꯅ ꯑꯩꯈꯣꯏ ꯃꯤꯗꯤꯌꯥꯅ ꯐꯣꯇꯣ ꯅꯝꯗꯅ, ꯚꯤꯗꯤꯑꯣ ꯅꯝꯗꯅ ꯄꯨꯔꯛꯄ ꯐꯥꯎꯁꯤꯗ ꯁꯦꯀ꯭ꯌꯨꯔꯤꯇꯤ ꯀꯥꯡꯕꯨꯅ ꯀꯔꯤꯝ ꯇꯧꯕ ꯉꯝꯗꯦ ꯍꯥꯏꯕꯒꯤ ꯋꯥꯐꯝ ꯑꯃ ꯂꯥꯛꯏꯁꯦ, ꯁ꯭ꯋꯥꯏꯗꯗꯤ ꯀꯔꯤ ꯍꯥꯏꯕꯤꯅꯤꯡꯉꯤ? ꯃꯁꯤꯗꯤ ꯏꯟꯗꯤꯌꯥ ꯒꯚꯔꯟꯃꯦꯟꯠꯀꯤ ꯑꯁꯣꯟꯕ ꯑꯩꯈꯣꯏꯒꯤ ꯃꯁꯛ ꯎꯠꯊꯣꯛꯆꯕꯅꯤ꯫ ꯃꯔꯝꯗꯤ ꯏꯟꯗꯤꯌꯥꯁꯦ ꯃꯤꯁꯤꯡꯁꯨ ꯌꯥꯝ ꯌꯥꯝꯃꯤ, ꯑꯗꯨꯒ ꯌꯥꯝꯅ ꯋꯥꯈꯜ ꯂꯩꯕ ꯑꯩꯈꯣꯏꯒꯤ ꯃꯨꯅꯤ ꯔꯤꯁꯤ, ꯕꯦꯗ ꯁꯥꯁꯇ꯭ꯔ ꯃꯇꯝꯒꯤ ꯑꯥꯗꯩ ꯍꯧꯅ ꯌꯥꯝꯅ ꯒ꯭ꯌꯥꯟ ꯂꯩꯕ ꯃꯤꯁꯨ ꯌꯥꯝ ꯌꯥꯎꯏ꯫ ꯑꯗꯨꯒ ꯌꯥꯝꯅ ꯃꯊꯣꯡ ꯆꯥꯗꯕ, ꯅꯤꯔꯒ ꯑꯗꯨꯝ ꯆꯥꯕ, ꯊꯕꯛ ꯁꯨꯅꯤꯡꯗꯕ, ꯁꯨꯕ ꯉꯝꯕ ꯐꯥꯎ ꯁꯨꯗꯕ, ꯅꯤꯔ ꯆꯥꯕ, ꯃꯤꯒꯤ ꯃꯇꯦꯡ ꯂꯧꯗ꯭ꯔꯗꯤ ꯌꯥꯗꯕ, ꯅꯠꯇ꯭ꯔꯒ ꯁꯤꯒꯨꯝꯕ, ꯑꯗꯩ ꯃꯊꯧ ꯇꯧꯒꯗꯧꯕ ꯃꯊꯧꯁꯦ ꯁꯨꯡꯇꯧ ꯇꯧꯗꯅ ꯑꯗꯨꯝ ꯇꯧꯁꯤꯟꯅꯔꯒ ꯂꯩꯕ, ꯁꯤꯒꯨꯝꯕ ꯃꯈꯜ ꯃꯌꯥꯝ, ꯃꯤ ꯌꯥꯝꯕꯩ ꯃꯇꯤꯛ ꯖꯨꯒꯣꯠ ꯆꯥꯗꯕꯁꯨ ꯂꯩ, ꯑꯐꯕꯁꯨ ꯂꯩ ꯍꯥꯏꯕ꯫ ꯑꯗꯨꯅ ꯏꯟꯗꯤꯌꯥ ꯑꯦꯖ ꯑꯦ ꯍꯣꯜ, ꯚꯥꯔꯠꯇ ꯁꯛꯇꯤ ꯄꯥꯏꯅꯅꯕ ꯍꯣꯠꯅꯔꯛꯑꯕ ꯑꯗꯨꯒꯨꯝꯕ ꯆꯥꯏꯅꯥꯒꯤ ꯂꯥꯟꯃꯤꯒ ꯚꯥꯔꯠꯀꯤ ꯂꯥꯟꯃꯤꯒ ꯊꯦꯡꯅꯕ ꯃꯇꯝꯗ ꯅꯣꯡꯃꯩ ꯀꯥꯞꯅꯗ꯭ꯔ ꯐꯥꯎꯗ ꯂꯤꯆꯩꯅ ꯀꯜꯂꯒ ꯆꯥꯏꯅꯥꯒꯤ ꯂꯥꯟꯃꯤ ꯇꯥꯟꯊꯣꯛꯄ ꯉꯝꯕ ꯑꯗꯨꯒꯨꯝꯕ ꯏꯟꯗꯤꯌꯥꯟ ꯑꯥꯔꯃꯤꯅꯦ ꯍꯥꯏꯕꯀꯣ꯫ ꯑꯗꯣ ꯀꯔꯤꯒꯤꯅꯣ ꯁꯤꯗꯩꯗ ꯀꯩꯁꯨ ꯂꯩꯇꯕ ꯄꯦꯠ ꯂꯥꯎꯕ ꯈꯨꯖꯣꯛ ꯑꯃꯗ ꯂꯣꯏꯁꯤꯟꯕ ꯌꯥꯕ, ꯃꯤꯀꯨꯞ ꯑꯃꯗ ꯂꯣꯏꯁꯤꯟꯕ ꯌꯥꯕꯁꯤ ꯇꯧꯔꯤꯁꯦ ꯌꯣꯛꯑꯒ ꯊꯝꯕꯅꯦꯕ꯫ ꯌꯣꯛꯑꯒ ꯊꯝꯃꯗꯤ ꯃꯁꯥꯅ ꯑꯗꯨꯝ ꯇꯧ ꯇꯥꯕ ꯅꯠꯇ꯭ꯔꯣ? ꯁꯤ ꯀꯩꯁꯨ ꯍꯥꯏꯅꯤꯡꯉꯥꯏ ꯂꯩꯇꯦ꯫ ꯑꯗꯣ ꯃꯗꯨꯅ ꯇꯥꯛꯄꯗꯤ ꯌꯥꯅ ꯌꯥꯅꯅꯕ ꯃꯇꯝ ꯈꯔ ꯁꯨꯝ ꯇꯧꯔꯒ ꯃꯈꯣꯏ ꯌꯥꯔꯒꯅ ꯚꯨꯠ ꯑꯣꯏꯅ ꯍꯦꯛ ꯊꯥꯗꯣꯛꯄ ꯌꯥꯕ, ꯍꯥꯏꯗꯤ ꯑꯃꯨꯛ ꯑꯍꯤꯡ ꯑꯃꯗ ꯃꯤꯒꯤ ꯌꯨꯝꯁꯨ ꯅꯨꯡ ꯍꯦꯛ ꯊꯥꯔꯨꯕ, ꯃꯩ ꯍꯦꯛ ꯊꯥꯗꯣꯛꯍꯟꯕ ꯌꯥꯕ, ꯑꯗꯩ ꯃꯤ ꯍꯦꯛ ꯍꯥꯠꯂꯨꯕ ꯌꯥꯕ, ꯑꯗꯩ ꯑꯩꯈꯣꯏ ꯚꯨꯠ ꯁꯥꯟꯅꯕ ꯍꯥꯏꯕ ꯑꯃ ꯂꯩꯗꯅ, ꯑꯗꯨꯒ ꯅꯥꯇꯩ ꯆꯥꯗ꯭ꯔꯒꯅ ꯑꯃꯨꯛ ꯁꯥꯟꯅꯔꯤꯕ ꯃꯤꯗꯨꯅ ꯃꯄꯥꯡꯒꯜ ꯁꯣꯜꯂꯗꯤ ꯚꯨꯠꯅ ꯑꯃꯨꯛ ꯅꯝꯕ, ꯃꯔꯥꯏꯕꯛ ꯊꯤꯔꯒꯅ ꯁꯤꯕ꯫ ꯑꯁꯤꯒꯤ ꯄꯣꯂꯤꯁꯤꯁꯦ ꯊꯥꯏꯅ ꯑꯍꯜ ꯂꯃꯟ ꯍꯥꯛꯇꯛꯇꯒꯤ ꯑꯗꯨꯝ ꯈꯪꯕ ꯄꯣꯠꯅꯦ ꯍꯥꯏꯕ꯫ ꯑꯗꯨꯅ ꯑꯩꯈꯣꯏꯒꯤ ꯀꯩ ꯃꯆꯥ ꯆꯥꯎꯅꯕ ꯌꯣꯛꯑꯒ ꯃꯄꯨ ꯆꯥꯏ ꯍꯥꯏꯕ ꯑꯃꯁꯨ ꯂꯩꯗꯥꯏꯅꯦ꯫ ꯑꯗꯨꯒꯨꯝꯕ ꯃꯥꯒꯤ ꯀꯦꯔꯦꯛꯇꯔꯗꯨꯗ ꯁꯤꯒꯨꯝꯕ ꯂꯩꯕ ꯀꯥꯡꯕꯨꯁꯤꯡꯁꯤꯗ ꯑꯩꯈꯣꯏꯅ ꯌꯣꯛꯎꯕꯁꯨ ꯃꯁꯨ ꯐꯠꯇꯦ ꯍꯥꯏꯕ꯫ ꯑꯗꯨꯅ ꯑꯩꯈꯣꯏꯅ ꯌꯦꯡꯒꯗꯧꯕꯁꯦ ꯚꯥꯔꯠ ꯁꯔꯀꯥꯔꯅ ꯂꯝꯗꯝꯁꯤꯒꯤ ꯃꯥꯒꯤ ꯂꯩꯔꯤꯕ ꯃꯤꯁꯤꯡꯁꯤꯒꯤ ꯃꯦꯟꯇꯥꯂꯤꯇꯤ, ꯃꯥꯒꯤ ꯋꯥꯈꯜꯂꯣꯟ, ꯅꯣꯔꯠ ꯏꯁꯇ ꯂꯩꯔꯤꯕ ꯑꯩꯈꯣꯏꯒꯤ ꯁꯛꯆꯨ, ꯋꯥꯈꯜ ꯃꯌꯥꯝꯁꯦ ꯃꯁꯤ ꯐꯖꯅ ꯁ꯭ꯇꯗꯤ ꯇꯧꯕ, ꯑꯦꯅꯥꯂꯥꯏꯁꯤꯁ ꯇꯧꯗꯅ ꯑꯥꯗ ꯗꯤꯜꯂꯤ, ꯆꯥꯎꯈꯠꯄ ꯗꯤꯜꯂꯤꯗꯨꯗ ꯇꯧꯕ ꯄꯣꯠꯇꯣ ꯁ꯭ꯋꯥꯏꯗ ꯏꯝꯄ꯭ꯂꯤꯃꯦꯟ ꯇꯧꯕꯗ ꯖꯤꯔꯣ ꯇꯥꯅꯦꯕꯀꯣ꯫ ꯆꯥꯎꯈꯠꯈ꯭ꯔꯕ ꯁꯤꯕꯥꯖꯤꯒꯤ ꯃꯇꯝꯒꯤ ꯑꯗꯨꯒꯨꯝꯕ ꯀꯜꯆꯔꯗꯒꯤ ꯍꯧꯔꯛꯏꯕ ꯃꯔꯥꯊꯤꯒꯤꯗꯨꯗ ꯑꯩꯈꯣꯏꯅ ꯇꯧꯒꯗꯧꯕ ꯄꯣꯠꯇꯣ ꯃꯅꯤꯄꯨꯔꯗꯗꯤ ꯌꯥꯔꯣꯏꯕꯀꯣ꯫ ꯑꯗꯨꯅ ꯃꯅꯤꯄꯨꯔꯗꯗꯤ ꯀꯃꯥꯏꯅ ꯇꯧꯒꯦꯗ, ꯃꯤꯕꯨꯁꯨ ꯌꯥꯝ ꯅꯨꯡꯁꯤꯕ ꯂꯝꯅꯦꯕ ꯃꯅꯤꯄꯨꯔꯁꯦ꯫ ꯆꯤꯡꯗꯁꯨ ꯅꯨꯡꯉꯥꯏ, ꯂꯝꯁꯨ ꯅꯨꯡꯉꯥꯏ꯫ ꯑꯔꯥꯛꯄ ꯀꯥꯡꯕꯨ ꯌꯥꯝ ꯅꯨꯡꯁꯤꯕ ꯀꯥꯡꯕꯨꯅꯦꯕ꯫ ꯑꯗꯨꯒ ꯀꯔꯤꯒꯨꯝꯕ ꯅꯥꯇꯩ ꯆꯥꯗ꯭ꯔꯁꯨ ꯕ꯭ꯔꯤꯇꯤꯁꯀꯤ ꯆꯥꯎꯈ꯭ꯔꯕ ꯑꯩꯈꯣꯏ ꯃꯤꯑꯣꯏ ꯃꯉꯥꯗꯣ ꯑꯩꯈꯣꯏꯒꯤ ꯃꯉꯛ ꯀꯛꯇꯅ ꯑꯗꯨꯝ ꯍꯥꯠꯂꯤꯗꯨꯅꯤꯅꯦꯀꯣ꯫ ꯑꯩꯈꯣꯏ ꯃꯥꯏꯊꯤꯕ ꯃꯥꯏꯊꯤꯗꯕꯒꯤ ꯋꯥ ꯅꯠꯇꯦ, ꯇꯧꯐꯝ ꯊꯣꯛꯄ ꯇꯧꯒꯅꯤꯒ ꯑꯗꯨꯒꯨꯝꯕ ꯂꯩꯕꯥꯛꯅꯤ ꯃꯅꯤꯄꯨꯔꯁꯦ꯫ ꯃꯁꯤ ꯚꯥꯔꯠ ꯁꯔꯀꯥꯔꯅ ꯀꯨꯞꯅ ꯃꯗꯨ ꯈꯪꯗꯅ ꯑꯩꯈꯣꯏ ꯁ꯭ꯋꯥꯏꯁꯤꯗꯩꯗ ꯄꯪꯇꯧ ꯇꯧꯕ ꯆꯨꯝꯗꯦ꯫ ꯃꯣꯏꯅ ꯇꯧꯔꯤꯕ ꯑꯩꯈꯣꯏ ꯂꯥꯂꯣꯡ ꯑꯣꯏꯗꯕꯁꯦ ꯏꯔꯥꯏ ꯂꯥꯏꯅ ꯈꯪꯉꯦ꯫ ꯈꯪꯉꯕ ꯄꯣꯠꯁꯤꯗ ꯇꯧꯁꯤꯟꯅꯗꯅ ꯀꯩ ꯀꯥꯟꯅꯅꯤ? ꯂꯥꯟꯃꯤ ꯃꯌꯥꯝꯗꯨꯅ ꯍꯥꯏꯔꯤꯕ ꯄꯣꯠ ꯅꯦꯁꯅꯦꯜ ꯍꯥꯏꯋꯦꯗ ꯇꯧꯔꯤꯕꯁꯤꯕꯨ ꯊꯤꯡꯕ ꯉꯝꯗꯕꯁꯤꯕꯨ ꯊꯥꯗꯣꯛꯄ ꯅꯠꯇ꯭ꯔꯣ? ꯑꯗꯨꯒꯤ ꯑꯩꯈꯣꯏꯒꯤ ꯃꯤꯂꯤꯇꯦꯟꯁꯤꯡ ꯍꯥꯏꯒꯦꯔꯥ, ꯑꯗꯨ ꯑꯦꯛꯁꯇ꯭ꯔꯤꯃꯤꯁ ꯍꯥꯏꯒꯦꯔꯥ, ꯇꯧꯔꯤꯕ ꯀꯥꯡꯕꯨꯁꯤꯅ ꯇꯧꯔꯤꯁꯤ ꯊꯥꯗꯣꯛꯄ ꯅꯠꯇ꯭ꯔꯣ? ꯑꯗꯒꯤ ꯃꯣꯏꯅ ꯀꯟꯇ꯭ꯔꯣꯜ ꯇꯧꯔꯤꯕ ꯖꯒꯥꯁꯤꯕꯨ ꯈꯔ ꯈꯔ ꯇꯧꯔꯤ ꯀꯥꯏꯅ ꯅꯨꯃꯤꯠ ꯀꯌꯥ, ꯅꯣꯡꯃꯗ ꯂꯣꯏꯁꯤꯟꯕ ꯌꯥꯕ ꯄꯣꯠꯁꯤꯕꯨ ꯀꯩꯗꯧꯗꯣꯔꯤꯅꯣ? ꯑꯗꯩ ꯑꯃꯅ ꯇꯉꯥꯏ ꯐꯗ꯭ꯔꯗꯤ ꯍꯦꯂꯤꯀꯣꯞꯇꯔꯗ ꯕꯣꯝ ꯊꯥꯗꯧ ꯍꯥꯏꯕ ꯅꯠꯇꯦ, ꯕꯣꯝꯕꯤꯡ ꯇꯧ ꯍꯥꯏꯕ ꯅꯠꯇꯦꯅꯦ꯫ ꯂꯩꯔꯤꯕ ꯄꯥꯏꯔꯤꯕ ꯁꯤꯐꯥꯏ ꯍꯣꯜꯂꯤꯕ ꯒꯥꯔꯤ, ꯍꯦꯂꯤꯀꯣꯞꯇꯔꯒ ꯇꯧꯔꯤ ꯃꯌꯥꯝꯁꯤꯅ ꯎꯔꯨ ꯂꯩ ꯆꯠꯄꯗ ꯃꯣꯏ ꯀꯗꯥꯏ ꯂꯩꯒꯦ ꯂꯣꯏ ꯈꯪꯕ ꯉꯥꯛꯇꯅꯦꯕꯀꯣ꯫ ꯏꯔꯥꯏ ꯂꯥꯏꯅ ꯈꯪꯕ ꯄꯣꯠꯅꯤ꯫ ꯑꯗꯨꯗꯩꯗ ꯁꯤꯕꯨ ꯇꯦꯂꯪꯒꯥ ꯄꯥꯏꯗꯅ ꯁꯥꯟꯅꯕꯗꯧꯅ ꯍꯦꯂꯤꯀꯣꯞꯇꯔꯒꯁꯤꯕꯨ ꯁꯨꯝ ꯃꯣꯔꯦꯗꯒꯤ ꯑꯗꯨ ꯃꯤꯖꯣꯔꯥꯝ ꯆꯠꯀꯅꯦꯌꯦ, ꯑꯗꯒꯤ ꯆꯠꯀꯅꯤ ꯃꯤ ꯇꯧꯅ ꯑꯗꯨꯒꯨꯝꯕꯗ ꯁꯣ ꯇꯧꯗꯅ ꯍꯦꯂꯤꯀꯣꯞꯇꯔꯁꯤꯡꯁꯤꯅ ꯑꯥꯔꯃꯤꯒꯤ, ꯑꯗꯨ ꯁꯦꯀ꯭ꯌꯨꯔꯤꯇꯤꯒꯤ ꯍꯦꯂꯤꯀꯣꯞꯇꯔꯁꯤꯡꯁꯤꯅ ꯅꯣꯡꯃ ꯄꯥꯏꯕꯗ ꯑꯩꯈꯣꯏ ꯐꯠꯇꯕ ꯊꯕꯛ ꯇꯧꯔꯤꯕ ꯃꯤꯁꯤꯡꯁꯦ ꯁꯤꯅ ꯀꯗꯥꯏ ꯂꯩ? ꯌꯨꯝ ꯑꯗꯨꯅ ꯁꯤ ꯇꯧꯏ, ꯑꯗꯨꯗꯤ ꯂꯣꯏꯅ ꯈꯪꯕ ꯉꯥꯛꯇꯅꯦꯕ꯫ ꯑꯗꯣ ꯈꯪ ꯈꯪꯅ ꯁꯨꯝ ꯃꯅꯤꯄꯨꯔꯁꯦ ꯇꯧꯔꯒꯗꯤ ꯏꯟꯇꯤꯒ꯭ꯔꯤꯇꯤꯗꯤ ꯀꯥꯏꯔꯣꯏ, ꯅꯣꯏꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯔꯣꯏ꯫ ꯑꯗꯨꯒ ꯑꯩꯈꯣꯏꯅ ꯀꯥꯏꯗꯅꯅꯕ ꯑꯗꯨꯝ ꯍꯣꯠꯅꯒꯅꯤ꯫ ꯇꯧꯗꯕꯨ ꯅꯣꯏ ꯃꯌꯥꯝꯁꯦ ꯁꯨꯝ ꯎꯟꯅ ꯅꯨꯡꯁꯥ ꯃꯉꯥꯜꯗ ꯁꯨꯝ ꯇꯞꯅ ꯁꯨꯝ ꯑꯩꯈꯣꯏꯒꯤ ꯏꯁꯤꯡ ꯑꯣꯜꯂꯒ ꯂꯣꯏꯈꯤꯕꯗꯣ, ꯁꯨꯃꯥꯏꯅ ꯇꯧꯗꯅ ꯇꯝꯄꯥꯛꯇ ꯂꯩꯍꯧꯔꯤꯕ ꯅꯣꯏ ꯈꯔꯁꯦ, ꯈꯔ ꯃꯅꯤꯄꯨꯔꯕꯨ ꯃꯄꯨ ꯑꯣꯏꯗꯅ ꯉꯥꯛ ꯁꯦꯟꯅ ꯂꯥꯛꯏꯕ ꯅꯣꯏꯁꯦ, ꯃꯁꯤ ꯃꯨꯊꯠꯂꯁꯨ ꯀꯩꯁꯨ ꯀꯥꯏꯗ꯭ꯔꯦ꯫ ꯃꯅꯤꯄꯨꯔ ꯀꯜꯂꯒ ꯃꯣꯏ ꯃꯌꯥꯝꯁꯦ ꯂꯩꯅꯤꯡꯕ ꯂꯩꯔꯁꯅꯨ꯫ ꯑꯩꯈꯣꯏ ꯃꯌꯥꯝꯒꯤ ꯂꯥꯝꯕꯟꯅꯤ, ꯃꯅꯤꯄꯨꯔꯗꯤ ꯑꯇꯣꯞꯄ ꯂꯝ ꯑꯃꯗꯁꯨ ꯂꯧꯕ ꯌꯥꯔꯣꯏ ꯍꯥꯏꯗꯅ, ꯆꯥꯏꯅꯥꯒ ꯊꯦꯡꯅꯕꯗꯁꯨ ꯃꯅꯤꯄꯨꯔꯁꯦ ꯂꯥꯟꯕꯟ ꯑꯣꯏꯗꯧꯔꯤꯕ, ꯃ꯭ꯌꯥꯟꯃꯥꯔꯒ ꯊꯦꯡꯅꯔꯁꯨ ꯑꯐꯕ ꯂꯥꯟꯕꯟ ꯑꯣꯏꯗꯅ ꯅꯦꯆꯔꯦꯜꯂꯤ ꯂꯩꯖꯔꯕ ꯁꯤꯒꯨꯝꯕ ꯂꯝꯁꯦ ꯑꯩꯈꯣꯏ ꯚꯥꯔꯠꯅ ꯁꯨꯡꯊꯥ ꯊꯥꯗꯣꯛꯑꯣꯏ꯫ ꯇꯧꯕꯗꯗꯤ ꯅꯣꯏ ꯃꯤꯗꯨꯗꯤ ꯗꯔꯀꯥꯔ ꯂꯩꯇꯦ, ꯂꯝꯗꯣ ꯑꯩꯈꯣꯏꯒꯤ ꯂꯥꯟꯕꯟꯅꯤꯅ, ꯕꯪꯀꯔꯅꯤꯅ, ꯁꯤꯃꯗꯤ ꯑꯩꯈꯣꯏ ꯀꯟꯒꯅꯤ ꯍꯥꯏꯕ ꯑꯣꯏꯔꯒꯗꯤ ꯃꯤꯅꯤꯡꯂꯦꯁ꯫ ꯁꯤꯃꯗꯤ ꯑꯩ ꯊꯃꯣꯏ ꯁꯣꯛꯅ ꯑꯩ ꯍꯥꯏꯅꯤꯡꯉꯦꯕꯀꯣ꯫ ꯑꯗꯨꯅ ꯍꯥꯏꯔꯤꯕꯁꯤꯡꯁꯤꯗꯤ ꯑꯩ ꯁꯦꯡꯅ ꯍꯥꯏꯒꯦ, ꯚꯥꯔꯠ ꯁꯔꯀꯥꯔꯒꯤ ꯄꯣꯂꯤꯁꯤꯗ ꯊꯃꯣꯏ ꯁꯦꯡꯅ ꯇꯧꯕ ꯇꯥꯔꯒꯗꯤ ꯅꯣꯡꯃꯗ ꯂꯣꯏꯁꯤꯟꯕ ꯌꯥꯕ ꯄꯣꯠ ꯉꯥꯛꯇꯅꯤ꯫ ꯌꯥꯝ ꯐꯖꯕ ꯋꯥꯐꯝ ꯊꯝꯕꯤ꯫ ꯑꯣꯏꯔꯛꯏꯕ ꯐꯤꯕꯝꯁꯤꯗ ꯑꯩꯈꯣꯏ ꯇꯣꯉꯥꯟ ꯇꯣꯉꯥꯟꯕ ꯄꯣꯂꯤꯇꯤꯀꯦꯜ ꯃꯥꯏꯂꯦꯖ ꯂꯧꯕ ꯍꯥꯏꯒꯗ꯭ꯔꯥ, ꯅꯠꯇ꯭ꯔꯒꯅ ꯏꯁꯨꯁꯤꯗꯩꯗ ꯑꯑꯣꯟꯕ ꯄꯨꯔꯛꯅꯕꯒꯤ ꯄꯦꯟꯗꯕꯒꯤ ꯈꯣꯜꯂꯥꯎ ꯍꯥꯏꯒꯗ꯭ꯔꯥ, ꯍꯧꯖꯤꯛꯁꯦ ꯇꯣꯉꯥꯟ ꯇꯣꯉꯥꯟꯕ ꯄꯣꯂꯤꯇꯤꯀꯦꯜ ꯄꯥꯔꯇꯤ, ꯉꯔꯥꯡꯁꯤ ꯑꯩꯈꯣꯏ JDUꯅ ꯍꯥꯏꯔꯤ, ꯊꯝꯃꯣ, ꯑꯁꯤ ꯍꯣꯔꯦꯟ ꯂꯥꯟꯄꯥꯎꯗ ꯌꯥꯎꯔꯦ꯫ ꯏꯔꯥꯡ ꯂꯣꯏꯁꯤꯟꯒꯦ ꯍꯥꯏꯔꯕꯗꯤ ꯃꯤꯌꯥꯝꯒꯤ ꯈꯜꯂꯒ ꯕꯤꯔꯦꯟ ꯐꯝ ꯊꯥꯗꯣꯛꯎ, ꯑꯅꯧꯕ ꯅ꯭ꯌꯨꯇ꯭ꯔꯦꯜ ꯂꯤꯗꯔ ꯑꯃ ꯈꯜꯂꯨ ꯍꯥꯏꯕ ꯋꯥꯐꯝꯁꯤ ꯑꯩꯈꯣꯏꯒꯤ ꯍꯣꯔꯦꯟ ꯂꯥꯟꯄꯥꯎ ꯄꯥꯎꯆꯦꯗ ꯌꯥꯎꯔꯦ꯫ ꯑꯗꯨꯒ ꯑꯃꯔꯣꯝꯗ ꯑꯩꯈꯣꯏ ꯃꯊꯪꯗ ꯂꯥꯛꯀꯦ, ꯑꯗꯨꯅ ꯀꯣꯡꯒ꯭ꯔꯦꯁꯀꯤꯅꯤ, ꯁꯕꯀꯥ ꯕꯤꯀꯥꯁ, ꯁꯕꯀꯥ ꯚꯂꯥꯏ ꯍꯥꯏꯕꯁꯦ ꯁꯕꯀꯥ ꯁꯔꯕꯅꯥꯁ ꯇꯥꯔꯦ ꯍꯥꯏꯕ ꯋꯥꯐꯝꯁꯤ ꯑꯩꯈꯣꯏ ꯀꯣꯡꯒ꯭ꯔꯦꯁꯀꯤ ꯚꯥꯏꯁ ꯄ꯭ꯔꯁꯤꯗꯦꯟꯠ ꯍꯔꯦꯁ꯭ꯋꯔ ꯒꯣꯁ꯭ꯋꯥꯃꯤꯅ ꯐꯣꯡꯗꯣꯛꯄꯁꯨ ꯂꯩꯔꯦ꯫ ꯑꯗꯨꯒ ꯑꯩꯈꯣꯏ JDUꯒꯤꯅ ꯑꯩꯈꯣꯏꯒꯤ ꯁꯦꯃꯨꯑꯦꯜ ꯖꯦꯟꯗꯥ ꯍꯥꯏꯅ ꯉꯔꯥꯡ ꯑꯩꯈꯣꯏ ꯄ꯭ꯔꯦꯁ ꯀꯣꯟꯐꯔꯦꯟꯁ ꯑꯃ ꯑꯩꯈꯣꯏ ꯀꯕꯣ ꯂꯩꯀꯥꯏꯗ ꯂꯩꯕ ꯑꯩꯈꯣꯏꯒꯤ ꯈꯦꯇ꯭ꯔꯤ ꯕꯤꯔꯦꯟꯒꯤ ꯌꯨꯝꯗ ꯄꯥꯡꯊꯣꯛꯄ ꯑꯩꯈꯣꯏꯒꯤ ꯄꯥꯎꯒꯤ ꯃꯤꯐꯝꯗ ꯐꯣꯡꯗꯣꯛꯈꯤꯕꯅꯤ꯫ ꯑꯩꯈꯣꯏ ꯚꯤꯗꯤꯑꯣ ꯐꯨꯇꯦꯖ ꯎꯠꯆꯒꯦ꯫ ꯇꯣꯉꯥꯟ ꯇꯣꯉꯥꯟꯕ ꯅꯤꯃꯥꯏꯆꯟ ꯂꯨꯋꯥꯡ ꯀꯔꯤ ꯀꯔꯥ ꯂꯣꯏꯅꯁꯨ ꯌꯥꯎꯔꯤ꯫ ꯍꯧꯖꯤꯛ ꯑꯣꯏꯔꯛꯏꯕ ꯁꯤꯆꯨꯋꯦꯁꯟꯁꯤꯗ, ꯄꯣꯂꯤꯇꯤꯀꯦꯜꯒꯤ ꯑꯣꯏꯕ ꯁꯤꯅꯥꯔꯤꯑꯣꯁꯤꯗꯩꯗ ꯑꯩꯈꯣꯏ JDUꯅ ꯊꯝꯃꯛꯏꯕ ꯋꯥꯐꯝꯁꯦ, ꯁ꯭ꯋꯥꯏꯗ ꯑꯩꯍꯥꯛꯀꯤ ꯑꯣꯏꯕ ꯑꯦꯖ ꯑꯦ ꯄꯣꯂꯤꯇꯤꯀꯦꯜ ꯑꯦꯅꯥꯂꯤꯁ ꯑꯃ ꯑꯣꯏꯅ ꯀꯔꯤ ꯍꯥꯏꯕꯤꯅꯤꯡꯕ ꯂꯩ? ꯌꯦꯁ, JDU ꯍꯥꯏꯕꯁꯦ ꯑꯩꯈꯣꯏꯒꯤ ꯚꯥꯔꯠꯀꯤ ꯑꯣꯏꯅ ꯕꯤꯍꯥꯔꯗ ꯃꯄꯥꯡꯒꯜ ꯀꯟꯕ ꯑꯗꯨꯒꯨꯝꯕ ꯅꯤꯇꯤꯁ ꯀꯨꯃꯥꯔꯅ ꯂꯨꯆꯤꯡꯕ ꯁꯔꯀꯥꯔ ꯂꯩꯔꯤꯕꯅꯤ꯫ ꯑꯗꯨꯒ ꯚꯥꯔꯠꯀꯤ ꯄ꯭ꯔꯥꯏꯝ ꯃꯤꯅꯤꯁꯇꯔ ꯑꯣꯏꯅꯅꯕꯒꯤꯗꯃꯛꯇ ꯅꯤꯇꯤꯁ ꯀꯨꯃꯥꯔꯁꯨ ꯀ꯭ꯌꯨꯗ ꯂꯦꯞꯄꯗ ꯑꯗꯨꯒꯨꯝꯕ ꯌꯥꯎꯕ ꯑꯃꯅꯤ꯫ ꯃꯥꯒꯤ ꯂꯤꯗꯔꯁꯤꯞ ꯃꯈꯥꯗꯅꯤ JDU ꯂꯥꯛꯏꯁꯦ꯫ ꯑꯗꯨ ꯅꯤꯇꯤꯁ ꯀꯨꯃꯥꯔꯁꯨ ꯃꯥ ꯍꯤꯡꯅꯕꯒꯤꯗꯃꯛꯇ BJPꯒ ꯑꯃꯨꯛ ꯂꯣꯏꯅꯩ, ꯀꯣꯡꯒ꯭ꯔꯦꯁꯀ ꯑꯃꯨꯛ ꯂꯣꯏꯅꯩ, ꯑꯃꯒ ꯑꯃꯨꯛ ꯂꯣꯏꯅꯩ, ꯃꯁꯥ ꯍꯤꯡꯗꯕ ꯌꯥꯗꯦ꯫ ꯑꯗꯨꯒ ꯃꯈꯣꯏꯅ ꯑꯇꯣꯞ ꯑꯇꯣꯞꯄ ꯂꯝꯒꯤ JDUꯁꯦ ꯀꯔꯝꯕ ꯐꯤꯕꯝꯗ ꯊꯝꯃꯤꯒꯦ ꯑꯗꯨꯃꯗꯤ ꯑꯩꯈꯣꯏ ꯌꯥꯝ ꯆꯦꯛꯁꯤꯟꯅꯤꯡꯉꯥꯏ ꯑꯣꯏꯌꯦꯕ꯫ ꯃꯇꯝ ꯑꯃꯗ ꯍꯧꯈꯤꯕꯒꯤ ꯏꯂꯦꯛꯁꯟ ꯃꯇꯝꯗꯨꯗ JDUꯁꯦ ꯀꯔꯝꯍꯥꯏꯅ ꯇꯧꯅ ꯑꯣꯏꯔꯛꯈꯤ, JDUꯒꯤ ꯃꯥꯒꯤ ꯁꯦꯠꯑꯞꯁꯦ ꯀꯔꯝꯍꯥꯏꯅ ꯇꯧꯅ ꯂꯥꯛꯈꯤ ꯍꯥꯏꯕ ꯃꯇꯝꯗ BJPꯒꯤ ꯀꯥꯔꯕꯣꯟ ꯀꯣꯄꯤ ꯑꯣꯏꯅ ꯊꯣꯔꯛꯈꯤꯕꯅꯦꯕ꯫ ꯃꯔꯝꯗꯤ ꯑꯩꯈꯣꯏꯒꯤ ꯄꯤꯌꯣꯔ ꯀꯣꯄꯤ ꯑꯁꯦꯡꯕ ꯀꯩꯅꯣꯗꯨꯗꯤ ꯇꯤꯀꯦꯠꯇꯨ ꯐꯪꯗ꯭ꯔꯕꯅꯤꯅ BJPꯒꯤ ꯁꯤꯝꯄꯦꯊꯥꯏꯖꯔ ꯑꯃ ꯑꯣꯏꯅ ꯑꯗꯨꯝ JDUꯗ ꯇꯤꯀꯦꯠꯇꯨ ꯕꯨꯀꯤꯡꯗꯨ ꯐꯪꯕꯩ ꯋꯥꯅꯤ꯫ ꯑꯗꯨꯅꯗꯤ JDUꯁꯦ BJPꯒꯤ ꯏ ꯃꯔꯤ ꯑꯃꯅꯤ ꯍꯥꯏꯗꯤ ꯑꯗꯨꯝ ꯈꯪꯉꯤꯀꯣ꯫ ꯑꯗꯨꯅ ꯍꯧꯖꯤꯛ ꯃꯗꯨꯗꯒꯤ ꯀꯥꯔꯛꯄ MLA ꯃꯉꯥ ꯍꯦꯛꯇ ꯌꯥꯝ ꯊꯨꯅ ꯑꯩꯈꯣꯏꯒꯤ BJPꯗ ꯚꯔꯇꯤ ꯇꯧꯈ꯭ꯔꯦꯕ꯫ ꯑꯗꯨꯗꯤ JDUꯗ ꯄꯣꯂꯤꯇꯤꯀꯦꯜꯂꯤ ꯑꯩꯅ ꯀ꯭ꯔꯤꯇꯤꯁꯥꯏꯖ ꯇꯧꯕ ꯅꯠꯆꯗꯦ, ꯃꯥꯒꯤ ꯍꯧꯈꯤꯕ ꯄꯣꯠꯇꯣ ꯍꯥꯏꯖꯕꯩ ꯋꯥꯅꯤ꯫ ꯂꯣꯏꯅꯃꯛ ꯑꯃꯐꯥꯎ ꯈꯛꯇꯪꯅꯤ ꯆꯪꯗ꯭ꯔꯤꯁꯦ꯫ JDUꯒꯤ ꯄꯥꯔꯇꯤ ꯑꯣꯔꯒꯅꯥꯏꯖꯦꯁꯟ ꯂꯩꯇꯦ ꯍꯥꯏꯕ ꯇꯥꯛꯄꯅꯦꯕ꯫ ꯑꯃꯗꯤ ꯆꯤꯊꯍꯧꯔꯤ, ꯑꯃꯗꯤ ꯆꯤꯊꯍꯧꯔꯤ꯫ ꯑꯃ ꯆꯤꯊꯍꯧꯕꯗꯨꯗ ꯑꯃ ꯑꯣꯏꯖꯔꯁꯅꯨ꯫ ꯀꯅꯥꯅꯣꯗꯣ? ꯑꯩꯈꯣꯏꯒꯤ ꯅꯁꯤꯔꯨꯗꯤꯟ꯫ ꯅꯥꯁꯤꯔꯨꯗꯤꯟ꯫ ꯅꯥꯁꯤꯔꯨꯗꯤꯟ꯫ ꯑꯗꯨ ꯃꯥꯒꯤꯗꯤ ꯑꯪꯀꯞ ꯂꯩꯔꯝꯒꯅꯤ꯫ ꯑꯪꯀꯞ ꯂꯩꯔꯝꯒꯅꯤ ꯆꯤꯊꯕꯗꯣ ꯀꯣ꯫ ꯍꯣꯏ꯫ ꯑꯗꯨ ꯀꯩꯁꯨ ꯀꯥꯏꯗꯦ, ꯆꯤꯊꯁꯅꯨ꯫ ꯑꯗꯨꯒ ꯃꯥ ꯃꯁꯥꯗꯤꯀꯣ ꯆꯤꯐ ꯃꯤꯅꯤꯁꯇꯔ ꯁ꯭ꯔꯤ ꯕꯤꯔꯦꯟꯒ ꯌꯥꯝ ꯅꯛꯅꯕ ꯃꯤ ꯑꯃꯅꯦ꯫ ꯑꯗꯨꯒ ꯆꯤꯐ ꯃꯤꯅꯤꯁꯇꯔ ꯁ꯭ꯔꯤ ꯕꯤꯔꯦꯟꯗ ꯅꯠꯇꯦ, ꯆꯤꯐ ꯃꯤꯅꯤꯁꯇꯔ ꯁ꯭ꯔꯤ ꯕꯤꯔꯦꯟꯒꯤ ꯃꯔꯤ ꯃꯇꯥ ꯑꯣꯏꯔꯤꯕ ꯁꯒꯣꯜꯕꯟ ꯀꯦꯟꯗ꯭ꯔꯒꯤ ꯁ꯭ꯔꯤ R.K. ꯏꯃꯣꯒꯁꯨ ꯌꯥꯝ ꯅꯛꯅꯕ ꯃꯤ ꯑꯃꯅꯦꯕꯀꯣ꯫ ꯅꯥꯁꯤꯔ ꯃꯥ ꯌꯥꯝꯅ ꯉꯥꯡꯅꯤꯡꯕ ꯉꯥꯡꯕ, ꯇꯧꯅꯤꯡꯕ ꯇꯧꯕ ꯑꯃꯅꯤ꯫ ꯑꯗꯨꯕꯨ ꯃꯥꯒꯤ ꯄꯣꯂꯤꯇꯤꯀꯦꯜ ꯀꯦꯔꯤꯌꯔꯁꯨ ꯑꯩꯈꯣꯏꯅ ꯑꯗꯨꯝ ꯃꯨꯟꯅ ꯈꯪꯉꯤ꯫ ꯑꯗꯨꯅ ꯃꯍꯥꯛꯅ ꯂꯩꯍꯧꯔꯤꯗꯣ ꯌꯥꯝ ꯅꯨꯡꯉꯥꯏ, ꯃꯥ ꯂꯩꯍꯧꯕꯁꯦ ꯇꯥꯕꯗ꯫ ꯑꯗꯨ ꯃꯗꯨꯅꯗꯤ JDUꯁꯦ MLA ꯑꯃꯁꯤ ꯃꯁꯤꯅ ꯀꯔꯤ ꯊꯕꯛ ꯇꯧꯔꯤꯒꯦ, ꯀꯗꯥꯏꯋꯥꯏ ꯁꯝꯅꯔꯤꯒꯦꯁꯨ ꯑꯩ ꯈꯪꯗꯦꯕ꯫ ꯑꯗꯨꯅ ꯑꯃ ꯈꯪꯗꯦ, ꯑꯃ ꯈꯪꯗꯦ꯫ JDUꯅ ꯍꯟꯗꯛ ꯁ꯭ꯔꯤ ꯕꯤꯔꯦꯟ ꯃꯁꯤ ꯇꯣꯛꯎ, ꯃꯁꯦ ꯅꯁꯥ ꯈꯪꯅ ꯇꯣꯛꯎ ꯍꯥꯏꯕꯒꯤ ꯑꯃ ꯂꯥꯛꯏꯁꯦ, ꯁꯤꯐꯥꯎꯗꯤ ꯈꯟꯅꯅꯤꯡꯉꯥꯏ ꯑꯣꯏꯕ ꯄꯣꯠ ꯑꯃꯅꯦꯅ ꯂꯧꯏ꯫ ꯃꯔꯝꯗꯤ ꯕꯤꯔꯦꯟꯕꯨ ꯅꯨꯡꯁꯤꯗꯕꯁꯦ ꯃꯁꯤ ꯂꯅꯥꯏ ꯑꯣꯏꯅ ꯑꯣꯏꯔꯝꯃꯣꯏꯅ ꯈꯜꯂꯤ꯫ ꯂꯩꯄꯥꯛꯀꯤ ꯊꯕꯛꯁꯦ ꯇꯧꯕ ꯉꯝꯃꯛꯇ꯭ꯔꯕ ꯆꯤꯐ ꯃꯤꯅꯤꯁꯇꯔꯅꯦ ꯍꯥꯏꯕꯒꯤ ꯃꯥꯒꯤ ꯃꯊꯧꯁꯦ ꯃꯌꯥꯝꯅ ꯈꯜꯂꯤ꯫ ꯕꯤꯔꯦꯟꯁꯦ ꯐꯕ ꯐꯠꯇꯕ ꯈꯪꯗꯦ, ꯑꯩꯈꯣꯏꯒꯤ ꯂꯝꯒꯤ ꯑꯗꯨꯒꯨꯝꯕ ꯃꯇꯤꯛ ꯆꯥꯕ ꯑꯩꯈꯣꯏꯒꯤ ꯂꯝꯗꯝꯁꯤꯒꯤ ꯑꯅꯧꯕ ꯊꯣꯔꯛꯄ ꯅꯍꯥꯔꯣꯟꯒꯤ ꯃꯔꯛꯇ ꯑꯃꯅꯤ ꯍꯥꯏꯕꯁꯦ ꯃꯁꯤꯗꯩꯁꯤꯗ ꯑꯌꯥꯝꯕꯅ ꯃꯤꯌꯥꯝꯒꯤ CM ꯐꯥꯎ ꯍꯥꯏꯅꯔꯤꯕꯅꯦꯕ꯫ ꯑꯗꯨꯕꯨ ꯃꯥꯅ ꯇꯧꯊꯣꯔꯛꯏꯕꯁꯤꯡꯁꯤꯗ ꯃꯥꯁꯦ ꯃꯇꯝ ꯈꯔ ꯂꯩꯗꯅ ꯑꯩꯈꯣꯏꯒꯤ ꯁꯦꯝꯒꯠꯂꯛꯀꯗ꯭ꯔꯥ ꯈꯣꯠꯀꯗ꯭ꯔꯥ ꯁꯨꯝ ꯇꯧꯕ ꯃꯇꯝꯗ ꯅꯣꯡꯃ ꯅꯣꯡꯃꯒꯤ ꯁꯦꯝꯒꯠꯄꯗꯤ ꯂꯥꯏꯔꯒ ꯚꯥꯔꯠ ꯁꯔꯀꯥꯔꯅ ꯁꯨꯝ ꯅꯣꯡꯃꯒꯤ ꯃꯈꯨꯠ ꯈꯔ ꯀꯛꯊꯠ, ꯃꯈꯣꯡ ꯈꯔ ꯀꯛꯊꯠ, ꯑꯗꯒꯤ ꯀꯩꯅꯣ ꯑꯃꯃꯨꯛ ꯀꯩꯅꯣ ꯇꯧ ꯂꯧꯊꯣꯛ, ꯄꯥꯔꯠ ꯑꯃꯃꯝ ꯈꯔ ꯁꯨꯝ ꯂꯧꯊꯣꯛꯑꯒ ꯃꯤꯠ ꯑꯅꯤ ꯂꯩꯔꯝꯕꯗꯤ ꯑꯃ ꯂꯧꯊꯣꯛ, ꯁꯨꯃꯥꯏꯅ ꯁꯨꯝ ꯇꯧꯕꯒꯤ ꯃꯑꯣꯡꯁꯤ ꯇꯧꯕ ꯃꯇꯝꯗ ꯍꯧꯖꯤꯛꯁꯦ ꯑꯩꯈꯣꯏꯒꯤ ꯃꯥꯒꯤ ꯁꯔꯀꯥꯔꯁꯦ ꯀꯃꯥꯏꯅ ꯇꯧꯒꯦꯗ, ꯃꯃꯤꯡꯗꯤ ꯂꯩꯕ, ꯑꯗꯨꯒ ICUꯗ ꯑꯣꯛꯁꯤꯖꯦꯟ ꯊꯥꯖꯤꯜꯂꯒ ꯂꯩꯕꯗꯧꯅ ꯍꯤꯡꯕ ꯃꯥꯟꯕ ꯑꯃ ꯂꯩꯔꯦꯕ꯫ ꯃꯁꯤ ꯑꯣꯏꯔꯒꯗꯤ ꯃꯥꯁꯨ, "ꯑꯩꯁꯦ ꯉꯝꯗ꯭ꯔꯦꯅ, ꯉꯝꯗ꯭ꯔꯒꯗꯤ ꯑꯩꯗꯤ ꯄꯤꯕꯥꯐꯝ ꯅꯠꯇꯦ, ꯑꯗꯨꯒ ꯑꯩꯅ ꯐꯨꯜ ꯂꯩꯔꯒꯁꯨ ꯇꯥꯝ ꯀꯩꯅꯣꯅꯦ, ꯍꯥꯟꯅꯁꯨ ꯑꯣꯏꯈ꯭ꯔꯦ, ꯑꯗꯨꯅ ꯃꯣꯏꯗꯤ ꯑꯩꯒꯤ ꯏꯃꯦꯖ ꯁꯣꯛꯄꯗ ꯅꯠꯇꯅ ꯃꯅꯤꯄꯨꯔꯒꯤ ꯏꯃꯦꯖ, ꯏꯖꯠ, ꯁꯟꯃꯥꯟꯁꯦ ꯁꯣꯛꯂꯛꯄ ꯇꯥꯔꯦ, ꯑꯗꯨꯅ ꯃꯣꯏꯗꯤ" ꯍꯥꯏꯕꯁꯤ ꯃꯥ ꯈꯟꯊꯕ ꯑꯃ ꯆꯪꯉꯦꯕ꯫ ꯃꯁꯥꯅ ꯃꯗꯨ ꯉꯝꯃꯛꯇ꯭ꯔꯒꯗꯤ ꯍꯣꯝ ꯃꯤꯅꯤꯁꯇꯔꯅ ꯅꯠꯇ꯭ꯔꯒ ꯚꯥꯔꯠ ꯁꯔꯀꯥꯔꯒꯤ BJPꯒꯤ ꯑꯋꯥꯡꯕ ꯊꯥꯛꯁꯤꯅ ꯕꯤꯔꯦꯟ ꯁꯨꯝ ꯁꯤꯔꯨꯝ ꯅꯥꯔꯨꯝ ꯇꯧꯅ ꯁꯨꯝ ꯊꯝꯃꯒ ꯃꯅꯤꯄꯨꯔꯁꯦ ꯍꯥꯠꯀꯦ ꯍꯥꯏꯔꯤꯕ꯭ꯔꯥ? ꯅꯠꯇ꯭ꯔꯒꯅ ꯑꯅꯧꯕ ꯃꯤ ꯑꯃ ꯁꯤꯟꯕ ꯄꯥꯝꯃꯒꯅ ꯁꯤꯜꯂꯨꯗꯅ, ꯑꯗꯨꯁꯨ ꯅꯠꯇꯦ꯫ ꯕꯤꯔꯦꯟ ꯁꯧꯒꯠꯂꯤꯕ꯭ꯔꯥ? ꯕꯤꯔꯦꯟ ꯃꯥꯡꯍꯟꯅꯕ ꯇꯧꯔꯤꯕ꯭ꯔꯥ? ꯕꯤꯔꯦꯟꯒꯤ ꯐ꯭ꯌꯨꯆꯔ ꯀꯩꯅꯣꯁꯦ, ꯑꯗ ꯃꯁꯤꯗ ꯀꯔꯤꯝꯇ ꯀꯩꯅꯣ ꯇꯧꯗꯅ ꯑꯩꯈꯣꯏꯁꯦ ꯃꯤꯌꯥꯝꯁꯦ ꯇꯥꯎꯔꯒ ꯁꯨꯝ ꯉꯥꯎꯕꯁꯦ ꯃꯁꯤ ꯄꯥꯝꯃꯛꯇꯕꯅꯦꯕ꯫ JDUꯅ ꯅꯠꯇ꯭ꯔꯒ JDUꯗ ꯅꯠꯇꯦ, ꯑꯇꯩ ꯃꯌꯥꯝꯁꯨ ꯍꯧꯖꯤꯛꯇꯤ ꯃꯁꯤ ꯉꯝꯗ꯭ꯔꯗꯤ ꯇꯣꯛꯄꯤꯔꯣ, ꯑꯉꯝꯕ ꯑꯃ ꯂꯥꯛꯁꯅꯨ ꯍꯥꯏꯁꯦ꯫ ꯑꯗꯨꯒ PR ꯊꯝꯗꯅ ꯈꯣꯠꯇꯅ ꯚꯥꯔꯠ ꯁꯔꯀꯥꯔꯅ ꯇꯧꯅꯤꯡꯕ ꯇꯧꯕꯁꯨ ꯃꯤꯌꯥꯝꯅ ꯄꯥꯝꯕ ꯅꯠꯇꯦꯕ꯫ ꯒꯣꯔꯃꯦꯟꯁꯦ ꯂꯩꯍꯟꯅꯤꯡꯉꯦꯕꯀꯣ꯫ ꯀꯔꯤꯒꯤꯅꯣ ꯍꯥꯏꯕꯗ ꯒꯣꯔꯃꯦꯟꯁꯦ ꯂꯩꯕꯒꯤ ꯃꯔꯨꯝꯗꯨꯗ ꯑꯩꯈꯣꯏ ꯍꯤꯡꯒꯗ꯭ꯔꯥ ꯍꯥꯏꯕꯒꯤ ꯏꯀꯥ ꯑꯝꯇ ꯑꯣꯏꯔꯁꯨ ꯑꯩꯈꯣꯏ ꯌꯥꯜꯂꯒ ꯑꯩꯈꯣꯏ ꯄꯨꯟꯁꯤꯁꯦ ꯍꯤꯡꯒꯗ꯭ꯔꯥ ꯍꯥꯏꯅ ꯃꯤꯌꯥꯝꯁꯦ ꯈꯟꯖꯔꯤꯕꯅꯦꯕ꯫ ꯑꯗꯨꯒꯨꯝꯕ ꯏꯀꯥꯗꯣ ꯃꯗꯣ ꯒꯣꯔꯃꯦꯟꯁꯤꯅ ꯑꯣꯏꯔꯛꯇ꯭ꯔꯒꯗꯤ, if it is necessary, ꯃꯁꯥꯅ ꯈꯪꯅ ꯇꯣꯛꯄ꯭ꯔꯥ, ꯅꯠꯇ꯭ꯔꯒꯅ ꯒꯣꯔꯃꯦꯟ ꯑꯣꯐ ꯏꯟꯗꯤꯌꯥꯅ ꯃꯍꯨꯠ ꯑꯃ ꯁꯤꯟꯒꯦꯔꯥ, ꯅꯠꯇ꯭ꯔꯒ ꯍꯧꯖꯤꯛ ꯂꯩꯔꯤꯕ ꯃꯅꯤꯄꯨꯔꯒꯤ BJPꯁꯦ ꯊꯝꯕꯥꯜꯒꯤ ꯁꯪꯂꯦꯟ, ꯊꯝꯕꯥꯜꯒꯤ ꯏꯁꯩꯅ ꯋꯥꯏ ꯆꯥꯏꯈꯤꯕꯗꯣ, ꯑꯗꯨ ꯍꯧꯖꯤꯛꯁꯨ ꯊꯝꯕꯥꯜꯒꯤ ꯏꯁꯩꯗꯣ ꯑꯝꯇꯪ ꯁꯛꯑꯀꯥꯟꯗ ꯊꯝꯕꯥꯜ ꯃꯄꯨꯡ ꯐꯥꯅ ꯁꯥꯠꯄ ꯌꯥꯅꯅꯕ ꯑꯅꯧꯕ ꯊꯝꯕꯥꯜ ꯑꯃ ꯊꯥꯕ ꯌꯥꯕꯒꯤ ꯑꯩꯈꯣꯏꯒꯤ ꯄꯣꯂꯤꯁꯤꯁꯦ ꯃꯅꯤꯄꯨꯔꯒꯤ ꯁ꯭ꯇꯦꯠ BJPꯁꯤꯅ ꯇꯨꯃꯤꯟꯅ ꯂꯩꯔꯤꯁꯦ꯫ ꯃꯇꯝꯗꯨꯗ ꯂꯩꯔꯝꯕ ꯑꯩꯈꯣꯏꯒꯤ BJPꯒꯤ ꯍꯦꯛꯇ ꯀꯥꯆꯤꯟ ꯀꯣꯌꯥ ꯄꯨꯝꯅꯃꯛꯇ BJPꯒꯤ BJP ꯉꯥꯛꯇ ꯉꯥꯏꯕꯗꯣ ꯍꯧꯖꯤꯛ ꯇꯨꯃꯤꯟꯅ ꯂꯩꯅꯨꯡꯗ ꯆꯪꯉꯤꯕꯁꯦ ꯀꯔꯤꯒꯤꯅꯣ? ꯑꯩꯈꯣꯏꯅ ꯎꯕ ꯃꯇꯝꯗ ꯍꯧꯖꯤꯛ ꯄ꯭ꯔꯁꯤꯗꯦꯟ ꯑꯣꯏꯔꯤꯕ BJPꯒꯤ ꯄ꯭ꯔꯁꯤꯗꯦꯟꯗꯤ ꯈꯔ ꯈꯔ ꯃꯔꯛ ꯃꯔꯛꯇ ꯑꯩꯈꯣꯏꯒꯤ ꯃꯤꯇꯤꯡꯒꯨꯝꯕ ꯀꯩꯒꯨꯝꯕꯗ ꯃꯊꯟꯇ ꯀꯥ ꯎꯕ ꯈꯣꯠꯄ ꯎꯏ꯫ ꯑꯇꯩꯗꯤ ꯀꯗꯥꯏ ꯆꯠꯈ꯭ꯔꯦ? ꯃꯇꯝꯗꯨꯗ ꯌꯥꯝꯅ ꯆꯥꯎꯅ ꯑꯩꯈꯣꯏꯒꯤ ꯂꯥꯎꯅ ꯈꯣꯡꯅ ꯃꯁꯤꯗꯩꯗ, ꯑꯗꯒꯤ ꯈꯠꯅ ꯅꯩꯅꯕꯗ ꯈꯪꯗꯦ, ꯃꯃꯤꯠ ꯃꯅꯥ ꯐꯥꯛꯇꯣꯛꯇꯅ ꯈꯣꯠꯇꯣꯛꯇꯅ ꯇꯧꯕ ꯃꯌꯥꯝꯁꯤ ꯍꯧꯖꯤꯛꯁꯨ ꯊꯣꯛꯄꯤꯔꯛꯑꯣ ꯀꯣ꯫ ꯑꯗꯨꯒ ꯃꯅꯤꯄꯨꯔꯒꯤ ꯂꯩꯔꯤꯕ BJP ꯒꯣꯔꯃꯦꯟꯁꯦ ꯑꯃꯨꯛꯇꯪ ꯀꯔꯝ ꯍꯥꯏꯅ ꯇꯧꯕ ꯃꯑꯣꯡꯗ ꯔꯤꯚ꯭ꯌꯨ ꯇꯧꯕ ꯌꯥꯒꯦ ꯍꯥꯏꯁꯦ, ꯃꯁꯤ ꯈꯟꯅꯔꯒꯗꯤ JDUꯅ ꯉꯁꯤ ꯐꯣꯡꯅ ꯑꯣꯄꯟ ꯇꯧꯔꯛꯏꯁꯦ, ꯃꯁꯤꯗꯩꯁꯤꯗ ꯀꯣꯛ ꯊꯥꯗꯕꯤꯌꯨ ꯍꯥꯏꯅ ꯑꯩꯗꯤ ꯑꯗꯨꯃꯥꯏꯅ ꯍꯥꯏꯖꯒꯦ꯫ ꯌꯥꯝ ꯆꯨꯝꯕ ꯋꯥꯐꯝꯅꯤ꯫ ꯑꯩꯒ ꯁꯤꯗꯩꯗ ꯑꯩꯈꯣꯏ ꯊꯝꯕꯤꯔꯤꯕ ꯋꯥꯐꯝꯗꯨꯗ ꯁꯄ꯭ꯂꯤꯃꯦꯟ ꯇꯧꯕ ꯍꯥꯏꯇꯥꯔꯦ꯫ BJP ꯃꯅꯨꯡꯗꯕꯨ ꯍꯧꯖꯤꯛꯁꯦ ꯑꯗꯨꯝ ꯀ꯭ꯔꯦꯛ ꯂꯩꯕꯒꯤ MLA ꯃꯔꯤ ꯑꯃꯗ ꯆꯠꯂꯒ ꯇꯣꯉꯥꯟ ꯇꯣꯉꯥꯟꯅ ꯄꯤꯁꯜꯂꯨꯕ, ꯑꯗꯒꯤ ꯆꯤꯌꯔꯃꯦꯟꯁꯤꯞꯇꯒꯤ ꯑꯩꯈꯣꯏꯒꯤ ꯍꯟꯗꯣꯛꯈꯤꯕ ꯍꯥꯏꯕ ꯇꯥꯏ, ꯁꯤꯒꯨꯝꯕ ꯀꯦꯁ ꯃꯌꯥꯝꯁꯨ ꯂꯩꯔꯤ꯫ ꯑꯩꯈꯣꯏ ꯆꯩꯔꯛꯁꯤꯗ ꯀꯅꯥꯒꯨꯝꯕ ꯑꯃꯅ ꯍꯥꯏ, ꯄꯣꯂꯤꯇꯤꯀꯦꯜ ꯃꯥꯏꯂꯦꯖ ꯂꯧꯔꯤꯕ꯭ꯔꯥ ꯂꯧꯗ꯭ꯔꯤꯕ꯭ꯔꯥ ꯍꯥꯏꯕ ꯋꯥꯐꯝ ꯂꯩ꯫ ꯑꯗꯨꯕꯨ ꯀꯣꯡꯒ꯭ꯔꯦꯁ ꯄꯥꯔꯇꯤꯅꯁꯨ ꯉꯔꯥꯡꯁꯤ ꯀꯣꯡꯒ꯭ꯔꯦꯁꯀꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯑꯩꯈꯣꯏ ꯉꯔꯥꯡ ꯄꯥꯡꯊꯣꯛꯈꯤꯕ ꯀꯣꯡꯒ꯭ꯔꯦꯁ ꯚꯕꯟꯗ ꯄꯥꯡꯊꯣꯛꯈꯤꯕ ꯄ꯭ꯔꯦꯁ ꯀꯣꯟꯐꯔꯦꯟꯁ ꯑꯃꯗ ꯍꯧꯖꯤꯛ ꯁꯕꯀꯥ ꯕꯤꯀꯥꯁ, ꯁꯕꯀꯦ ꯁꯥꯊ ꯁꯕꯀꯥ ꯕꯤꯀꯥꯁ ꯍꯥꯏꯕꯁꯤ ꯁꯕꯀꯥ ꯕꯤꯀꯥꯁꯇꯣ ꯁꯕꯀꯥ ꯁꯔꯕꯅꯥꯁ ꯑꯣꯏꯔꯦ ꯍꯥꯏꯗꯅ ꯉꯁꯤꯒꯤ ꯄꯥꯎꯁꯤ ꯑꯅꯤ ꯑꯍꯨꯝꯗ ꯑꯗꯨꯝ ꯀꯣꯠ ꯇꯧꯔꯒ ꯐꯣꯡꯕꯁꯨ ꯂꯩ꯫ ꯁ꯭ꯋꯥꯏꯁꯤꯗ ꯀꯣꯡꯒ꯭ꯔꯦꯁꯅ ꯊꯝꯃꯛꯏꯕ ꯋꯥꯐꯝ, ꯑꯗꯨꯒ ꯍꯧꯖꯤꯛ ꯂꯩꯔꯤꯕ, ꯍꯧꯖꯤꯛ ꯑꯩꯒꯥꯅ ꯇꯥꯛꯄꯤꯔꯤ, ꯂꯩꯔꯤꯕ BJPꯒꯤ ꯏꯁꯨ ꯂꯩꯔꯤꯕ ꯃꯌꯥꯝꯁꯤ BJP ꯃꯅꯨꯡꯗ ꯇꯣꯉꯥꯟ ꯇꯣꯉꯥꯟꯕ MLA ꯃꯔꯤ ꯍꯟꯗꯛ ꯑꯩꯈꯣꯏ ꯃꯣꯏ ꯃꯣꯏꯒꯤ ꯆꯤꯌꯔꯃꯦꯟꯁꯤꯞꯇꯒꯤ ꯔꯤꯖꯥꯏꯟ ꯇꯧꯈꯤꯕꯁꯤꯅ ꯇꯣꯉꯥꯟꯕ ꯗꯦꯜꯂꯤꯗ ꯆꯠꯂꯒ ꯎꯅꯔꯨꯕ, ꯍꯣꯝ ꯃꯤꯅꯤꯁꯇꯔ ꯎꯅꯔꯨꯕ, ꯑꯇꯩ ꯑꯇꯩ ꯎꯅꯔꯨꯕ ꯃꯌꯥꯝꯁꯨ ꯂꯩꯈ꯭ꯔꯦ꯫ ꯑꯗꯨꯅ ꯍꯧꯖꯤꯛ ꯂꯩꯔꯤꯕ ꯁꯤꯆꯨꯋꯦꯁꯟꯁꯤꯗ ꯀꯣꯡꯒ꯭ꯔꯦꯁꯅ ꯃꯔꯥꯜ ꯁꯤꯔꯛꯏꯕ ꯋꯥꯐꯝꯁꯦ ꯁ꯭ꯋꯥꯏꯗꯗꯤ ꯀꯔꯤ ꯍꯥꯏꯕꯤꯅꯤꯡꯉꯤ? BJPꯒꯤ ꯃꯅꯨꯡꯒꯤ ꯃꯣꯏ ꯄꯦꯟꯅꯗꯕ ꯈꯣꯠꯄ, ꯃꯣꯏ ꯆꯦꯜꯂꯨꯕ ꯇꯧꯔꯨꯕ ꯈꯣꯠꯂꯨꯕꯗꯣ, ꯑꯗꯨ ꯍꯧꯖꯤꯛꯇꯤ ꯁꯝꯅ ꯍꯥꯏꯔꯕꯗ ꯃꯣꯏ ꯌꯥꯝ ꯊꯋꯥꯏ ꯌꯥꯎꯅ ꯍꯧꯖꯤꯛꯀꯤ ꯂꯩꯔꯤꯕ ꯃꯅꯤꯄꯨꯔꯒꯤ ꯋꯥꯊꯣꯛꯁꯦ, ꯁꯤꯗ ꯃꯣꯏ ꯃꯁꯥ ꯚꯣꯂꯟꯇꯤꯌꯥꯔ ꯑꯣꯏꯅ ꯆꯣꯡꯊꯣꯛꯇꯅ ꯈꯣꯠꯇꯣꯛꯇꯅ ꯆꯦꯟ ꯆꯣꯡꯕ ꯌꯥꯝ ꯎꯏ꯫ ꯃꯗꯨ ꯌꯥꯝ ꯐꯩ꯫ ꯑꯗꯨ ꯃꯣꯏ ꯃꯅꯨꯡꯒꯤ ꯁꯤꯒꯤ ꯋꯥꯊꯣꯛꯁꯤ ꯊꯣꯛꯇ꯭ꯔꯤꯉꯩꯗ ꯄꯣꯂꯤꯇꯤꯀꯦꯜ ꯃꯣꯏꯒꯤ ꯄ꯭ꯔꯦꯁꯔ ꯑꯃ ꯂꯩꯔꯨꯕꯗꯨꯗꯤ ꯄꯣꯂꯤꯇꯤꯛꯁꯅꯤ꯫ ꯃꯗꯨ ꯑꯩꯈꯣꯏ ꯃꯣꯏ ꯄꯥꯔꯇꯤ ꯃꯅꯨꯡꯒꯤ ꯃꯤ ꯑꯣꯏꯗꯅ ꯑꯩꯈꯣꯏꯅ ꯅꯨꯡꯉꯥꯏꯖꯗꯦ ꯍꯥꯏꯕꯁꯨ ꯂꯩꯇꯦ꯫ ꯇꯧꯅꯤꯡꯕ ꯇꯧꯖꯧ, ꯃꯣꯏ ꯄꯥꯔꯇꯤ ꯃꯅꯨꯡꯗ ꯈꯠꯅꯒꯦꯔꯥ ꯇꯧꯒꯦꯔꯥ ꯑꯩꯈꯣꯏ ꯃꯣꯏ ꯄꯥꯔꯇꯤ ꯃꯅꯨꯡꯗ ꯂꯦꯞꯀꯗꯧꯅꯤ꯫ ꯃꯗꯨ it is not our business ꯀꯣ꯫ BJPꯒꯤꯗꯃꯛꯇ ꯑꯩꯅ ꯌꯥꯝ ꯋꯥꯕꯤꯔꯨꯕꯁꯨ ꯂꯩꯇꯦ, ꯅꯨꯡꯉꯥꯏꯕꯁꯨ ꯂꯩꯇꯦ꯫ ꯑꯗꯨꯅ ꯃꯣꯏ ꯃꯅꯨꯡꯗ, MLA ꯃꯅꯨꯡꯗ ꯃꯣꯏ ꯑꯥꯎꯠ ꯑꯣꯐ ꯀꯟꯇ꯭ꯔꯣꯜ ꯑꯣꯏꯖꯕꯗꯨꯗꯤ ꯃꯣꯏ ꯃꯅꯨꯡꯗ ꯁꯤꯟꯖꯒꯗꯕꯅꯤ, ꯄꯥꯔꯇꯤꯅ ꯋꯥꯔꯛꯆꯒꯗꯕꯅꯤ꯫ ꯑꯗꯨꯗꯤ ꯇꯣꯛꯑꯣꯅꯦ꯫ ꯃꯣꯏꯗꯁꯨ ꯃꯣꯏꯒꯤ MLA ꯇꯔꯦꯠ, ꯑꯩꯈꯣꯏꯒꯤ ꯀꯨꯀꯤꯒꯤ, ꯑꯩꯈꯣꯏꯒꯤ ꯒ꯭ꯔꯨꯞꯀꯤ ꯁꯤꯗꯩꯗ ꯂꯩꯔꯤꯕ MLA ꯇꯔꯦꯠꯇꯨꯅ ꯃꯟꯇ꯭ꯔꯤ ꯑꯣꯏ ꯑꯣꯏꯅ ꯃꯣꯏꯅ ꯇꯣꯛꯈꯤꯕ, ꯑꯗꯨꯒ ꯃꯟꯇ꯭ꯔꯤ ꯇꯣꯛꯑꯦꯁꯨ ꯍꯥꯏꯗꯕ, ꯑꯗꯒꯤ MLA ꯇꯣꯛꯑꯦꯁꯨ ꯍꯥꯏꯗꯕ, ꯑꯇꯩ ꯃꯟꯇ꯭ꯔꯤ ꯅꯠꯇꯕ ꯑꯅꯤ, ꯃꯣꯏ ꯃꯉꯥꯗꯨꯅ ꯀꯩꯁꯨ ꯍꯥꯏꯗꯕ, ꯁꯤꯗ ꯑꯦꯛꯁꯟ ꯑꯃꯁꯨ ꯂꯧꯕ ꯉꯝꯗꯕ, ꯁꯤꯕꯨ BJP ꯁꯤꯕꯨ ꯀꯔꯝꯕ ꯃꯈꯜꯒꯤ ꯕꯣꯏꯗ ꯁꯥꯟꯅꯕ BJPꯅꯣ ꯍꯥꯏꯁꯦ? ꯃꯌꯥꯝꯅ ꯑꯗꯨꯝ ꯍꯪꯅꯗꯅ ꯂꯩꯔ ꯄꯣꯠꯅꯦꯕꯀꯣ꯫ ꯑꯗꯨꯅ ꯉꯁꯥꯏꯒꯤ ꯃꯣꯏ ꯃꯅꯨꯡꯒꯤ ꯀ꯭ꯔꯥꯏꯁꯤꯁ ꯑꯗꯨ ꯇꯧꯕ ꯍꯥꯏꯗꯨꯗꯤ ꯃꯗꯨꯗꯤ ꯁꯦꯀꯦꯟꯗꯔꯤꯅꯦꯕ, ꯌꯥꯝ ꯂꯥꯏꯈ꯭ꯔꯦꯕ꯫ ꯃꯗꯨꯗꯤ ꯀꯩꯁꯨ ꯂꯩꯇꯕ ꯉꯥꯏꯍꯥꯛꯀꯤ ꯀꯩꯅꯣ, ꯂꯩꯈꯣꯝ ꯑꯃ ꯂꯝꯕꯤ ꯆꯠꯄꯗ ꯆꯣꯡꯕꯒꯨꯝꯕꯅꯦꯅ ꯈꯜꯂꯁꯦꯕ꯫ ꯃꯣꯏ MLA ꯃꯔꯤꯅ ꯂꯥꯡꯉꯨꯕꯗꯨꯗꯤꯀꯣ, ꯃꯗꯨ ꯀꯩꯁꯨ ꯅꯠꯇꯦ꯫ ꯍꯧꯖꯤꯛ ꯃꯣꯏ ꯇꯔꯦꯠꯇꯨꯅ ꯀꯨꯀꯤꯒꯤ, ꯀꯨꯀꯤ MLAꯗꯤ ꯍꯥꯏꯅꯤꯡꯗꯦ, ꯃꯅꯤꯄꯨꯔꯒꯤ MLAꯅꯤ꯫ ꯍꯥꯏꯔꯤꯕ ꯀꯨꯀꯤ ꯀꯥꯡꯂꯨꯞꯇꯒꯤ ꯀꯥꯔꯛꯄ ꯑꯗꯨꯒꯨꯝꯕ ꯀꯨꯀꯤ ꯑꯩꯈꯣꯏꯒꯤ ꯆꯤꯟ ꯒ꯭ꯔꯨꯞꯇꯒꯤ ꯀꯥꯔꯛꯏꯕ MLA ꯇꯔꯦꯠꯇꯣ, ꯃꯗꯨꯗ ꯑꯦꯛꯁꯟ ꯑꯝꯇ ꯂꯧꯕ ꯉꯝꯗꯕ, ꯑꯦꯁꯦꯝꯕ꯭ꯂꯤꯅ ꯍꯧꯖꯤꯛ ꯑꯩꯈꯣꯏꯒꯤ ꯄ꯭ꯔꯤꯚꯤꯂꯦꯖꯒꯤ ꯑꯗꯨꯒ ꯑꯩꯈꯣꯏ ꯏꯊꯤꯛꯁ ꯀꯃꯤꯇꯤꯅ ꯃꯣꯏꯒꯤ ꯃꯇꯝ ꯊꯥꯔꯤ ꯈꯣꯠꯂꯤ ꯑꯗꯨꯗꯤꯀꯣ, ꯍꯣꯏ, ꯃꯗꯨ ꯑꯩꯈꯣꯏꯅꯁꯨ ꯍꯥꯏꯈꯤꯕꯅꯤ, ꯇꯧꯔꯁꯅꯨ, ꯃꯗꯨꯅ ꯃꯇꯝꯒꯤ ꯋꯥꯅꯤ꯫ ꯍꯧꯖꯤꯛ ꯍꯧꯖꯤꯛ BJPꯒꯤ ꯂꯩꯔꯤꯕ ꯁꯥꯁꯣꯟ, ꯚꯥꯔꯠꯀꯤꯁꯨ ꯃꯅꯤꯄꯨꯔꯒꯤꯁꯨ, ꯁꯤꯅ ꯂꯩꯔꯤꯁꯤꯕꯨ ꯃꯣꯏ ꯀꯔꯝꯕ ꯀꯣꯟꯁꯇꯤꯇ꯭ꯌꯨꯁꯟꯒꯤ ꯃꯈꯥꯗꯅꯣ, ꯀꯔꯝꯕ ꯅꯤꯌꯣꯝꯒꯤ ꯃꯈꯥꯗꯅꯣ? ꯂꯥꯏꯐꯗꯤꯕꯤ ꯁꯥꯟꯅꯕꯗꯧꯅ ꯇꯧꯅꯤꯡ ꯇꯧꯅꯤꯡꯕ ꯄꯪꯌꯥ ꯌꯥꯕ ꯖꯥꯠꯂꯥ? ꯑꯗꯨ ꯑꯁꯤꯅꯦ BJPꯁꯦ ꯀꯩꯅꯣꯁꯦ꯫ ꯑꯗꯨꯅ BJPꯅ ꯕꯤꯜꯗꯤꯡ ꯐꯖꯕꯅ ꯌꯥꯗꯦꯅꯦꯀꯣ꯫ BJPꯗ ꯌꯥꯎꯔꯤꯕ ꯃꯥꯒꯤ ꯁꯛꯇꯤ, ꯃꯥꯒꯤ BJPꯕꯨ ꯁꯥꯁꯣꯟ ꯄꯣꯍꯜꯂꯤꯕꯁꯤꯗꯩꯗ ꯃꯣꯏꯅ ꯄꯥꯔꯇꯤ ꯑꯃ ꯑꯣꯏꯅ ꯇꯧꯒꯗꯧꯕ ꯄꯣꯠꯇꯣ, ꯃꯗꯨꯗꯤ ꯇꯧꯔꯛꯀꯗꯧ ꯅꯠꯇ꯭ꯔꯣ ꯄꯥꯔꯇꯤꯗꯨꯅ ꯍꯥꯟꯅ? ꯃꯥꯒꯤ ꯒꯣꯔꯃꯦꯟꯁꯤꯅ ꯑꯔꯥꯟꯕ ꯅꯠꯇ꯭ꯔꯒ ꯑꯩꯈꯣꯏꯒꯤ ꯇꯨꯃꯤꯟꯅ ꯂꯩꯔꯐꯥꯎꯗꯁꯨ ꯄꯥꯔꯇꯤꯁꯤꯅ ꯒꯣꯔꯃꯦꯟꯗꯨ ꯀꯟꯇ꯭ꯔꯣꯜ ꯇꯧꯒꯗꯕꯅꯦꯕ꯫ ꯀꯟꯇ꯭ꯔꯣꯜꯗꯨ ꯄꯥꯔꯇꯤꯅ ꯇꯧꯕ ꯉꯝꯗꯕ ꯑꯗꯨ ꯑꯣꯏꯔꯒꯗꯤ ꯄꯥꯔꯇꯤꯗꯨ ꯂꯩꯇ꯭ꯔꯁꯨ ꯌꯥꯏꯑꯕ ꯀꯣ꯫ ꯑꯗꯨ ꯆꯨꯝꯅ ꯁꯨꯝ ꯑꯩꯈꯣꯏꯒꯤ ꯆꯧꯗꯥꯔ ꯑꯃ ꯊꯝꯃꯒ ꯁꯨꯝ ꯁꯪꯉꯒ ꯑꯗꯨꯝ ꯑꯣꯐꯤꯁꯇ ꯑꯗꯨꯝ ꯂꯩꯕ ꯌꯥꯏꯅ, ꯀꯩ ꯀꯥꯟꯅꯅꯤ? ꯂꯝ ꯃꯥꯡꯅꯕ, ꯃꯇꯝ ꯃꯥꯡꯅꯕ ꯀꯣ꯫ ꯑꯗꯒꯤ ꯈꯔ ꯂꯩꯔꯒ ꯐꯤꯔꯥꯟ ꯃꯌꯥꯝ ꯑꯃ ꯍꯥꯏꯒꯠꯂꯛꯑꯅꯤ ꯀꯩꯅꯣꯝ ꯇꯧꯕꯒꯤꯀꯣ꯫ ꯑꯗꯨꯗ ꯇꯤꯡꯒꯗꯧꯕ ꯄꯩꯁꯥ, ꯑꯗꯨꯗ ꯃꯥꯡꯒꯗꯧꯕ ꯄꯩꯁꯥꯗꯣ ꯑꯩꯗꯤ ꯁꯣꯝꯒꯤ ꯀꯩꯅꯣꯁꯤꯗ ꯀꯣꯛꯁꯤ ꯊꯥꯗꯔꯒ BJP government ꯀꯝꯗꯧꯔꯤꯒꯦ ꯍꯥꯏꯕꯁꯦ ꯍꯟꯗꯛꯀꯤ ꯂꯥꯛꯀꯗꯧꯔꯤꯕ ꯍꯞꯇꯥꯁꯦ ꯁꯤ ꯃꯅꯨꯡꯗ ꯄꯨꯔꯞ ꯄꯨꯔꯞ ꯈꯟꯅꯔꯒꯅꯦ BJPꯒꯤ ꯑꯣꯏꯕ, ꯃꯅꯤꯄꯨꯔ BJPꯒꯤ ꯑꯣꯏꯕ ꯁ꯭ꯇꯦꯟ ꯑꯃ ꯃꯌꯥꯝꯗ ꯂꯥꯎꯊꯣꯛꯄ ꯍꯥꯏꯕꯁꯦ ꯁꯤꯁꯨ ꯁꯥꯟꯇꯤ ꯐꯪꯅꯅꯕꯒꯤ ꯂꯝꯕꯤ ꯑꯃꯅꯤ ꯍꯥꯏꯅ ꯑꯩ ꯍꯥꯏꯖꯒꯦ꯫ ꯌꯥꯝ ꯆꯨꯝꯃꯦ꯫ ꯑꯩꯒ ꯑꯩꯈꯣꯏꯒꯤ BJPꯒꯤ ꯍꯥꯏꯔꯀꯥꯟꯗ BJPꯒꯤ ꯄ꯭ꯔꯁꯤꯗꯦꯟ ꯁꯔꯗꯥ ꯗꯦꯕꯤꯅꯗꯤ ꯁꯦꯡꯗꯣꯛꯈꯤꯕ ꯂꯩꯔꯦ꯫ ꯏꯚꯟ ꯑꯩꯈꯣꯏ ꯃꯤꯖꯣꯔꯥꯝꯒꯤ BJP ꯀꯥꯡꯕꯨꯅ ꯑꯩꯈꯣꯏ ꯍꯥꯏꯔꯤꯕ ꯀꯣ, ꯑꯩꯈꯣꯏꯒꯤ ꯂꯩꯔꯤꯕ ꯐꯤꯕꯝꯗ ꯁꯞꯄꯣꯔꯠ ꯇꯧꯕꯤ ꯀꯥꯏꯅ ꯊꯣꯛꯂꯛꯈꯤꯕ ꯋꯥꯐꯝꯁꯨ ꯂꯩꯕꯅꯤ꯫ ꯁꯤꯗꯩꯗ ꯑꯩꯈꯣꯏ ꯃꯍꯩꯔꯣꯏ ꯂꯨꯞ ꯇꯔꯨꯛꯅꯁꯨ ꯑꯩꯈꯣꯏ ꯑꯗꯨꯒꯨꯝꯕ ꯁ꯭ꯄꯦꯁꯦꯜ ꯁꯦꯁꯟ ꯍꯥꯏꯕ ꯇꯥꯔꯦ, ꯑꯃ ꯀꯧꯔꯀꯥꯟꯗ ꯃꯗꯨꯒꯤ ꯆꯞ ꯆꯥꯕ ꯑꯩꯈꯣꯏꯒꯤ ꯗꯦꯜꯂꯤꯒꯤ ꯄꯨꯡꯂꯣꯟꯗ ꯖꯒꯣꯏ ꯁꯥꯔꯒ ꯂꯩꯕꯤꯒꯅꯨ ꯍꯥꯏꯕ ꯋꯥꯐꯝꯁꯨ ꯆꯦꯔꯣꯜ ꯄꯤꯔꯛꯄ ꯂꯩ꯫ ꯑꯗꯨꯒ ꯑꯃꯔꯣꯝꯗꯅ ꯑꯩꯈꯣꯏ ꯉꯔꯥꯡꯁꯦ ꯀꯩꯊꯦꯜ ꯐꯝꯕꯤ ꯏꯃꯥ ꯏꯕꯦꯜꯁꯤꯡ ꯌꯥꯝꯂꯕ ꯃꯤꯌꯥꯝꯅꯤ, ꯑꯩꯈꯣꯏ ꯐꯨꯇꯦꯖ ꯊꯥꯖꯔꯛꯀꯦ꯫ ꯉꯔꯥꯡ ꯃꯤꯐꯝ ꯄꯥꯡꯊꯣꯛꯑꯦ, ꯇꯣꯉꯥꯟ ꯇꯣꯉꯥꯟꯕ ꯃꯐꯝ ꯀꯌꯥ ꯈꯪꯅꯔꯦ꯫ ꯑꯗꯨꯒ ꯋꯥꯀꯠ ꯀꯌꯥ ꯑꯃꯁꯨ ꯂꯩꯔꯦ, ꯃꯅꯤꯄꯨꯔꯗꯒꯤ ꯑꯁꯥꯝ ꯔꯥꯏꯐꯜꯁ ꯂꯧꯊꯣꯛꯄ, ꯑꯗꯨꯒ ꯑꯇꯩ ꯑꯇꯣꯞꯄ ꯁꯨ ꯍꯟꯗꯣꯛꯍꯟꯕ, ꯑꯗꯨꯒꯤ ꯂꯩꯔꯤꯕ ꯏꯁꯨ ꯃꯌꯥꯝꯁꯦ ꯂꯣꯏꯁꯤꯟꯅꯕ ꯍꯣꯠꯅꯕ, ꯅꯨꯃꯤꯠ 3ꯅꯤꯒꯤ ꯃꯅꯨꯡꯗ ꯂꯣꯏꯁꯤꯟꯗꯕ ꯇꯥꯔꯒꯗꯤ ꯑꯩꯈꯣꯏ ꯂꯥꯟ ꯆꯪꯅꯕ ꯁꯦꯝ ꯁꯥꯔꯦꯒ ꯍꯥꯏꯕꯒꯤ ꯉꯔꯥꯡ ꯌꯥꯝꯂꯕ ꯏꯃꯥ ꯃꯌꯥꯝꯅ ꯈꯣꯜꯂꯥꯎ ꯀꯌꯥꯒ ꯂꯣꯏꯅ ꯂꯥꯎꯕꯁꯤ ꯑꯩ ꯐꯨꯇꯦꯖꯁꯨ ꯊꯥꯖꯔꯛꯀꯦꯒ꯫ ꯑꯗꯨꯅ ꯑꯣꯏꯔꯛꯏꯕ ꯐꯤꯕꯝꯁꯤꯗꯩꯗ ꯑꯩꯈꯣꯏ ꯍꯧꯖꯤꯛ ꯐꯥꯎꯕꯗ ꯇꯥꯛꯄꯤꯔꯤ, ꯁ꯭ꯄꯦꯁꯦꯜ ꯁꯦꯁꯟ ꯑꯃ ꯀꯧꯗꯅ ꯈꯟꯅꯕꯒꯤ ꯋꯥꯐꯝ ꯂꯩꯇ꯭ꯔꯤ꯫ ꯁꯤꯃ ꯇꯧꯒꯅꯤ ꯍꯥꯏꯕ ꯋꯥꯐꯝ ꯂꯩꯇꯦ, ꯑꯄꯤꯜ ꯇꯧꯔꯒ ꯂꯩꯔꯤ꯫ ꯑꯗꯨꯅ ꯁ꯭ꯋꯥꯏꯁꯤꯗ ꯃꯅꯤꯄꯨꯔꯒꯤ ꯍꯧꯖꯤꯛ ꯂꯩꯔꯤꯕ ꯐꯤꯕꯝꯁꯤ ꯇꯪꯗꯨ ꯂꯩꯇꯥꯕ ꯑꯃ ꯄꯨꯔꯛꯅꯕ ꯍꯣꯠꯅꯕꯗ ꯀꯔꯤ ꯇꯧꯕ ꯌꯥꯏ ꯍꯥꯏꯕ, ꯁꯤ ꯇꯧꯔꯒꯗꯤ ꯃꯗꯨ ꯀꯥꯟꯅꯕ ꯑꯣꯏꯕ ꯌꯥꯏ ꯀꯥꯏ ꯍꯥꯏꯕ ꯑꯩꯒꯥꯒꯤ ꯑꯣꯏꯕ ꯍꯧꯖꯤꯛ ꯂꯩꯔꯤꯕ ꯁꯤꯆꯨꯋꯦꯁꯟꯁꯤꯗ, ꯑꯦꯖ ꯑꯦ ꯄꯣꯂꯤꯇꯤꯀꯦꯜ ꯑꯦꯅꯥꯂꯤꯁ ꯑꯃ ꯑꯣꯏꯅ ꯑꯩꯒꯥꯒꯤ ꯑꯣꯏꯕ ꯀꯔꯤ ꯃꯤꯠꯌꯦꯡ ꯂꯩ ꯑꯃ ꯊꯝꯕꯤꯌꯨ꯫ ꯑꯩ ꯍꯧꯖꯤꯛ ꯋꯥꯐꯝ ꯑꯅꯤꯒ ꯍꯥꯏꯖꯒꯦ꯫ ꯑꯃꯅ ꯏꯃꯥ ꯏꯕꯦꯟꯁꯤꯡꯅ ꯀꯩꯊꯦꯜꯒꯤ ꯁꯤꯗꯩꯗ ꯑꯩꯈꯣꯏꯒꯤ ꯋꯥꯀꯠ ꯃꯤꯐꯝ ꯐꯝꯕ ꯈꯣꯠꯂꯝꯕ ꯇꯧꯕꯗꯒꯤ ꯍꯦꯟꯗꯣꯛꯇꯨꯅ ꯍꯧꯖꯤꯛ ꯑꯅꯧꯕ ꯈꯣꯡꯊꯥꯡ ꯑꯃ ꯀꯩꯊꯦꯜ ꯃꯅꯨꯡꯁꯤꯗ ꯂꯥꯛꯄ ꯍꯥꯏꯕꯁꯦ, ꯃꯁꯤ ꯇꯁꯦꯡꯅ ꯍꯥꯏꯔꯕꯗ ꯃꯅꯤꯄꯨꯔꯒꯤꯗꯤ ꯀꯩꯊꯦꯜ ꯂꯥꯏꯔꯦꯝꯕꯤ ꯍꯥꯏꯕ ꯑꯃ ꯑꯩꯈꯣꯏ ꯊꯥꯖꯕ ꯑꯃ ꯂꯩ꯫ ꯑꯗꯨꯅ ꯏꯃꯥ ꯏꯕꯦꯟꯁꯤꯡꯁꯦ ꯃꯁꯤꯅ ꯂꯥꯎꯔꯤꯕ ꯈꯣꯜꯂꯥꯎ ꯄꯨꯝꯅꯃꯛꯁꯦ ꯂꯩꯄꯥꯛꯀꯤ ꯈꯣꯜꯂꯥꯎꯅꯦ ꯍꯥꯏꯕꯁꯦ ꯃꯅꯤꯄꯨꯔꯒꯤ ꯏꯇꯤꯍꯥꯁꯇ ꯑꯗꯨꯝ ꯂꯩꯔꯕꯅꯤ꯫ ꯑꯗꯨꯅ ꯀꯩꯊꯦꯜꯁꯤꯅ ꯂꯥꯡꯉꯛꯄ ꯃꯇꯝꯗ ꯂꯩꯕꯥꯛꯁꯦ ꯀꯥꯡꯈꯣꯡ ꯆꯥꯏ, ꯀꯩꯊꯦꯜꯅ ꯁꯥꯟꯇꯤ ꯑꯣꯏꯅ ꯏꯪꯉ ꯃꯇꯝꯗ ꯂꯩꯕꯥꯛꯁꯦ ꯏꯪꯉꯤ ꯍꯥꯏꯕ ꯑꯃ ꯂꯩ꯫ ꯑꯗꯨꯅ ꯍꯧꯖꯤꯛ ꯃꯥ ꯃꯥꯒꯤ ꯃꯈꯨꯠꯀꯤ ꯃꯥꯒꯤ ꯁꯤꯟꯐꯝꯁꯦ ꯊꯥꯗꯣꯛꯅꯗꯨꯅ ꯑꯩꯈꯣꯏꯒꯤ ꯁꯤꯒꯨꯝꯕ ꯈꯣꯜꯂꯥꯎ ꯑꯃ ꯂꯥꯛꯇꯨꯅ ꯂꯥꯟꯖꯪ ꯑꯃ ꯆꯪꯒꯅꯤ ꯍꯥꯏꯕꯒꯤ ꯃꯥꯒꯤ ꯏꯁꯄꯤꯔꯤꯠꯇꯣ, ꯂꯥꯟ ꯆꯪꯅ ꯅꯣꯡꯃꯩ ꯄꯥꯏꯅ ꯇꯧꯕꯅ ꯏꯟꯁꯤꯟꯕꯒꯤ ꯋꯥ ꯅꯠꯆꯗꯦ꯫ ꯏꯁꯄꯤꯔꯤꯠꯇꯨꯐꯥꯎꯅꯤ꯫ ꯑꯦꯖ ꯑꯦ ꯃꯃꯥ ꯑꯣꯏꯕꯤ ꯑꯃ ꯑꯣꯏꯅ, ꯑꯩꯈꯣꯏꯒꯤ ꯂꯝꯗꯝꯁꯤꯒꯤ ꯆꯅꯨꯔꯥ ꯑꯃ ꯑꯣꯏꯅ ꯃꯈꯣꯏꯅ ꯏꯔꯩꯕꯥꯛꯀꯤꯗꯃꯛꯇ ꯈꯜꯂꯤ ꯋꯥꯈꯜꯁꯦ ꯁꯤꯗꯤ ꯍꯥꯏꯅꯤꯡꯉꯥꯏ ꯂꯩꯇꯅ ꯊꯥꯒꯠꯅꯤꯡꯉꯥꯏ ꯑꯣꯏ꯫ ꯁꯤꯒ ꯂꯣꯏꯅꯅ ꯃꯈꯣꯏꯅ ꯊꯕꯛꯁꯤ ꯇꯧꯔꯛꯄ ꯃꯇꯝꯗ ꯀꯩꯊꯦꯜꯒꯤ ꯏꯃꯥ ꯏꯕꯦꯟꯁꯤꯡꯁꯦ ꯃꯁꯤ ꯑꯩꯈꯣꯏ ꯑꯣꯔꯒꯅꯥꯏꯖ ꯑꯗꯣ ꯑꯟꯑꯣꯔꯒꯅꯥꯏꯖ ꯑꯣꯏꯕ ꯒ꯭ꯔꯨꯞ ꯀꯌꯥ ꯑꯃ ꯌꯥꯎꯏ꯫ ꯑꯣꯔꯒꯅꯥꯏꯖ ꯒ꯭ꯔꯨꯞꯇ ꯍꯧꯖꯤꯛꯁꯤ ꯆꯪꯁꯤꯜꯂꯛꯑꯕꯅꯦ ꯑꯩꯈꯣꯏꯒꯤ ꯀꯩꯊꯦꯜꯒꯤꯁꯦ꯫ ꯑꯗꯨꯅ ꯑꯃꯅ ꯇꯧꯕ ꯊꯕꯛꯇ ꯑꯃꯅ ꯑꯩꯈꯣꯏꯒꯤ ꯑꯅꯗꯔ ꯄ꯭ꯔꯣꯒ꯭ꯔꯥꯝ ꯑꯃ ꯁꯤꯟꯕ ꯇꯧꯗꯕ, ꯑꯃꯅ ꯇꯧꯕ ꯊꯕꯛꯇ ꯑꯃꯅ ꯅꯣ ꯍꯥꯏꯅ ꯇꯧꯕ ꯅꯠꯇꯕ, ꯅꯦꯒꯦꯇꯤꯞ ꯑꯣꯏꯕ ꯄꯣꯠ ꯇꯧꯅꯗꯕ ꯇꯧꯔꯒꯗꯤ ꯀꯩꯊꯦꯜꯒꯤ ꯌꯨꯅꯤꯇꯤꯁꯤꯁꯨ ꯂꯩꯒꯅꯤ, ꯑꯗꯨꯒ ꯂꯩꯄꯥꯛꯀꯤ ꯌꯥꯝ ꯀꯥꯟꯅꯒꯅꯤ ꯍꯥꯏꯅ ꯌꯥꯝ ꯇꯦꯟꯅ ꯑꯩ ꯁ꯭ꯋꯥꯏꯗ ꯊꯝꯖꯒꯦ꯫ ꯑꯗꯨꯅ ꯁꯤꯅ ꯑꯩꯈꯣꯏꯒꯤ ꯀꯩꯊꯦꯜꯗ ꯁꯣꯝ ꯇꯧꯔꯀꯥꯟꯗ ꯅꯥꯀꯜ ꯂꯝꯗ "ꯑꯦ, ꯊꯤꯡꯖꯤꯜꯂꯣ" ꯀꯥꯏꯅ ꯇꯧꯕꯁꯦ, ꯑꯦꯅꯤ ꯁꯣꯝꯗ ꯃꯤꯐꯝ ꯑꯃ ꯇꯧꯔꯀꯥꯟꯗ ꯑꯊꯥꯞꯄ ꯀꯤꯂꯣꯃꯤꯇꯔ 4-5ꯒꯤ ꯖꯒꯥꯗ ꯊꯤꯡꯖꯤꯜꯂꯣ ꯀꯥꯏꯅ ꯍꯥꯏꯕ ꯈꯣꯠꯄꯁꯤ ꯇꯧꯔꯣꯏꯗꯕꯅꯤ꯫ ꯄ꯭ꯔꯣꯒ꯭ꯔꯥꯝꯗꯨꯒꯤ ꯃꯥꯒꯤ ꯖꯨꯔꯤꯁꯗꯤꯛꯁꯟꯗꯨꯒꯤ ꯃꯇꯨꯡ ꯏꯟꯅ ꯊꯕꯛꯁꯦ ꯇꯧꯕ ꯁꯤꯃ ꯆꯪꯉꯤ꯫ ꯑꯇꯩ ꯃꯇꯝꯗꯁꯨ ꯑꯗꯨꯃꯥꯏꯅ ꯇꯧꯍꯟꯅꯤꯡꯉꯤ ꯍꯥꯏꯅ ꯑꯩ ꯑꯗꯨꯃ ꯊꯝꯖꯒꯦ꯫ ꯑꯗꯨꯅ UNOꯗ ꯐꯥꯎꯕ ꯃꯣꯏꯅ ꯀꯣꯄꯤ ꯊꯥꯅꯤ, ꯄ꯭ꯔꯥꯏꯝ ꯃꯤꯅꯤꯁꯇꯔꯗ ꯀꯣꯄꯤ ꯊꯥꯅꯤ, ꯃꯦꯃꯣꯔꯦꯟꯗꯝ ꯍꯥꯏꯁꯦ꯫ ꯍꯥꯏꯔꯤꯕ ꯃꯣꯏꯒꯤꯗꯤ ꯉꯁꯤ ꯅ꯭ꯌꯨꯁꯄꯦꯄꯔꯗ ꯌꯥꯝ ꯃꯌꯦꯛ ꯁꯦꯡꯅ ꯌꯥꯎꯔꯦ, ꯌꯥꯝ ꯐꯔꯦ꯫ ꯑꯗꯨꯒ ꯃꯗꯨꯅ ꯑꯩꯈꯣꯏꯗ ꯃꯆꯥ ꯃꯁꯨ ꯑꯣꯏꯔꯤꯕ ꯂꯝꯗꯝ ꯄꯨꯝꯅꯃꯛꯀꯤ ꯂꯩꯔꯤꯕꯁꯤꯗ ꯃꯣꯏꯅ ꯇꯧꯕ ꯃꯇꯝꯗ ꯑꯩꯈꯣꯏꯗ ꯃꯤꯠ ꯅꯥꯀꯣꯡ ꯁꯣꯏ ꯑꯣꯏꯔꯅꯤ ꯈꯜꯂꯤ꯫ ꯑꯅꯤꯁꯨꯕꯗ, ꯑꯩꯈꯣꯏ ꯁꯥꯇ꯭ꯔ ꯂꯨꯞ ꯇꯔꯨꯛꯅ ꯍꯥꯏꯔꯤꯕ ꯑꯦꯁꯦꯝꯕ꯭ꯂꯤ ꯃꯤꯐꯝ ꯑꯃ ꯐꯝꯒꯗꯕꯅꯤ ꯍꯥꯏꯕꯁꯦ ꯁꯥꯇ꯭ꯔ ꯂꯨꯞ ꯇꯔꯨꯛꯇꯨꯅ ꯍꯥꯏꯗ꯭ꯔꯤꯉꯩ ꯃꯃꯥꯡꯗ ꯀꯥꯡꯂꯨꯞ ꯀꯌꯥꯅ ꯍꯥꯏꯈ꯭ꯔꯦ꯫ ꯑꯗ ꯑꯩꯈꯣꯏꯒꯤꯁꯦ ꯁꯨꯃꯥꯏꯅ ꯇꯧꯏ, ꯀꯥꯡꯂꯨꯞ ꯑꯃꯅ ꯍꯥꯏꯕ, ꯑꯃꯅ ꯍꯥꯏꯕ, ꯑꯩꯈꯣꯏꯁꯤ ꯃꯨꯞꯃꯦꯟ ꯑꯃ ꯄꯨꯔꯥ ꯁꯥꯒꯠꯄꯒꯤꯁꯨ ꯅꯠꯇ꯭ꯔꯤ꯫ ꯑꯩꯈꯣꯏꯁꯤ ꯁꯝꯖꯤꯟꯅꯕꯅꯤ ꯃꯌꯥꯝꯁꯦ꯫ ꯑꯗꯨꯅ ꯑꯃꯅ ꯑꯃ ꯍꯥꯏꯅꯤ, ꯈꯔ ꯆꯥꯎꯕ ꯒ꯭ꯔꯨꯞ ꯑꯃꯅ ꯑꯩꯈꯣꯏꯒꯤ ꯋꯥꯔꯦꯞ ꯈꯔ ꯂꯧꯔꯛꯀꯅꯤ, ꯑꯇꯣꯞꯄ ꯑꯃꯅ ꯋꯥꯔꯦꯞ ꯈꯔ ꯂꯧꯔꯛꯀꯅꯤ, ꯑꯃ ꯇꯧꯔꯛꯀꯅꯤ꯫ ꯑꯗ ꯄꯨꯂꯞꯅ ꯑꯩꯈꯣꯏꯁꯤ ꯀꯔꯝꯕ ꯋꯥꯔꯦꯞꯁꯦ ꯑꯩꯈꯣꯏ ꯃꯤꯌꯥꯝꯅ ꯏꯟꯒꯗꯒꯦ ꯍꯥꯏꯕꯁꯦ, ꯁꯤ ꯂꯥꯛꯄ ꯃꯇꯝꯗ ꯁꯥꯇ꯭ꯔ ꯀꯥꯡꯂꯨꯞꯇꯒꯤ ꯊꯣꯔꯛꯏꯕ ꯄꯣꯠꯁꯦ, ꯃꯁꯤꯁꯨ ꯑꯦꯟꯀꯔꯦꯖ ꯇꯧꯅꯤꯡꯉꯥꯏ ꯑꯣꯏ꯫ ꯃꯔꯝꯗꯤ ꯍꯧꯖꯤꯛꯀꯤ ꯂꯩꯕꯥꯛꯀꯤ ꯑꯆꯧꯕ ꯏꯁꯨ ꯇꯧꯔꯛꯄ ꯃꯇꯝꯁꯤꯗꯩꯁꯤꯗ ꯑꯦꯁꯦꯝꯕ꯭ꯂꯤꯁꯤꯅ ꯇꯨꯃꯤꯟꯅ ꯑꯩꯈꯣꯏꯒꯤ ꯃꯁꯤ ꯗꯔꯀꯥꯔ ꯂꯩꯇꯦꯅ ꯐꯝꯗꯨꯅ ꯂꯩꯕ ꯍꯥꯏꯕꯁꯦ, ꯃꯁꯤ ꯑꯦꯁꯦꯝꯕ꯭ꯂꯤ ꯂꯩꯕꯒꯤ ꯃꯊꯧ ꯇꯥꯗꯦꯅ ꯈꯜꯂꯤ꯫ ꯃꯣꯏꯅ ꯈꯜꯂꯝꯕ ꯌꯥꯏ, ꯍꯧꯖꯤꯛꯁꯦ ꯀꯥꯡꯈꯣꯡ ꯆꯥꯏꯔꯤ ꯑꯩꯈꯣꯏꯒꯤ ꯃꯦꯝꯕꯔ ꯃꯁꯤꯡꯁꯦ, ꯑꯃꯁꯨ ꯑꯃꯁꯨ ꯑꯃꯁꯨ꯫ ꯑꯗꯨꯅ ꯃꯁꯤꯗ ꯑꯩꯈꯣꯏ ꯇꯧꯔꯒ ꯑꯀꯥꯏꯕ ꯂꯩꯒꯗ꯭ꯔꯥ, ꯅꯠꯇ꯭ꯔꯒ ꯃꯁꯤꯅ ꯍꯦꯟꯅ ꯋꯥꯊꯣꯛ ꯑꯣꯏꯔꯛꯀꯗ꯭ꯔꯥ ꯍꯥꯏꯅ ꯈꯜꯂꯝꯕ ꯌꯥꯏꯑꯕ꯫ ꯀꯩꯗꯧꯕꯒꯤ ꯋꯥꯊꯣꯛ ꯑꯣꯏꯗꯧꯔꯤꯅꯣ? ꯅꯣꯡꯃꯩ ꯄꯥꯏꯔꯒ, ꯅꯣꯡꯃꯩ ꯑꯃ ꯄꯥꯏꯔꯗꯤ ꯃꯤ ꯂꯣꯏ ꯍꯥꯠꯂꯨꯔꯅꯤ꯫ ꯅꯣꯡꯃꯩꯁꯤ ꯑꯩꯈꯣꯏ ꯂꯥꯏꯁꯦꯟꯁ ꯂꯧꯗꯕ ꯌꯥꯕ꯭ꯔꯣ? ꯗꯔꯀꯥꯔ ꯂꯥꯛꯑꯒꯗꯤ ꯑꯦꯁꯦꯝꯕ꯭ꯂꯤꯗꯣ ꯐꯝꯕ ꯇꯥꯕꯅꯤꯅꯦ꯫ ꯍꯥꯏꯕꯗꯤ ꯑꯦꯁꯦꯝꯕ꯭ꯂꯤꯗꯨꯗ ꯃꯅꯤꯄꯨꯔꯒꯤ ꯋꯥꯔꯦꯞ ꯃꯌꯥꯝꯁꯤ ꯂꯧꯅꯅꯕꯒꯤꯗꯃꯛꯇ ꯃꯅꯤꯄꯨꯔꯒꯤ ꯑꯩꯈꯣꯏꯒꯤ ꯀꯔꯤ ꯇꯧꯁꯤꯒꯦ ꯃꯗꯨ ꯑꯦꯁꯦꯝꯕ꯭ꯂꯤꯅ ꯂꯧꯗꯅ, ꯃꯄꯥꯟꯗꯒꯤ ꯂꯥꯛꯄ, ꯗꯤꯄꯨꯇꯦꯁꯟꯗ ꯂꯥꯛꯄ ꯑꯩꯈꯣꯏ ꯅꯟ ꯃꯅꯤꯄꯨꯔꯤ ꯑꯣꯐꯤꯁꯥꯔ ꯈꯔꯅ ꯋꯥꯔꯦꯞꯁꯤ ꯂꯧꯔ ꯂꯧꯔꯒ ꯑꯦꯁꯦꯝꯕ꯭ꯂꯤꯗ ꯂꯩꯔꯤꯕ ꯃꯦꯝꯕꯔꯁꯤꯡꯅ ꯅꯠꯇ꯭ꯔꯒ ꯃꯅꯤꯄꯨꯔ ꯒꯣꯔꯃꯦꯟꯅ ꯁꯨꯝ ꯐꯤꯖꯤ ꯌꯥꯜꯂꯒ ꯁꯨꯝ ꯆꯠꯂꯒ ꯃꯣꯏ ꯃꯇꯨꯡ ꯏꯟꯅ ꯆꯠꯄ ꯍꯥꯏꯁꯦ ꯌꯥꯝ ꯏꯀꯥꯏꯅꯤꯡꯉꯥꯏꯅꯦꯕꯀꯣ꯫ ꯁꯤꯗꯗꯤ ꯑꯩꯈꯣꯏ ꯑꯦꯁꯦꯝꯕ꯭ꯂꯤꯒꯤ ꯑꯗꯨ ꯑꯗꯥꯒꯤ ꯕꯦꯕꯥꯔ ꯌꯥꯎꯕ ꯑꯣꯅꯔꯦꯕꯜ ꯑꯗꯨꯗꯤ ꯋꯥ ꯅꯠꯇꯦꯕ꯫ ꯃꯈꯣꯏ ꯑꯣꯅꯔꯦꯕꯜ ꯑꯣꯏꯇꯥꯔꯗꯤ ꯑꯣꯅꯔꯦꯕꯜ ꯑꯣꯏꯕꯒꯤ ꯀꯦꯔꯦꯛꯇꯔꯗꯣ ꯇꯧꯕꯤꯌꯣꯕ꯫ ꯃꯤꯒꯤ ꯃꯇꯨꯡꯗ ꯐꯤꯖꯤ ꯌꯥꯜꯂ ꯆꯠꯄ ꯍꯧꯅꯗꯦꯕꯀꯣ꯫ ꯑꯗꯨꯅꯅꯤ MLA 50ꯅ ꯀꯩꯗꯧꯔꯤꯒꯦꯁꯦ? 50ꯗꯤ ꯃꯅꯨꯡꯗ ꯀꯣꯡꯒ꯭ꯔꯦꯁꯀꯤ ꯃꯉꯥ ꯑꯃ ꯂꯩꯈ꯭ꯔꯦ, 45ꯗꯤ ꯀꯩꯗꯧꯍꯧꯔꯤꯒꯦꯕ? ꯀꯣꯡꯒ꯭ꯔꯦꯁꯀꯤꯗꯤ ꯇꯣꯉꯥꯟꯕ ꯑꯃ ꯂꯩꯈ꯭ꯔꯦꯅꯦ꯫ ꯁꯣꯝꯗ BJPꯒ ꯄꯨꯜꯂꯤꯕ 45ꯗꯣ ꯑꯗꯨꯅꯤ꯫ ꯑꯗꯨꯅ ꯑꯩꯅ ꯍꯥꯏꯖꯕ ꯃꯇꯝꯗ ꯑꯩꯈꯣꯏꯅ ꯑꯦꯁꯦꯝꯕ꯭ꯂꯤ ꯑꯣꯏꯔꯁꯨ, ꯒꯚꯔꯟꯃꯦꯟꯠꯕꯨ ꯑꯣꯏꯔꯒꯁꯨ, ꯄꯥꯔꯇꯤꯕꯨ ꯑꯣꯏꯔꯁꯨ, ꯃꯄꯥꯟꯒꯤ ꯃꯤꯅ ꯁꯨꯝ ꯇꯧꯔꯒꯀꯣ, ꯃꯗꯨꯒꯤꯗ ꯐꯤꯖꯤ ꯌꯥꯜꯂꯒ ꯁꯨꯝ ꯑꯩꯈꯣꯏ ꯁꯨꯝ ꯅꯤꯔꯒ ꯁꯨꯝ ꯍꯤꯡꯕꯗꯧꯅ, ꯑꯩꯈꯣꯏꯁꯤ ꯃꯤꯅ ꯉꯥꯛꯄꯤꯔꯒ ꯑꯩꯈꯣꯏꯁꯤ ꯁꯨꯝ ꯍꯤꯡꯕꯗꯧꯅ ꯂꯩꯕꯁꯦ, ꯃꯁꯤꯗꯤ ꯊꯋꯥꯏ ꯄꯥꯟꯕ ꯃꯤ ꯃꯥꯜꯂꯛꯇ꯭ꯔꯦꯕ ꯀꯣ꯫ ꯊꯋꯥꯏ ꯄꯥꯟꯕ ꯃꯤ ꯑꯣꯏꯔꯒꯗꯤ ꯃꯁꯥꯒꯤ ꯃꯇꯤꯡ ꯑꯣꯏꯕ ꯄꯣꯠ ꯈꯔꯗꯤ ꯄꯥꯡꯊꯣꯛꯐꯝ ꯊꯣꯛꯑꯦꯕ꯫ ꯑꯗꯨꯅ ꯑꯩꯅ ꯁꯨꯝ ꯈꯟꯖꯕ ꯃꯇꯝꯗ, ꯑꯩꯈꯣꯏ TVꯗ ꯀꯔꯤꯗ ꯀꯩꯗ ꯅꯩꯅꯕ ꯈꯟꯅꯕꯒꯁꯤꯁꯨ ꯀꯔꯤꯒꯨꯝꯕ ꯃꯐꯝꯗ ꯏꯃꯥ ꯏꯕꯦꯟꯁꯤꯡꯒꯤ ꯃꯔꯛꯇꯒ ꯀꯣ, "ꯀꯩꯗꯧꯗꯣꯏꯅꯣ ꯃꯣꯏꯅ TVꯗ ꯅꯩꯅꯗꯅ ꯈꯣꯠꯇꯅ ꯇꯧꯋꯦ, ꯇꯥꯕꯨ ꯇꯥꯅꯤꯡꯗ꯭ꯔꯦꯒ" ꯍꯥꯏꯕ ꯌꯥꯎꯋꯤ, ꯏꯀꯥꯏꯕ ꯑꯃ ꯌꯥꯎꯔꯛꯑꯦꯕꯀꯣ꯫ ꯑꯗꯨ ꯃꯁꯦ ꯉꯥꯡꯗꯕꯁꯨ ꯌꯥꯗꯦ, ꯇꯧꯗꯕꯁꯨ ꯌꯥꯗꯦ꯫ ꯃꯔꯝꯗꯤ ꯍꯥꯏꯔꯤꯕ ꯃꯌꯥꯝꯁꯦ ꯃꯦꯗꯤꯌꯥꯁꯤꯗ ꯑꯩꯈꯣꯏꯅ ꯑꯐ ꯐꯠꯇ ꯃꯌꯥꯝꯁꯦ ꯅꯩꯅꯍꯧꯕ ꯍꯥꯏꯕꯁꯦ ꯑꯩꯈꯣꯏ ꯃꯤꯠ ꯅꯥꯀꯣꯡ ꯑꯣꯏꯕꯒꯤ ꯋꯥꯅꯤ꯫ ꯉꯥꯡꯉꯤꯕ ꯈꯣꯠꯂꯤꯕ ꯑꯩꯈꯣꯏꯅ ꯌꯥꯝ ꯈꯪꯉꯦ, ꯍꯩꯔꯦ, ꯁꯤꯡꯉꯦꯅ ꯇꯧꯕꯩꯁꯨ ꯅꯠꯆꯗꯦꯕꯀꯣ꯫ ꯂꯩꯔꯤꯕ ꯄꯣꯠ ꯄꯨꯝꯅꯃꯛꯁꯦ ꯄꯨꯟꯅ ꯑꯩꯈꯣꯏ ꯃꯦꯗꯤꯌꯥꯁꯤꯗꯩꯁꯤꯗ ꯐꯣꯔ ꯑꯦꯟ ꯑꯒꯦꯟꯁ, ꯑꯐ ꯐꯠꯇ ꯄꯨꯝꯅꯃꯛꯁꯦ ꯑꯩꯈꯣꯏꯅ ꯉꯝꯖꯕ, ꯈꯪꯖꯕ ꯈꯔ ꯃꯌꯥꯝꯗ ꯑꯩꯈꯣꯏꯒꯤ ꯊꯧꯒꯜ ꯇꯧꯖꯕ ꯍꯥꯏꯕ ꯇꯥꯔꯦ, ꯃꯗꯨꯅꯦꯅ ꯂꯧꯕꯤꯌꯨ꯫ ꯑꯩꯈꯣꯏꯅ ꯌꯥꯝ ꯍꯦꯟꯅ ꯈꯪꯗꯅ ꯈꯣꯠꯇꯅ ꯇꯧꯕ ꯅꯠꯆꯗꯦ꯫ ꯑꯗꯨꯅ ꯇꯥꯕꯗ ꯅꯨꯡꯉꯥꯏꯇꯕ ꯈꯔ ꯌꯥꯎꯏ꯫ ꯀꯩꯒꯨꯝꯕꯗ "ꯑꯁ, ꯃꯣꯏꯅ ꯈꯟꯅ ꯅꯩꯅꯗꯅ ꯀꯩꯗꯧꯗꯣꯏꯅꯣ, ꯇꯥꯅꯤꯡꯉꯛꯇ꯭ꯔꯦ" ꯍꯥꯏꯕꯁꯦ ꯆꯨꯝꯃꯦꯕ꯫ ꯆꯥꯛ ꯂꯥꯝꯕ ꯃꯤꯗꯨꯗ ꯃꯤꯒꯤ ꯈꯟꯅꯕ ꯁꯥꯟꯇꯤꯒꯤ ꯋꯥꯔꯤ ꯇꯥꯅꯤꯡꯗ꯭ꯔꯕꯅꯦꯕ ꯍꯧꯖꯤꯛꯁꯦꯀꯣ꯫ ꯑꯗꯨꯅ ꯑꯩ ꯁꯨꯃꯥꯏꯅ ꯇꯦꯟꯅ ꯍꯥꯏꯖꯒꯦ, ꯖꯤꯠꯇ꯫ ꯃꯇꯝꯁꯨ ꯂꯣꯏꯁꯤꯜꯂꯦ꯫ ꯂꯣꯏꯁꯤꯜꯂꯛꯄꯁꯤꯗꯩꯗ ꯑꯩꯈꯣꯏꯒꯤ ꯍꯩꯔꯥꯡꯒꯤ ꯌꯦꯡꯉꯩꯗ ꯌꯨꯔꯥꯡꯒꯤ ꯍꯥꯏꯒꯗ꯭ꯔꯥ, ꯑꯩꯈꯣꯏ ꯅꯥꯎꯔꯤꯌꯥ ꯄꯥꯈꯪꯂꯥꯛꯄ ꯀꯦꯟꯗ꯭ꯔꯒꯤ MLA SKBꯒꯤ ꯌꯨꯝꯗ ꯉꯔꯥꯡ ꯅꯨꯃꯤꯗꯥꯡ ꯄꯨꯡ 8:30ꯃꯨꯛ ꯇꯥꯕ ꯃꯇꯝꯗ ꯕꯣꯝ ꯂꯪꯁꯤꯜꯂꯝꯃꯒ ꯄꯣꯈꯥꯏꯍꯜꯂꯝꯃꯦ, ꯒ꯭ꯔꯦꯅꯦꯗ ꯂꯪꯁꯤꯜꯂꯝꯃꯒ ꯄꯣꯈꯥꯏꯍꯜꯂꯝꯃꯦ꯫ ꯑꯁꯣꯛ ꯑꯄꯟꯗꯤ ꯌꯥꯎꯗꯦ ꯍꯥꯏ꯫ ꯑꯗꯨ ꯁꯤꯗꯩꯗ MLA ꯃꯁꯥꯅꯁꯨ ꯍꯥꯏ, ꯃꯥꯉꯣꯟꯗ ꯅꯨꯡꯉꯥꯏꯅꯗꯕ ꯀꯅꯥꯝꯇ ꯂꯩꯇꯦ꯫ ꯑꯗꯨ ꯃꯃꯥꯡꯗ, ꯑꯗꯨꯒ ꯀꯔꯤꯒꯤꯗꯃꯛꯇ ꯂꯨꯔꯕ ꯇꯥꯟꯐꯝ ꯑꯁꯤꯗ ꯊꯧꯑꯣꯡ ꯑꯁꯤ ꯆꯠꯊꯔꯝꯂꯤꯕꯅꯣ ꯍꯥꯏꯕꯗꯨ ꯑꯩꯈꯣꯏ ꯊꯤꯗꯣꯛꯄꯤꯌꯨ, ꯀꯟꯗꯦꯝ ꯇꯧꯏ ꯍꯥꯏꯐꯝꯁꯨ ꯐꯣꯡꯗꯣꯛꯄ ꯂꯩ꯫ ꯇꯥꯟꯖꯥ ꯑꯁꯤꯗ ꯍꯥꯏꯕ ꯇꯥꯏ꯫ ꯑꯗꯨꯒ ꯑꯩꯈꯣꯏ ꯕꯣꯝꯒ ꯂꯪꯁꯤꯜꯂꯒ ꯏꯂꯦꯛꯇꯦꯠ ꯔꯤꯄ꯭ꯔꯖꯦꯟꯇꯦꯇꯤꯞꯀꯤ ꯖꯒꯥꯁꯤꯡꯗꯒ ꯁꯨꯃꯥꯏꯅ ꯇꯧꯔꯛꯄꯁꯤ ꯀꯔꯤꯅꯣ? ꯄ꯭ꯔꯖꯥꯅ ꯄꯥꯝꯗꯦ ꯀꯥꯏ ꯍꯥꯏꯔꯤꯕ꯭ꯔꯥ? ꯇꯣꯉꯥꯟ ꯇꯣꯉꯥꯟꯕ ꯑꯦꯡꯒꯜ ꯂꯩꯔꯝꯕ ꯌꯥꯏ, ꯃꯗꯨ ꯑꯩꯈꯣꯏ ꯆꯞ ꯆꯥꯕ ꯈꯪꯗ꯭ꯔꯦ꯫ ꯑꯣꯏꯔꯛꯏꯕ ꯐꯤꯕꯝꯁꯤꯗ ꯑꯩꯈꯣꯏ ꯕꯣꯝ ꯅꯨꯡ ꯂꯪꯁꯤꯟꯕ ꯈꯣꯠꯆꯟꯕꯒꯤ ꯊꯕꯛꯀ ꯂꯥꯛꯄꯁꯦ ꯁ꯭ꯋꯥꯏꯗꯗꯤ, ꯑꯦꯁ ꯑꯦ ꯁꯦꯅꯤꯌꯔ ꯁꯤꯇꯤꯖꯦꯟ ꯑꯃꯅꯁꯨ ꯑꯣꯏꯅꯁꯨ ꯀꯔꯤ ꯍꯥꯏꯕꯤꯅꯤꯡꯕ ꯂꯩ? ꯃꯁꯤ ꯑꯩꯈꯣꯏꯒꯤ ꯁꯤꯒꯨꯝꯕ ꯊꯕꯛꯁꯦ, ꯃꯁꯤ ꯑꯩꯈꯣꯏꯒꯤ ꯏꯁꯨꯁꯤꯗ ꯑꯩꯈꯣꯏ ꯗꯥꯏꯚꯔꯠ ꯇꯧꯅꯅꯕ ꯄꯣꯠ ꯑꯃꯁꯨ ꯑꯣꯏꯕ ꯌꯥꯏ꯫ ꯃꯔꯝꯗꯤ ꯑꯩꯈꯣꯏꯒꯤ ꯂꯅꯥꯏ ꯅꯨꯡꯉꯥꯏꯇꯕ ꯅꯠꯇ꯭ꯔꯒ ꯇꯥꯟꯖꯥꯁꯤꯗꯩꯗ ꯏꯔꯥꯡ ꯍꯧꯔꯤꯉꯩꯁꯤꯗꯩꯁꯤꯗ ꯑꯩꯈꯣꯏꯒꯤ ꯄꯥꯔꯁꯣꯅꯦꯜ ꯅꯨꯡꯉꯥꯏꯇꯕ ꯅꯠꯇ꯭ꯔꯒ ꯀꯩꯒꯨꯝꯕ ꯅꯠꯇ꯭ꯔꯒꯅ ꯑꯗꯨꯒꯁꯨ ꯁꯨꯡꯅꯠ ꯅꯠꯇꯕ, ꯅꯍꯥꯔꯣꯟ ꯈꯤꯇꯪ ꯋꯥꯈꯜ ꯊꯦꯟꯕ ꯍꯥꯏꯇꯥꯔꯦ, ꯑꯗꯨꯒꯨꯝꯕ ꯀꯥꯡꯕꯨꯒꯨꯝꯕꯅꯒꯁꯨ ꯁꯨꯝ ꯍꯧꯖꯤꯛꯇꯤ ꯅꯣꯡꯃꯩ ꯕꯣꯝ ꯍꯥꯏꯁꯤꯗꯤ ꯅꯥꯎꯔꯤ ꯃꯔꯨ ꯄꯥꯏꯗꯧꯅ ꯄꯪꯄꯥꯏ ꯄꯥꯏꯅꯕ ꯖꯨꯒꯁꯨ ꯑꯣꯏꯔꯕꯅꯦꯕꯀꯣ꯫ ꯍꯣꯏ, ꯍꯣꯏ꯫ ꯁꯤꯒꯨꯝꯕꯒ ꯏꯆꯝ ꯆꯝꯅ ꯇꯧꯕ ꯑꯣꯏꯔꯒꯗꯤ ꯈꯪꯗ꯭ꯔꯦ, ꯅꯠꯇ꯭ꯔꯒꯅ ꯌꯥꯝꯅ ꯂꯨꯕ ꯃꯑꯣꯡ ꯑꯃꯗ ꯀꯔꯤꯒꯨꯝꯕ ꯑꯈꯟꯅꯕ ꯑꯣꯔꯒꯅꯥꯏꯖ ꯑꯣꯔꯒꯅꯥꯏꯖꯦꯁꯟ ꯑꯃꯅꯒ ꯇꯧꯕ ꯑꯣꯏꯔꯒꯗꯤ ꯃꯥꯅ ꯁꯦꯡꯗꯣꯛꯆꯔꯛꯀꯅꯤ, ꯁꯤꯅꯤ ꯁꯤꯅꯤꯒ ꯍꯥꯏꯕ ꯀꯣ, ꯅꯠꯇ꯭ꯔꯒꯗꯤ ꯁꯦꯡꯗꯣꯛꯇꯅ ꯑꯗꯨꯝ ꯃꯥꯡꯈꯤꯕꯁꯨ ꯌꯥꯏ꯫ ꯍꯧꯖꯤꯛꯁꯤꯗ ꯃꯐꯝꯁꯤꯗ ꯀꯨꯀꯤ ꯆꯪꯉꯛꯑꯒ ꯀꯨꯀꯤꯅ ꯕꯣꯝ ꯀꯥꯞꯄꯝꯒꯅꯤ ꯑꯗꯨꯗꯤ ꯊꯥꯖꯗꯦ꯫ ꯁꯦꯡꯅ ꯍꯥꯏꯔꯕꯗ ꯃꯗꯨ ꯃꯔꯤ ꯂꯩꯅꯗꯦ꯫ ꯑꯗꯨꯒ ꯇꯧꯕꯗꯤ MLAꯁꯤꯡꯒꯤ, ꯃꯟꯇ꯭ꯔꯤꯁꯤꯡꯒꯤ ꯌꯨꯝꯗ ꯀꯔꯤꯗ ꯃꯩ ꯊꯥꯕ ꯈꯣꯠꯄ ꯀꯩꯗꯧꯕ ꯇꯨꯝꯅꯅꯕ ꯍꯥꯠꯂꯒꯦ ꯇꯧꯔꯒꯦ ꯍꯥꯏꯕꯒꯤ ꯃꯑꯣꯡ ꯅꯠꯇ꯭ꯔꯒꯁꯨ ꯀꯔꯤꯒꯨꯝꯕ ꯈꯔ ꯊ꯭ꯔꯤꯇꯟ ꯈꯔ ꯇꯧꯕꯒꯤ ꯃꯃꯤꯗꯤ ꯆꯥꯎꯅ ꯍꯥꯟꯅꯗꯒꯤ ꯌꯨꯝ ꯑꯩꯈꯣꯏ ꯑꯗꯨꯝ ꯊꯦꯡꯅꯈ꯭ꯔꯦ ꯍꯥꯏꯖꯔꯤꯕꯀꯣ꯫ ꯅꯍꯥꯟꯃꯛꯇꯗ ꯀꯣꯡꯒ꯭ꯔꯦꯁ MLA ꯑꯩꯈꯣꯏꯒꯤ ꯔꯟꯖꯤꯠꯀꯤ ꯌꯨꯝꯗ ꯇꯧꯔꯤꯗꯨ ꯑꯉꯛꯄ ꯅꯠꯇ꯭ꯔꯣ? ꯁꯤꯐꯥꯏꯅ ꯄꯂꯣꯟ ꯉꯥꯛꯇꯅ ꯂꯩꯔꯤꯕꯅꯤ꯫ ꯃꯣꯏ MLA ꯑꯍꯨꯝ ꯃꯥꯏ ꯌꯨꯝꯗꯨ ꯂꯦꯛꯑꯦ ꯍꯥꯏ꯫ ꯑꯗꯨꯒꯤ ꯁꯦꯀ꯭ꯌꯨꯔꯤꯇꯤ ꯃꯌꯥꯝ ꯂꯩꯔꯤꯕꯅꯤ꯫ ꯑꯗꯨꯒꯤ ꯃꯔꯛꯇꯨꯗꯩꯗ ꯏꯉꯟ ꯉꯜꯂꯤꯉꯩꯗ ꯃꯩ ꯊꯥꯔꯛꯄ ꯍꯥꯏꯁꯤꯕꯨ ꯀꯔꯝꯍꯥꯏꯅ ꯇꯧꯔꯤꯖꯥꯠꯅꯣ ꯁꯤꯅꯦꯕ꯫ ꯑꯗꯨ ꯕꯣꯝ ꯂꯪꯁꯤꯟꯗꯕ ꯈꯣꯠꯇꯕ ꯑꯣꯏꯗ꯭ꯔꯒꯁꯨ ꯕꯣꯝꯗ ꯍꯦꯟꯅ ꯁꯥꯊꯤꯈ꯭ꯔꯦꯕꯀꯣ꯫ ꯕꯣꯝꯗꯨꯗꯤ ꯀꯩꯁꯨꯕꯨ ꯇꯧꯗꯦ, ꯀꯣꯟꯗꯣꯡꯗ ꯇꯧꯕꯅꯦꯌꯦ꯫ ꯑꯗꯨ ꯍꯧꯖꯤꯛꯀꯤꯗꯤ ꯂꯣꯏꯔꯦ꯫ ꯑꯗꯒꯤ ꯒꯣꯕꯤꯟꯗꯥꯁꯀꯤ ꯌꯨꯝꯗ ꯇꯧꯔꯝꯃꯤꯒꯗꯨ ꯎꯖꯥꯔ ꯁꯥꯔꯦ꯫ ꯑꯗꯨ ꯁꯤꯒꯨꯝꯕ ꯃꯌꯥꯝꯁꯦ ꯂꯩꯕꯅꯤꯅ ꯀꯅꯥꯅ ꯀꯔꯤꯅꯣ ꯀꯝꯗꯧꯕꯅꯣ ꯍꯥꯏꯁꯦ ꯑꯩꯈꯣꯏꯅ ꯈꯪꯕ ꯉꯝꯗꯦ꯫ ꯇꯧꯕꯇꯕꯨ ꯑꯩꯈꯣꯏ ꯃꯁꯦꯟꯈꯩ ꯌꯥꯝꯅ ꯅꯨꯡꯉꯥꯏꯇꯕ ꯑꯣꯏꯔꯒꯗꯤ ꯌꯥꯝ ꯐꯠꯇꯦ꯫ ꯍꯧꯖꯤꯛꯀꯤ ꯒꯣꯕꯤꯟꯗꯥꯁꯀꯤꯗ ꯇꯧꯔꯝꯃꯤꯕꯗꯨꯅ ꯑꯩꯈꯣꯏꯒꯤ ꯂꯣꯀꯦꯜꯒꯤ ꯑꯩꯈꯣꯏꯒꯤ ꯁ꯭ꯋꯥꯏꯒꯤ ꯀꯥꯡꯕꯨꯗꯒꯤ ꯄꯦꯟꯗꯕ ꯈꯣꯠꯇꯕ ꯈꯣꯜꯂꯥꯎ ꯇꯧꯕꯗꯒꯤ ꯇꯧꯕꯅꯤ꯫ ꯎꯔꯤꯄꯣꯛꯀꯤꯁꯨ ꯑꯗꯒꯤ ꯇꯧꯔꯤ꯫ ꯔꯟꯖꯤꯠꯀꯤꯗꯨꯅ ꯑꯩꯈꯣꯏ ꯀꯨꯀꯤ ꯃꯤꯂꯤꯇꯦꯟꯁꯤꯡꯅ ꯇꯧꯕꯅꯤ ꯍꯥꯏꯕꯒꯤ ꯂꯩꯔꯦ꯫ ꯑꯗꯨ KBꯒꯤ ꯃꯇꯥꯡꯁꯤꯅ ꯀꯔꯝꯕ ꯁꯦꯛꯁꯟꯅ ꯇꯧꯕꯅꯣ ꯍꯥꯏꯁꯦ ꯎꯔꯤꯄꯣꯛꯀꯤ ꯈꯪꯗꯦ꯫ ꯔꯘꯨꯃꯅꯤꯒꯤꯁꯨ ꯂꯩꯔꯝꯃꯦ꯫ ꯔꯘꯨꯃꯅꯤꯒꯤꯁꯨ ꯇꯧꯔꯦ ꯀꯣ꯫ ꯑꯗꯨꯅ ꯁꯤ ꯑꯃꯒ ꯑꯃꯒ ꯌꯥꯅꯕꯁꯤꯗ ꯁꯝꯅ ꯍꯥꯏꯔꯕꯗ ꯃꯁꯦ ꯑꯩꯅ ꯑꯐꯕ ꯄꯣꯠ ꯑꯃꯅꯤ ꯍꯥꯏꯕꯗꯨꯗꯤ ꯀꯅꯥꯅꯁꯨ ꯍꯥꯏꯔꯣꯏ꯫ ꯑꯗꯨꯅ ꯑꯋꯥꯕꯗꯣ ꯑꯩꯈꯣꯏꯁꯨ ꯁꯔꯨꯛ ꯌꯥꯖꯩ꯫ ꯇꯁꯦꯡꯕꯗꯤ ꯃꯈꯣꯏ MLAꯗꯣ ꯑꯗꯨ ꯅꯨꯡꯉꯥꯏꯇ꯭ꯔꯒꯅ MLA ꯇꯣꯛꯑꯣ, ꯅꯪ ꯊꯕꯛ ꯇꯧꯗ꯭ꯔꯦ ꯍꯥꯏꯕꯅ ꯐꯕ꯫ ꯅꯠꯇꯗꯅ ꯑꯩꯈꯣꯏꯒꯤ ꯃꯌꯥꯝ ꯄꯨꯝꯅꯃꯛ ꯆꯦꯟꯊꯒꯗꯧꯕ ꯃꯥ ꯑꯣꯏꯔꯝꯒꯗ꯭ꯔꯥ, ꯃꯥ ꯑꯣꯏꯔꯝꯒꯗ꯭ꯔꯥꯅ ꯑꯩꯈꯣꯏ ꯃꯁꯦꯟꯁꯦ ꯗꯤꯁꯌꯨꯅꯤꯇꯤ, ꯑꯩꯈꯣꯏꯒꯤ ꯑꯄꯨꯟꯕꯒꯤ ꯁꯛꯇꯝꯁꯦ ꯀꯥꯏꯅꯅꯕ ꯊꯕꯛꯇꯤ ꯑꯩꯈꯣꯏ ꯁꯤꯟꯕꯤꯔꯣꯏꯗꯕꯅꯦꯅ ꯑꯩ ꯑꯄꯤꯜ ꯇꯧꯖꯒꯦ꯫ ꯊꯥꯒꯠꯆꯔꯤ ꯑꯩꯒꯥ, thank you so much꯫ ꯑꯩꯒꯥꯒꯤ ꯆꯤꯜꯂꯕ ꯃꯇꯝ ꯀꯥꯏꯊꯣꯛꯄꯤꯔꯒ ꯑꯗꯨꯝꯕ ꯏꯂꯤꯠ TVꯒꯤ ꯅ꯭ꯌꯨꯁ ꯑꯦꯠ 8 ꯑꯣ'ꯀ꯭ꯂꯣꯛꯇ ꯁꯔꯨꯛ ꯌꯥꯃꯤꯟꯅꯔ ꯇꯣꯉꯥꯟ ꯇꯣꯉꯥꯟꯕ ꯏꯁꯨꯁꯤꯡ ꯑꯃꯗꯤ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯈꯟꯅꯕꯗ ꯁꯔꯨꯛ ꯌꯥꯕꯤꯕꯒꯤꯗꯃꯛ ꯑꯩꯒꯥꯕꯨ ꯍꯟꯅ ꯍꯟꯅ ꯊꯥꯒꯠꯆꯔꯤ꯫ ꯉꯁꯤꯒꯤꯗꯤ ꯑꯗꯨꯝ ꯏꯂꯤꯠ TVꯒꯤ ꯅ꯭ꯌꯨꯁ ꯑꯦꯠ 8 ꯑꯣ'ꯀ꯭ꯂꯣꯛ ꯃꯇꯥꯡ ꯑꯁꯤ ꯂꯣꯏꯁꯤꯟꯖꯔꯦ꯫ ꯂꯣꯏꯁꯤꯟꯅꯤꯡꯉꯥꯏ ꯃꯃꯥꯡꯗ ꯍꯥꯏꯖꯕꯗꯨꯅꯤ, ꯑꯩꯈꯣꯏ ꯆꯦꯅꯦꯜꯁꯤ ꯃꯅꯥꯛ ꯅꯛꯄ ꯀꯦꯕꯜ ꯑꯣꯄꯔꯦꯇꯔꯁꯤꯡꯗ ꯀꯟꯇꯦꯛ ꯇꯧꯕꯤꯌꯨ꯫ ꯑꯩꯈꯣꯏ ꯆꯦꯅꯦꯜꯁꯤ MCTV, Manipur cable TV, GTPL ꯈꯨꯠꯊꯥꯡꯗ ꯆꯦꯅꯦꯜ ꯅꯝꯕꯔ 991 ꯑꯃꯗꯤ 975ꯇ ꯐꯪꯕꯤꯒꯅꯤ꯫ ꯃꯁꯤꯁꯨ ꯅꯠꯇꯅ ꯑꯩꯈꯣꯏ ꯆꯦꯅꯦꯜꯁꯤ ꯐꯦꯁꯕꯨꯛ, ꯏꯟꯁꯇꯥꯒ꯭ꯔꯥꯝꯁꯨ ꯌꯨꯇ꯭ꯌꯨꯕꯇ ꯐꯪꯕꯤꯒꯅꯤ꯫ ꯃꯔꯨꯑꯣꯏꯅ ꯌꯨꯇ꯭ꯌꯨꯕꯇ 24/7 ꯑꯩꯈꯣꯏꯒꯤ ꯆꯦꯅꯦꯜꯁꯤ ꯐꯪꯕꯤꯒꯅꯤ꯫ ꯑꯗꯨꯝꯅ ꯂꯥꯏꯛ ꯇꯧꯕ, ꯁꯤꯌꯔ ꯇꯧꯕ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ At the same time, notification bar ꯆꯪꯕꯤꯗꯨꯅ ꯕꯦꯜ ꯑꯥꯏꯀꯣꯟ ꯅꯝꯕꯤꯗꯨꯅ ꯑꯩꯈꯣꯏꯅ ꯈꯨꯗꯛ ꯈꯨꯗꯛꯀꯤ ꯄꯤꯖꯔꯤꯕ ꯕ꯭ꯔꯦꯀꯤꯡ ꯅ꯭ꯌꯨꯁꯁꯤꯡ ꯑꯁꯤ ꯇꯥꯕ ꯑꯃꯁꯨꯡ ꯌꯦꯡꯕ ꯈꯨꯗꯣꯡꯆꯥꯕ ꯂꯧꯕꯤꯌꯨ꯫ ꯑꯗꯣꯝꯅꯁꯨ ꯑꯩꯈꯣꯏꯗ ꯐꯤꯗꯕꯦꯛ ꯑꯃꯗꯤ ꯁꯖꯦꯁꯟ ꯄꯤꯕꯤꯌꯨ꯫ ꯑꯩꯈꯣꯏꯒꯤ ꯏꯃꯦꯜ ꯑꯦꯗ꯭ꯔꯦꯁ info@elittetv.in ꯅꯠꯇ꯭ꯔꯒ ꯑꯩꯈꯣꯏ ꯋꯥꯠꯁꯑꯦꯞ ꯅꯝꯕꯔ 9856236124 ꯅꯠꯇ꯭ꯔꯒ 8415875251 ꯑꯗꯣꯝꯅ ꯐꯤꯗꯕꯦꯛ ꯑꯃꯗꯤ ꯁꯖꯦꯁꯟ ꯄꯤꯕꯤꯔꯛꯄ ꯌꯥꯒꯅꯤ꯫ ꯑꯗꯣꯝꯅ ꯄꯤꯕꯤꯔꯛꯄ ꯐꯤꯗꯕꯦꯛ ꯑꯃꯗꯤ ꯁꯖꯦꯁꯟ ꯊꯕꯛꯇ ꯑꯣꯟꯊꯣꯛꯅꯕ ꯃꯇꯝ ꯈꯨꯗꯤꯡꯃꯛꯇ ꯏꯂꯤꯠ TVꯅ ꯁꯦꯝ ꯁꯥꯗꯨꯅ ꯂꯩꯖꯩ ꯍꯥꯏꯕ ꯋꯥꯐꯝ ꯊꯝꯖꯔꯒ ꯉꯁꯤꯒꯤꯗꯤ ꯀꯥꯏꯅꯅꯕ ꯊꯦꯡꯅꯖꯔꯤ꯫ ꯄꯤꯅꯕꯤꯔꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.